ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯥꯐꯣꯡꯂꯛꯄ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ, ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯁꯥꯐꯣꯡꯂꯛꯄ꯫ ꯑꯍꯤꯡꯒꯤ ꯏꯆꯤꯛꯄ ꯃꯇꯝꯅꯤ꯫ ꯇꯥꯎꯕ ꯍꯨꯏ ꯀꯌꯥꯅ ꯂꯥꯛ ꯂꯥꯛꯇꯅ ꯀꯞꯇꯨꯅ ꯈꯣꯡꯂꯤ꯫ ꯃꯈꯣꯏ ꯃꯁꯦꯟ ꯄꯨꯟꯁꯤꯟꯗꯨꯅ ꯃꯔꯤ ꯃꯔꯤ ꯈꯣꯡ ꯈꯣꯡꯗꯨꯅ ꯂꯩꯔꯛ ꯀꯣꯟꯁꯥꯡꯗꯣ ꯁꯤꯟꯕ ꯊꯨꯡꯅ ꯆꯠꯂꯤ꯫ ꯇꯥꯎꯕ ꯍꯨꯏ ꯀꯌꯥꯒꯤ ꯃꯃꯥꯡꯗꯨꯗꯅ ꯅꯤꯡꯉꯝꯗꯅ ꯁꯤꯈ꯭ꯔꯕ ꯊꯋꯥꯏ ꯑꯃꯈꯛ ꯇꯦꯟꯊꯥꯅ ꯑꯣꯏꯅ ꯀꯞ ꯀꯞꯇꯨꯅ ꯆꯠꯂꯤ꯫ ꯊꯋꯥꯏꯗꯨꯅ ꯀꯞꯂꯤꯕꯗꯨ ꯑꯁꯣꯝꯗ ꯏꯃꯨꯡ ꯑꯗꯨꯗ ꯅꯨꯡꯉꯥꯏꯅ ꯇꯨꯝꯂꯤꯕꯤ ꯊꯥꯗꯣꯏꯅ ꯃꯪ ꯑꯣꯏ ꯀꯩ ꯑꯣꯏ ꯇꯥꯔꯝꯃꯤ꯫ ꯊꯥꯗꯣꯏ ꯇꯥꯏꯕꯪ ꯃꯤꯀꯞꯇꯤ ꯊꯣꯛꯂꯝꯗꯦ, ꯑꯗꯨꯕꯨ ꯇꯥꯏꯕꯪ ꯃꯪꯂꯥꯟ ꯑꯅꯤꯒꯤ ꯃꯔꯛꯇꯨꯗꯗꯤ ꯂꯩꯔꯤ꯫ ꯅꯤꯡꯉꯝꯗ꯭ꯔꯕ ꯊꯋꯥꯏ ꯑꯗꯨꯅ ꯊꯥꯗꯣꯏꯗ ꯀꯞꯇꯨꯅ ꯍꯥꯏꯖꯔꯤ, "ꯏꯇꯥ, ꯑꯩꯒꯤ ꯃꯇꯦꯡ ꯑꯃꯨꯛꯇ ꯄꯥꯡꯕꯤꯌꯨꯕ꯫ ꯑꯩ ꯌꯥꯝꯅ ꯋꯥꯔꯦ꯫ ꯑꯩꯒꯤ ꯊꯋꯥꯏꯁꯤꯕꯨ ꯑꯃꯨꯛꯇꯪ ꯏꯪꯅ ꯆꯤꯛꯅ ꯄꯣꯊꯥꯍꯟꯕꯤꯌꯨ꯫" ꯋꯥꯔꯤꯁꯤꯒꯤ ꯃꯔꯛ ꯊꯪꯅ ꯏꯟꯗꯤꯌꯥꯒꯤ ꯑꯣꯏꯅ ꯈ꯭ꯋꯥꯏꯗꯒꯤ ꯇ꯭ꯔꯁꯇꯦꯗ ꯑꯣꯏꯔꯕ ꯁꯅꯤ ꯂꯤꯑꯣꯟ ꯑꯃꯗꯤ ꯅꯁꯔꯠ ꯖꯍꯥꯟꯅ ꯔꯤꯄ꯭ꯔꯖꯦꯟꯠ ꯇꯧꯔꯤꯕ ꯀꯝꯄꯥꯛ ꯑꯃꯈꯛ ꯄꯨꯗꯨꯅ ꯂꯥꯛꯆꯔꯤ꯫ ꯀ꯭ꯔꯤꯀꯦꯠꯀꯤ ꯃꯁꯥꯟꯅ ꯈꯨꯗꯤꯡꯃꯛ HD ꯀ꯭ꯋꯥꯂꯤꯇꯤꯗ ꯐ꯭ꯔꯤꯗ ꯌꯦꯡꯕꯤꯕ ꯐꯪꯒꯅꯤ꯫ ꯑꯁꯤꯗꯁꯨ ꯅꯠꯇꯅ ꯆꯥꯎꯔꯕ ꯔꯤꯋꯥꯔꯗ ꯀꯌꯥꯁꯨ ꯐꯪꯕꯤꯌꯨ꯫ ꯑꯗꯣꯝꯅ ꯄꯩꯁꯥ ꯍꯥꯞꯆꯤꯟꯕ ꯈꯨꯗꯤꯡꯒꯤ ꯂꯨꯄꯥ 1,500ꯁꯨ ꯕꯣꯅꯁ ꯑꯗꯨꯃꯛ ꯐꯪꯒꯅꯤ꯫ ꯄꯩꯁꯥ ꯍꯥꯞꯆꯤꯟꯕꯁꯨ ꯌꯥꯝꯅ ꯊꯨꯅ ꯑꯃꯗꯤ ꯁꯤꯀ꯭ꯌꯣꯔ ꯑꯣꯏꯅ UPI ꯑꯃꯗꯤ ꯕꯦꯡꯛꯀꯤ ꯈꯨꯠꯊꯥꯡꯗ ꯍꯥꯞꯆꯤꯟꯕꯤꯌꯨ꯫ ꯍꯞꯇꯥ ꯈꯨꯗꯤꯡꯒꯤ ꯑꯥꯏꯐꯣꯟ 17 ꯄ꯭ꯔꯣ ꯃꯦꯛꯁ ꯐꯪꯕꯒꯤ ꯆꯥꯟꯁꯁꯨ ꯂꯧꯕꯤꯌꯨ꯫ ꯕꯦꯠꯖꯦꯂꯤ ꯑꯦꯞ ꯑꯁꯤꯕꯨ ꯗꯥꯎꯟꯂꯣꯗ ꯇꯧꯁꯟꯕꯤꯌꯨ꯫ ꯂꯨꯄꯥ 200 ꯐꯪꯕꯤꯌꯨ꯫ ꯂꯨꯄꯥ 150ꯅ ꯐꯦꯁꯕꯨꯛꯀꯤ ꯔꯤꯚ꯭ꯌꯨꯗꯒꯤ꯫ ꯄꯨꯂꯞꯅ ꯂꯨꯄꯥ 350 ꯐꯪꯕꯤꯌꯨ꯫ ꯕꯦꯠꯖꯦꯂꯤ ꯑꯦꯐꯤꯂꯤꯌꯦꯠ ꯄ꯭ꯔꯣꯒ꯭ꯔꯥꯝ ꯉꯁꯤꯃꯛ ꯖꯣꯏꯟ ꯇꯧꯁꯟꯕꯤꯗꯨꯅ ꯊꯥꯒꯤ ꯑꯣꯏꯅ 50% ꯀꯃꯤꯁꯟ ꯐꯪꯕꯤꯌꯨ꯫ ꯉꯥꯏꯕ ꯇꯧꯕꯤꯔꯒꯅꯨ꯫ ꯀꯃꯦꯟꯗ ꯍꯥꯞꯆꯔꯤꯕ ꯂꯤꯡꯛ ꯑꯁꯤꯗ ꯆꯪꯕꯤꯔꯒ ꯕꯦꯠꯖꯦꯂꯤ ꯖꯔꯅꯤ ꯑꯁꯤꯕꯨ ꯍꯧꯕꯤꯔꯣ꯫ ꯂꯥꯏꯔꯝꯂꯦꯟꯗ ꯇꯤꯟꯁꯤ ꯇꯤꯟꯉꯝꯗ, ꯃꯤꯔꯝꯂꯦꯟꯁꯤꯗ ꯂꯩꯁꯤ ꯂꯩꯉꯝꯗ, ꯑꯩ ꯌꯥꯝ ꯋꯥꯔꯦ꯫ ꯊꯥꯗꯣꯏꯁꯨ ꯁꯛꯈꯪꯗꯕꯤ ꯅꯨꯄꯤ ꯑꯗꯨꯒꯤ ꯃꯇꯧꯗꯨꯗ ꯅꯨꯡꯉꯥꯏꯇꯅ ꯌꯦꯡꯖꯩ꯫ "ꯀꯅꯥꯅꯣ ꯅꯪꯕꯣ? ꯑꯩꯗꯤ ꯅꯪꯒꯤ ꯅꯁꯛꯁꯨ ꯈꯪꯗꯦ, ꯑꯃꯨꯛꯇꯁꯨ ꯊꯦꯡꯅꯗ꯭ꯔꯤ꯫ ꯑꯩꯅ ꯀꯔꯤ ꯃꯇꯦꯡꯅꯣ ꯄꯥꯡꯒꯗꯕꯁꯦ?" ꯅꯨꯄꯤꯗꯨ ꯀꯔꯤꯁꯨ ꯈꯨꯝꯂꯛꯇꯦ꯫ ꯑꯗꯨꯃꯛ ꯅꯣꯟꯊꯗꯨꯅ ꯍꯤꯛꯅ ꯍꯤꯛꯅ ꯀꯞꯂꯤ꯫ ꯊꯥꯗꯣꯏꯁꯨ ꯀꯔꯤ ꯇꯧꯒꯗꯕꯅꯣ ꯍꯥꯏꯕ ꯍꯥꯏꯐꯝ ꯈꯪꯗꯦ꯫ ꯀꯞꯂꯤꯕ ꯃꯇꯧꯗꯨ ꯎꯕꯗ ꯍꯥꯏꯐꯝ ꯈꯪꯗ ꯅꯨꯡꯉꯥꯏꯇꯕꯁꯨ ꯐꯥꯎꯏ꯫ ꯅꯨꯄꯤ ꯑꯗꯨꯒꯤ ꯁꯛꯇꯝꯗꯨꯁꯨ ꯑꯁꯨꯛꯀꯤ ꯃꯇꯤꯛ ꯏꯪꯅ ꯐꯖꯩ꯫ ꯀꯞꯅ ꯀꯞꯅ ꯅꯨꯄꯤꯗꯨ ꯑꯗꯨꯃꯛ ꯍꯧꯒꯠꯇꯨꯅ ꯆꯠꯈꯤ꯫ ꯊꯥꯗꯣꯏ ꯇꯍꯥ ꯇꯍꯥ ꯇꯧꯗꯨꯅ ꯈꯥꯝꯖꯩ꯫ "ꯉꯥꯏꯈꯨꯑꯣ, ꯅꯪ ꯀꯅꯥꯅꯣ ꯍꯥꯏꯕꯁꯨ ꯇꯥꯛꯂꯝꯗꯦ꯫ ꯅꯪꯒꯤ ꯋꯥꯔꯤꯁꯨ ꯀꯔꯤꯃꯠꯇ ꯍꯥꯏꯔꯝꯗꯦ꯫ ꯆꯠꯈꯤꯅꯨ, ꯋꯥꯔꯤ ꯁꯥꯈꯤꯁꯦ, ꯉꯥꯏꯈꯨꯑꯣ꯫" ꯃꯃꯥ ꯕꯤꯅꯥꯁꯨ ꯃꯆꯥꯕꯨ ꯍꯧꯗꯣꯛꯂꯤ꯫ ꯊꯥꯗꯣꯏꯁꯨ ꯃꯤꯀꯞ ꯊꯣꯛꯂꯗꯨꯅ ꯃꯁꯥꯗꯨ ꯍꯥꯏꯅꯤꯡꯗꯅ ꯃꯤꯠ ꯁꯤꯡꯉꯛꯂꯤ꯫ "ꯏꯃꯥꯒꯤ ꯊꯥꯗꯣꯏ, ꯅꯪꯕꯨ ꯍꯧꯒꯠꯂꯣꯅꯦ꯫ ꯏꯃꯥꯅ ꯉꯁꯥꯏꯗꯒꯤ ꯀꯧꯕꯁꯨ ꯇꯥꯗꯦ꯫ ꯅꯁꯥꯗꯨ ꯅꯨꯃꯤꯠꯅ ꯅꯝꯂꯗꯤ ꯐꯔꯔꯣꯏꯅꯦ꯫ ꯍꯧꯒꯠꯂꯣ, ꯍꯧꯒꯠꯂꯣ꯫" ꯃꯆꯥꯕꯨ ꯍꯧꯗꯣꯛꯂꯝꯂꯒ ꯕꯤꯅꯥ ꯆꯠꯈꯤꯒꯦ ꯍꯥꯏꯗꯨꯅ ꯇꯧꯏ꯫ "ꯏꯃꯥ, ꯉꯥꯏꯈꯨꯑꯣ꯫" "ꯍꯩꯃꯥ, ꯀꯔꯤ ꯑꯃꯨꯛ ꯇꯧꯔꯒꯦ ꯅꯪꯕꯣ? ꯍꯧꯒꯠꯂꯣ ꯍꯥꯏꯔꯒ꯫" "ꯏꯃꯥ, ꯑꯩꯒꯤ ꯃꯪꯂꯥꯟꯗ ꯇꯣꯏꯅ ꯃꯁꯛ ꯈꯪꯗꯕꯤ ꯅꯨꯄꯤ ꯑꯃ ꯎꯏ꯫ ꯑꯩꯕꯨ ꯃꯥꯒꯤ ꯃꯇꯦꯡ ꯄꯥꯡꯕꯤꯌꯨ ꯍꯥꯏꯅꯁꯨ ꯇꯠꯇꯅ ꯍꯥꯏ꯫ ꯑꯗꯨꯒ ꯏꯃꯥ, ꯅꯨꯄꯤꯗꯣ ꯃꯁꯛꯁꯨ ꯌꯥꯝꯅ ꯐꯖꯩ꯫ ꯑꯩꯒ ꯆꯍꯤ ꯂꯣꯡꯒꯥ ꯑꯣꯏꯔꯝꯒꯅꯤ꯫ ꯅꯨꯡꯇꯤꯒꯤꯗꯤ ꯎꯗꯦ, ꯃꯔꯛ ꯃꯔꯛꯇ ꯑꯗꯨꯝ ꯍꯦꯛ ꯍꯦꯛ ꯎꯏꯌꯦ꯫ ꯁꯤꯕꯨ ꯀꯔꯤꯒꯤ ꯑꯣꯏꯖꯥꯠꯅꯣ?" "ꯑꯗꯨꯕꯨ ꯋꯥꯅꯤꯅ, ꯃꯪ ꯍꯥꯏꯁꯤꯗꯤ ꯃꯪꯅꯤꯅꯦ꯫ ꯃꯪꯒ꯭ꯔꯦꯝ ꯍꯥꯏꯒ꯭ꯔꯦꯝꯅꯤ, ꯀꯔꯤꯁꯨ ꯈꯜꯂꯨꯅꯨ꯫" "ꯑꯗꯣ ꯏꯃꯥ, ꯅꯨꯄꯤꯗꯨꯅ ꯃꯥꯁꯦ ꯂꯥꯏꯔꯝꯂꯦꯟꯗ ꯂꯩꯕ ꯐꯪꯗꯦ, ꯌꯥꯝꯅ ꯋꯥꯏ ꯀꯥꯏꯅꯁꯨ ꯑꯗꯨꯝ ꯍꯥꯏꯌꯦ꯫" "ꯍꯣ, ꯃꯀꯨ ꯃꯪꯅꯤ, ꯌꯥꯔꯦꯁꯦ, ꯑꯗꯨꯗ ꯈꯟꯖꯤꯜꯂꯨꯔꯅꯨ꯫ ꯅꯪꯁꯨ ꯅꯁꯥꯗꯨ ꯁꯦꯡꯗꯣꯛꯂꯨꯔꯣ꯫ ꯅꯕꯨꯡꯁꯨ ꯉꯟꯇꯥꯅ ꯍꯧꯗꯨꯅꯅꯦ, ꯁꯤꯡꯖꯥ ꯑꯀꯪꯕ ꯈꯔ ꯈꯨꯜꯂꯨꯒꯦ ꯍꯥꯏꯗꯨꯅ ꯆꯠꯈꯤꯕꯅꯤ꯫ ꯍꯜꯂꯛꯄꯗ ꯅꯕꯨꯡꯗꯨ ꯋꯥꯔꯅꯤ, ꯑꯗꯨꯅ ꯆꯥꯅꯕ ꯈꯔ ꯁꯦꯝꯕꯤꯌꯨ꯫ ꯏꯃꯥꯗꯤ ꯅꯅꯦ ꯊꯝꯕꯥꯜ ꯈꯣꯏꯗ ꯉꯥꯏꯍꯥꯛꯇꯪ ꯆꯠꯂꯨꯈꯤꯒꯦ꯫ ꯆꯥꯛꯇꯣ ꯑꯩ ꯍꯜꯂꯛꯂꯒ ꯊꯣꯡꯉꯁꯤ꯫ ꯀꯨꯏꯔꯣꯏ ꯑꯩꯁꯨ꯫" ꯁꯤ ꯍꯥꯏꯗꯨꯅ ꯕꯤꯅꯥ ꯊꯣꯛꯈꯤ꯫ ꯊꯥꯗꯣꯏꯁꯨ ꯍꯧꯒꯠꯇꯨꯅ ꯃꯁꯥ ꯁꯦꯡꯕ ꯆꯠꯈ꯭ꯔꯦ꯫ ꯅꯨꯡꯊꯤꯜꯒꯤ ꯃꯇꯝꯅꯤ꯫ ꯁꯤꯟꯊꯣꯏꯕꯤ ꯃꯈꯨꯠꯇ ꯅꯣꯕꯥꯞ ꯑꯃ ꯀꯣꯟꯗꯨꯅ ꯊꯥꯗꯣꯏ ꯈꯣꯏꯗ ꯂꯥꯛꯂꯝꯃꯤ꯫ ꯂꯥꯛꯄꯒꯤ ꯂꯝꯕꯤꯗꯅꯤ ꯈꯣꯏꯔꯥꯕꯁꯨ ꯃꯥꯒꯤ ꯃꯃꯥꯟꯅꯕ ꯂꯨꯈꯣꯏꯒ ꯂꯝꯕꯤꯗꯨꯗ ꯂꯥꯛꯄꯗ ꯁꯤꯟꯊꯣꯏꯕꯒ ꯍꯦꯛ ꯃꯥꯌꯣꯛꯅꯗꯨꯅ ꯊꯦꯡꯅꯔꯤ꯫ ꯁꯤꯟꯊꯣꯏꯕꯤ ꯈꯣꯏꯔꯥꯕꯕꯨ ꯎꯕꯗ ꯎꯁꯤꯟꯅꯗꯕ ꯁꯥꯗꯨꯅ ꯊꯩꯔꯒ ꯆꯠꯀꯦ ꯇꯧꯏ꯫ "ꯑꯦ, ꯀꯔꯤꯅꯣꯅꯦ ꯁꯤꯟꯊꯣꯏꯕꯤ? ꯅꯕꯨꯡ ꯑꯩꯈꯣꯏꯕꯨ ꯎꯔꯒ ꯀꯧꯗꯕꯤꯗ ꯊꯩꯗꯅ ꯆꯠꯂꯤꯕꯗꯨꯕꯣ?" ꯁꯤꯟꯊꯣꯏꯕꯤꯁꯨ ꯌꯥꯝꯅ ꯇꯟꯅ ꯈꯨꯝꯃꯛꯂꯤ, "ꯅꯆꯟꯗꯤ ꯎꯖꯍꯧꯗ꯭ꯔꯦ, ꯑꯗꯨꯅꯅꯤ꯫" "ꯑꯣ, ꯑꯗꯨꯒꯤ ꯑꯣꯏꯔꯦ꯫ ꯑꯗꯨ ꯅꯪꯕꯨ ꯀꯗꯥꯏꯗ ꯆꯠꯂꯤꯅꯣ?" "ꯏꯇꯥ ꯊꯥꯗꯣꯏꯒꯤ ꯃꯅꯥꯛꯇ ꯂꯥꯛꯄꯅꯤ꯫ ꯊꯦꯡꯈ꯭ꯔꯅꯤ, ꯅꯆꯜ ꯑꯃꯨꯛ ꯆꯠꯂꯨꯈꯤꯒꯦ꯫" ꯁꯤ ꯍꯥꯏꯗꯨꯅ ꯁꯤꯟꯊꯣꯏꯕꯤ ꯐꯠ ꯍꯥꯏꯗꯣꯛꯂꯒ ꯆꯠꯄ ꯍꯧꯏ꯫ ꯈꯣꯏꯔꯥꯕ ꯏꯀꯥꯏ ꯈꯪꯗꯕꯒꯤ ꯍꯧꯅꯕꯤ ꯃꯥꯒꯤ ꯍꯩꯅꯕꯤꯗꯣ ꯇꯧꯔꯛꯂꯤ꯫ "ꯁꯤꯟꯊꯣꯏꯕꯤ, ꯅꯪꯕꯨ ꯑꯃꯨꯛꯇ ꯉꯥꯏꯈꯣꯅꯦ꯫" ꯁꯤꯟꯊꯣꯏꯕꯤ ꯆꯠꯂꯝꯕꯗꯨ ꯑꯃꯨꯛ ꯂꯦꯞꯄꯤ꯫ ꯁꯥꯎꯅꯤꯡꯕꯅꯗꯤ ꯂꯣꯏꯔꯕꯅꯤ, ꯑꯗꯨꯕꯨ ꯃꯥꯟꯅꯔꯨꯕ ꯌꯥꯗꯕꯒꯤ ꯇꯨꯃꯤꯟꯅ ꯂꯩꯁꯤꯜꯂꯤꯕ ꯍꯥꯏꯕꯗꯨꯅꯤ꯫ ꯈꯣꯏꯔꯥꯕ ꯁꯤꯟꯊꯣꯏꯕꯤꯒꯤ ꯃꯅꯥꯛꯇ ꯑꯃꯨꯛ ꯆꯪꯁꯤꯜꯂꯛꯏ꯫ "ꯏꯆꯟ ꯁꯤꯟꯊꯣꯏꯕꯤꯒ ꯏꯆꯟ ꯊꯥꯗꯣꯏꯒꯁꯦ ꯂꯩꯀꯥꯏꯁꯤꯗ ꯐꯖꯕꯗ ꯃꯃꯤꯡ ꯆꯠꯂꯤꯕꯅꯤ꯫ ꯅꯕꯥꯅꯤꯗꯤ ꯂꯨꯅꯁꯨ ꯇꯤꯟꯅꯩ꯫ ꯑꯗꯨ ꯅꯈꯣꯏ ꯑꯅꯤꯒꯤ ꯃꯔꯛꯇꯒꯤ ꯑꯩꯒꯤ ꯑꯃꯗꯤ ꯑꯣꯏꯕ ꯌꯥꯕꯅꯤ꯫ ꯑꯩꯁꯨ ꯄꯥꯈꯪꯅꯤ ꯀꯩꯅꯣ꯫" ꯂꯨꯈꯣꯏꯁꯨ ꯅꯥꯀꯜꯗꯒꯤ ꯃꯇꯦꯡ ꯄꯥꯡꯁꯤꯜꯂꯛꯂꯤ꯫ "ꯍꯣꯏꯅꯦ ꯁꯤꯟꯊꯣꯏꯕꯤ, ꯑꯩꯈꯣꯏ ꯏꯇꯥꯎꯅ ꯍꯥꯏꯔꯤꯁꯤ ꯀꯩꯁꯨ ꯀꯥꯏꯗꯦꯅ꯫ ꯑꯩꯒꯤ ꯏꯇꯥꯎꯁꯨ ꯄꯨꯡꯅꯣꯞ ꯅꯣꯞꯇꯦ, ꯑꯋꯥꯠꯄ ꯑꯃꯠꯇꯁꯨ ꯂꯩꯇꯦ꯫ ꯏꯇꯥꯎꯒꯤ ꯋꯥꯠꯂꯤꯕ ꯍꯥꯏꯕꯕꯨ ꯇꯥꯂꯣꯏ ꯑꯃꯈꯛꯇ ꯉꯥꯏꯔꯤ꯫ ꯑꯗꯨ ꯊꯥꯗꯣꯏ ꯅꯕꯥꯅꯤꯒꯤ ꯃꯔꯛꯇꯒꯤ ꯑꯃ ꯍꯦꯛꯇ ꯌꯥꯏꯗ꯫" ꯁꯤꯟꯊꯣꯏꯕꯤ ꯀꯔꯤꯁꯨ ꯈꯨꯝꯗꯦ, ꯁꯥꯎꯅ ꯃꯃꯤꯠꯇꯨꯅ ꯌꯦꯡꯂꯤ꯫ ꯁꯤꯟꯊꯣꯏꯕꯤꯅ ꯁꯥꯎꯕ ꯎꯕꯗ ꯈꯣꯏꯔꯥꯕ ꯅꯣꯛꯁꯤꯟꯗꯨꯅ, "ꯁꯥꯎꯅꯨ, ꯁꯥꯎꯅꯨ꯫ ꯁꯨꯝ ꯐꯥꯒꯤꯗ ꯑꯁꯦꯡꯕ ꯍꯥꯏꯕꯅꯤ꯫ ꯑꯗꯨ ꯀꯥꯏꯗꯒꯤ ꯅꯣꯕꯥꯞꯅꯣꯅꯦ ꯁꯤꯟꯊꯣꯏꯕꯤ? ꯅꯣꯏꯗꯒꯤꯔꯣ? ꯅꯣꯏꯒꯤ ꯅꯣꯕꯥꯞꯇꯨꯗꯤ ꯍꯥꯎꯕꯅꯤꯍꯦ꯫ ꯑꯩꯉꯣꯟꯗ ꯄꯤꯔꯝꯃꯣꯗꯅ꯫ ꯅꯁꯛ ꯐꯖꯕꯤ ꯅꯪꯅ ꯄꯥꯏꯔꯛꯄꯁꯦ ꯍꯥꯎꯒꯗꯕ ꯃꯥꯜꯂꯦꯕ꯫" ꯁꯤꯟꯊꯣꯏꯕꯤ ꯃꯆꯤꯜ ꯄꯥꯏꯔꯞ ꯆꯤꯡꯗꯨꯅ ꯍꯥꯏꯔꯝꯃꯤ, "ꯏꯕꯨꯡ ꯈꯣꯏꯔꯥꯕ, ꯅꯆꯟꯒꯤ ꯅꯣꯕꯥꯞꯁꯤꯗꯤ ꯑꯃꯈꯛꯇꯅꯤꯗꯣ꯫ ꯅꯣꯕꯥꯞꯁꯤꯁꯨ ꯆꯥꯅꯕ ꯃꯄꯨ ꯂꯩꯈ꯭ꯔꯦ, ꯑꯗꯨꯅ ꯌꯥꯔꯔꯣꯏ꯫ ꯆꯥꯅꯤꯡꯂꯒ ꯄꯥꯝꯕꯤꯗꯒꯤ ꯍꯦꯛꯄꯤꯔꯨꯆꯣ꯫ ꯑꯗꯨꯒ ꯏꯕꯣ, ꯅꯆꯜ ꯑꯩꯈꯣꯏꯗꯤ ꯅꯨꯄꯤ ꯆꯣꯞꯄ ꯅꯨꯄꯥꯒꯤ ꯇꯥꯂꯣꯏ ꯑꯣꯏꯒꯗꯕꯒꯤ ꯁꯔꯨꯛꯅꯦ, ꯌꯨꯝ ꯄꯥꯟꯗ꯭ꯔꯁꯨ ꯇꯣꯛꯀꯦ꯫ ꯁꯛ ꯐꯖꯔꯁꯨ, ꯂꯟ ꯊꯨꯝ ꯐꯅꯌꯥꯝ ꯂꯩꯔꯁꯨ, ꯔꯥꯁꯤꯅꯕꯨ ꯀꯪꯂꯕ ꯀꯅꯥꯝꯇ ꯍꯩꯅꯗꯕꯅꯤ, ꯅꯨꯡꯁꯤꯗꯕꯅꯤ ꯍꯥꯏꯖꯔꯤꯕ꯫ ꯑꯗꯨꯗꯤ ꯅꯆꯜ ꯑꯃꯨꯛ ꯆꯠꯆꯔꯨꯈꯤꯒꯦ, ꯏꯕꯨꯡꯈꯣꯏ ꯂꯩꯕꯤꯍꯧꯔꯣ꯫" ꯁꯤ ꯍꯥꯏꯔꯝꯗꯨꯅ ꯂꯥꯛꯏ꯫ ꯅꯨꯄꯥ ꯑꯅꯤꯁꯨ ꯆꯠꯈ꯭ꯔꯤꯕꯤ ꯃꯥꯕꯨ ꯀꯂꯛ ꯃꯤꯠꯌꯦꯡ ꯌꯦꯡꯗꯨꯅ ꯑꯄꯥꯝ ꯏꯍꯧ ꯆꯥꯎꯅ ꯇꯨꯡ ꯍꯟ ꯍꯟꯗꯅ ꯌꯦꯡꯂꯒ ꯆꯠꯈꯤ꯫ ꯁꯤꯟꯊꯣꯏꯕꯤꯁꯨ ꯊꯥꯗꯣꯏꯒꯤ ꯃꯌꯨꯝ ꯌꯧꯔꯛꯂꯗꯨꯅ ꯊꯣꯡꯒꯥꯜꯗ ꯆꯪꯂꯛꯂꯝꯃꯤ꯫ ꯁꯨꯃꯥꯡ ꯃꯇꯣꯜ ꯑꯗꯨꯗ ꯄꯥꯔꯩ ꯍꯟꯕꯒꯤ ꯍꯦꯛ ꯊꯦꯡꯒꯥꯏꯅꯔꯤ꯫ ꯂꯝꯕꯤꯗꯣ ꯉꯥꯏꯍꯥꯛꯁꯨ ꯂꯃꯨꯛꯅꯗꯨꯅ ꯑꯃꯨꯛ ꯂꯩꯔꯤ꯫ ꯁꯤꯟꯊꯣꯏꯕꯤ ꯅꯥꯀꯜ ꯈꯔ ꯆꯠꯊꯣꯛꯏ꯫ ꯑꯗꯨꯒ ꯄꯥꯔꯩ ꯍꯟꯕꯕꯨ ꯌꯦꯡꯅ ꯍꯥꯏꯔꯛꯂꯤ, "ꯀꯥꯏꯗ ꯆꯠꯇꯣꯏꯅꯣ?" ꯄꯥꯔꯩ ꯍꯟꯕꯁꯨ ꯅꯣꯛꯐꯦꯠ ꯇꯧꯗꯨꯅ ꯈꯨꯝꯃꯤ, ꯑꯁ꯭ꯋꯥꯏ ꯐꯥꯎꯕꯗꯪ ꯊꯕꯛ ꯑꯃ ꯆꯠꯂꯨꯒꯦ ꯇꯧꯕꯅꯤ꯫" ꯁꯤꯟꯊꯣꯏꯕꯤ ꯅꯪꯍꯧꯔꯣꯏ ꯃꯇꯥꯒꯨꯝ ꯇꯍꯥ ꯇꯍꯥ ꯍꯥꯏꯔꯛꯂꯤ꯫ "ꯌꯥꯔꯣꯏꯌꯦ, ꯀꯣꯟꯅ ꯆꯠꯂꯣ ꯇꯥꯆꯧ꯫ ꯇꯥꯆꯧꯕ ꯅꯣꯕꯥꯞ ꯆꯥꯅꯤꯡꯉꯦ ꯍꯥꯏꯕꯗꯥꯏꯅꯦ? ꯑꯗꯨꯒꯤ ꯊꯑꯣꯏꯅ ꯂꯥꯛꯏꯅꯤ꯫ ꯇꯥꯆꯧꯒꯤ ꯊꯕꯛꯇꯣ ꯀꯣꯜꯂꯣ, ꯅꯣꯕꯥꯞꯁꯤ ꯍꯥꯟꯅ ꯆꯥꯈꯣꯕ꯫" "ꯑꯁ, ꯑꯩ ꯐꯔꯛ ꯇꯥꯔꯅꯤꯅꯦ, ꯀꯣꯟꯅ ꯑꯣꯏꯅ ꯆꯥꯔꯒꯦ꯫ ꯑꯗꯣ ꯆꯥꯗ꯭ꯔꯁꯨ ꯌꯥꯔꯦꯗ, ꯏꯆꯟꯒ ꯅꯕꯥꯅꯤ ꯑꯗꯨꯝ ꯆꯥꯊꯣꯛꯑꯣ꯫" ꯁꯤꯟꯊꯣꯏꯕꯤ ꯃꯆꯤꯜꯒꯗꯣ ꯄꯩꯔꯛ ꯉꯥꯡꯂꯤ꯫ "ꯌꯨꯝꯗ ꯏꯃꯥꯅ ꯆꯥꯒꯦ ꯍꯥꯏꯕ ꯐꯥꯎ ꯄꯤꯖꯔꯝꯗꯦ꯫ ꯂꯝꯕꯤꯗꯁꯨ ꯅꯣꯡꯕꯥꯟ ꯁꯥꯕꯅ ꯄꯤꯔꯝꯃꯨ ꯍꯥꯏꯔꯤꯅꯤ꯫ ꯑꯗꯨꯒ ꯑꯩꯅ ꯈꯝꯕꯈꯛ ꯄꯤꯖꯗꯣꯏꯅꯤ ꯍꯥꯏꯗꯅ ꯆꯦꯠꯅ ꯄꯨꯔꯛꯂꯤꯕ꯫ ꯐꯔꯦ, ꯐꯔꯦ, ꯇꯥꯆꯧꯁꯨ ꯆꯥꯔꯔꯣꯏ ꯍꯥꯏꯕꯅꯤꯅꯅꯦ, ꯑꯩꯁꯨ ꯆꯠꯂꯒꯦ꯫ ꯅꯣꯕꯥꯞꯁꯤꯁꯨ ꯈꯣꯡꯕꯥꯟꯗꯔ ꯀꯩꯅꯣ ꯂꯪꯊꯣꯛꯂꯝꯂꯒꯦ꯫" ꯁꯤ ꯍꯥꯏꯗꯅ ꯁꯤꯟꯊꯣꯏꯕꯤ ꯆꯠꯈꯤꯒꯦ ꯍꯥꯏꯗꯅ ꯇꯧꯏ꯫ ꯃꯇꯧꯗꯨꯗ ꯄꯥꯔꯩꯍꯟꯕ ꯁꯤꯟꯊꯣꯏꯕꯤꯒꯤ ꯈꯨꯗꯥꯡꯗꯣ ꯄꯥꯏꯗꯨꯅ ꯈꯥꯝꯂꯤ꯫ "ꯉꯥꯏꯈꯣ, ꯀꯩꯗꯧꯔꯒꯦ? ꯅꯪꯒꯤꯁꯤꯕꯨ ꯁꯥꯎꯔꯤꯕ ꯀꯥꯏꯗꯨꯔꯣ? ꯑꯩꯅ ꯐꯥꯒꯤ ꯇꯧꯕꯅꯦꯕ꯫ ꯀꯥꯏꯁꯨ ꯆꯠꯂꯣꯏ꯫ ꯅꯪ ꯂꯥꯛꯀꯅꯤ ꯈꯪꯕꯒꯤꯅꯦ, ꯁꯨꯝ ꯌꯦꯡꯂꯨꯒꯦꯅ ꯊꯣꯛꯂꯛꯄꯅꯤ꯫ ꯏꯆꯟꯁꯨ ꯏꯃꯨꯡꯗ ꯂꯩꯕꯅꯤ, ꯆꯪꯉꯣ꯫ ꯑꯗꯣ ꯅꯣꯕꯥꯞꯁꯦ ꯅꯪꯅ ꯃꯦꯠꯇꯧꯅꯤꯀꯣ꯫ ꯐꯖꯅ ꯍꯥꯎꯅ ꯃꯦꯠꯂꯛꯑꯣ꯫ ꯑꯩ ꯆꯥꯗꯣꯏꯒꯤ ꯉꯥꯏꯔꯕꯅꯤ꯫" ꯇꯥꯟꯖꯥ ꯆꯥꯅ ꯊꯥꯗꯣꯏꯁꯨ ꯍꯦꯛ ꯊꯣꯛꯂꯛꯏ꯫ ꯁꯤꯟꯊꯣꯏꯕꯤꯅ ꯅꯣꯕꯥꯞ ꯑꯃ ꯄꯥꯏꯗꯨꯅ ꯂꯥꯛꯄꯗꯨꯗ ꯍꯥꯏꯔꯛꯂꯤ, "ꯏꯇꯥ, ꯂꯥꯛꯄ ꯀꯌꯥꯝ ꯀꯨꯏꯔꯒꯦ? ꯑꯩꯗꯤ ꯏꯇꯥ ꯂꯥꯛꯄꯁꯨ ꯈꯪꯍꯧꯗ꯭ꯔꯦ꯫ ꯀꯗꯥꯏꯗꯒꯤ ꯅꯣꯕꯥꯞꯅꯣ ꯄꯥꯏꯔꯛꯂꯤꯗꯨꯅ? ꯏꯇꯥꯍꯣꯏꯒꯤ ꯌꯦꯅꯈꯥꯗ ꯄꯥꯟꯕꯗꯨꯔꯣ?" "ꯍꯣꯏ, ꯃꯥꯅꯤ ꯏꯇꯥ, ꯑꯩꯅ ꯆꯥꯁꯦꯅ ꯄꯨꯔꯛꯄ꯫" ꯊꯥꯗꯣꯏ ꯃꯈ꯭ꯋꯥꯡꯒ ꯃꯦꯠꯂꯒ, "ꯀꯔꯤ ꯅꯨꯃꯤꯠꯅꯣ ꯏꯇꯥ? ꯅꯍꯥꯟꯉꯩ ꯑꯩꯅ ꯍꯩ ꯆꯥꯁꯤ ꯍꯥꯏꯕꯗꯗꯤ ꯏꯇꯥꯕꯨ ꯍꯩ ꯆꯥꯅꯤꯡꯗꯦ ꯍꯥꯏꯗꯅ ꯌꯥꯗꯕ ꯅꯠꯇ꯭ꯔꯣ?" ꯁꯤꯟꯊꯣꯏꯕꯤ ꯅꯣꯛꯁꯤꯟꯅꯗꯨꯅ ꯈꯨꯝꯃꯛꯏ, "ꯑꯗꯨꯒꯤ ꯅꯨꯃꯤꯠꯇꯨꯗꯤꯅꯦ, ꯑꯩꯁꯨ ꯂꯣꯛ ꯈꯨꯂꯥꯏ ꯈꯔ ꯇꯧꯕ, ꯑꯗꯨꯒꯤ ꯍꯩ ꯆꯥꯕꯗꯣ ꯐꯔꯣꯏꯅ ꯇꯧꯕꯅꯤ꯫ ꯑꯗꯣ ꯉꯁꯤꯗꯤ ꯍꯩꯁꯦ ꯈꯪꯆꯥ ꯍꯦꯛ ꯆꯥꯅꯤꯡꯉꯛꯏ꯫ ꯁꯨꯃꯥꯡ ꯃꯇꯣꯜꯁꯤꯗꯅꯦ, ꯅꯨꯡꯁꯥ ꯌꯥꯏꯔꯒ ꯍꯦꯛꯇ ꯆꯥꯔꯁꯤ꯫ ꯍꯩ ꯃꯦꯠꯅꯕ ꯄꯥꯇ꯭ꯔꯒ ꯊꯥꯡꯒꯗꯨ ꯄꯨꯊꯣꯔꯛꯑꯣ꯫ ꯆꯤꯅꯤ ꯑꯉꯥꯡꯕꯁꯨ ꯈꯔ ꯍꯥꯞꯁꯤꯀꯣ꯫" ꯁꯣꯝꯗꯅ ꯈꯣꯏꯔꯥꯕꯒꯤ ꯌꯨꯝꯗꯅꯤ꯫ ꯈꯣꯏꯔꯥꯕꯒꯤ ꯃꯃꯥ ꯇꯣꯝꯕꯤꯗꯨ ꯉꯥꯡ ꯉꯥꯡꯗꯅ ꯃꯆꯥꯒꯤ ꯐꯃꯨꯡ ꯃꯅꯨꯡ ꯆꯥꯏꯔꯤꯕꯁꯤꯡꯗꯨꯕꯨ ꯂꯣꯏꯁꯤꯜꯂꯤ꯫ "ꯏꯆꯥ ꯅꯨꯄꯥꯅꯦꯅ ꯇꯣꯝꯄꯣꯛ ꯑꯃꯈꯛ ꯌꯥꯎꯖꯕꯁꯤꯁꯨ ꯂꯣꯏꯔꯦ꯫ ꯍꯩꯍꯩꯗꯦ, ꯄꯨꯝꯅꯃꯛ ꯍꯦꯛ ꯂꯣꯏꯔꯦ꯫ ꯀꯔꯝ ꯍꯥꯏꯅ ꯇꯨꯝꯂꯤꯕ ꯐꯃꯨꯡꯅꯣ ꯑꯁꯨꯛ ꯌꯥꯝꯅ ꯆꯥꯏꯕꯁꯤꯕꯣ? ꯃꯣꯟ ꯑꯃ ꯍꯛꯊꯥꯡꯅ ꯑꯃ, ꯃꯐꯤ ꯈꯨꯗꯩꯀꯥꯁꯤꯕꯨ ꯃꯊꯣꯡ ꯃꯔꯝ ꯑꯃꯗ ꯈꯪꯗꯦꯝꯅꯦ꯫ ꯑꯩꯅ ꯐꯅ ꯂꯣꯏꯁꯤꯜꯂꯤ, ꯆꯥꯏꯕꯁꯨ ꯂꯦꯞꯇꯦ꯫ ꯂꯩꯕꯥꯛ ꯂꯩꯃꯨꯅ ꯋꯥꯏꯒꯁꯤ ꯁꯤꯠ ꯅꯥꯟꯅ ꯇꯩꯔꯤꯕꯅꯤ ꯅꯨꯡꯇꯤꯒꯤ꯫ ꯑꯗꯨꯕꯨ ꯃꯃꯥꯟꯅꯕꯅꯦꯅ ꯁꯟ ꯍꯨꯔꯥꯟꯕ ꯃꯥꯟꯕ ꯑꯅꯤ ꯑꯍꯨꯝꯗꯨꯒ ꯀꯥ ꯃꯅꯨꯡꯁꯤꯗ ꯆꯨꯔꯨ ꯆꯨꯔꯨ ꯅꯩꯗꯧꯔꯤꯕꯅꯤ꯫ ꯑꯍꯤꯡ ꯇꯥꯏꯕꯪ ꯈꯪꯗꯈꯩ ꯍꯥꯏꯔꯨ ꯉꯥꯡꯂꯨꯕꯁꯨ ꯌꯥꯗꯒꯨꯝ ꯇꯧ꯫ ꯃꯤꯒꯤ ꯃꯆꯥ ꯃꯁꯨꯁꯤꯡꯒ ꯑꯃꯠꯇ ꯍꯦꯛ ꯃꯥꯟꯅꯗꯦꯝꯅꯦ꯫" ꯇꯣꯝꯕꯤ ꯉꯥꯡ ꯉꯥꯡꯗꯅ ꯆꯥꯏꯔꯤꯕ ꯃꯌꯥꯝꯗꯨꯕꯨ ꯂꯣꯏꯁꯤꯜꯂꯤ꯫ ꯐꯃꯥꯡꯗꯨꯗ ꯀꯔꯤꯒꯨꯝꯕ ꯑꯃꯁꯨ ꯇꯥꯗꯨꯅ ꯂꯩꯔꯤꯕꯗꯨ ꯍꯦꯛ ꯎꯔꯨꯔꯤ꯫ ꯇꯣꯝꯕꯤ ꯆꯪꯁꯤꯟꯗꯨꯅ ꯀꯔꯤꯅꯣ ꯍꯥꯏꯗꯨꯅ ꯌꯦꯡꯂꯤ꯫ ꯃꯊꯨꯞ ꯃꯊꯨꯞ ꯀꯣꯟꯁꯤꯟꯗꯨꯅ ꯂꯪ ꯑꯉꯧꯕ ꯑꯃꯅ ꯆꯦꯠꯅ ꯌꯦꯜꯂꯤ꯫ ꯀꯔꯤꯅꯣ ꯈꯟꯅ ꯂꯪ ꯑꯗꯨꯕꯨ ꯀꯤꯁꯜꯂꯤꯕꯗꯨ ꯂꯧꯊꯣꯛꯂꯤ꯫ ꯀꯤꯁꯤꯜꯂꯤꯕ ꯃꯌꯣꯝ ꯑꯗꯨꯁꯨ ꯍꯥꯡꯗꯣꯛꯇꯨꯅ ꯌꯦꯡꯂꯤ꯫ ꯁꯅꯥ ꯈꯣꯡꯅꯥꯡ ꯃꯅꯥ ꯑꯃ ꯃꯊꯨꯞ ꯃꯊꯨꯞ ꯀꯣꯟꯁꯤꯟꯕ ꯑꯣꯏꯔꯝꯂꯤ꯫ ꯈꯣꯡꯅꯥꯡ ꯃꯅꯥ ꯑꯗꯨꯗ ꯃꯩꯇꯩ ꯃꯌꯦꯛꯀꯤ ꯑꯔꯤꯕ ꯈꯨꯠꯏꯗ ꯀꯔꯤꯒꯨꯝꯕ ꯋꯥꯍꯩ ꯑꯅꯤ ꯑꯍꯨꯝꯁꯨ ꯏꯗꯨꯅ ꯂꯩꯔꯝꯂꯤ꯫ ꯃꯇꯝ ꯌꯥꯝꯅ ꯀꯨꯏꯔꯕ ꯃꯥꯜꯂꯤ꯫ "ꯁꯅꯥ ꯈꯣꯡꯅꯥꯡ ꯃꯅꯥ ꯑꯁꯤꯕꯨ ꯀꯌꯥꯗ ꯁꯦꯠꯅ ꯀꯤꯔꯒ ꯊꯝꯂꯝꯂꯤꯕꯅꯣꯅꯦ? ꯃꯁꯤ ꯑꯉꯥꯡꯅ ꯇꯧꯔꯛꯄꯁꯤꯃꯅꯦ, ꯃꯤ ꯈ꯭ꯋꯥꯏꯅ ꯇꯧꯗꯕ ꯉꯥꯛꯇ꯫ ꯀꯔꯝꯕ ꯅꯨꯄꯤꯅꯅꯣ ꯁꯅꯥ ꯈꯣꯡꯅꯥꯡꯒꯤ ꯃꯅꯥ ꯑꯁꯤꯗ ꯄꯥꯎꯊꯥꯡ ꯏꯗꯨꯅ ꯄꯤꯔꯛꯂꯤꯕꯁꯤꯕꯣ? ꯀꯔꯤ, ꯂꯥꯏꯔ ꯆꯨꯗꯠꯅꯕꯤ ꯑꯃ ꯂꯩꯔꯝꯕꯗꯣ, ꯃꯍꯥ ꯇꯧꯉꯝꯕꯤ ꯑꯃ, ꯃꯗꯨꯅ ꯄꯤꯔꯛꯄ ꯑꯣꯏꯔꯝꯅꯤꯌꯦ꯫ ꯃꯗꯨꯒꯤ ꯅꯨꯄꯤꯗꯨꯅ ꯃꯌꯨꯝ ꯍꯦꯛ ꯄꯥꯟꯈꯤꯕꯗꯒꯤ ꯏꯁꯥꯁꯦ ꯋꯥꯏ ꯍꯦꯛ ꯁꯪꯉꯤ꯫ ꯏꯆꯥ ꯅꯤꯄꯥ ꯑꯄꯪꯕꯁꯤꯅ ꯃꯗꯨꯒꯤ ꯅꯨꯄꯤ ꯑꯗꯨꯕꯨ ꯏꯃꯧꯅꯤ ꯀꯥꯏꯅ ꯄꯨꯔꯛꯂꯝꯂꯕ ꯂꯩꯀꯥꯏ ꯃꯤꯌꯥꯝꯒꯤ ꯃꯃꯥꯡꯁꯤꯗ ꯆꯣꯞꯂꯝꯗꯣꯔꯤꯕꯅꯤ꯫ ꯃꯥꯅ ꯄꯤꯔꯛꯄ ꯄꯣꯠꯀꯤ ꯏꯃꯨꯡꯁꯤꯗꯅꯦ ꯊꯝꯕ ꯌꯥꯕ ꯅꯠꯇꯦ꯫ ꯐꯠꯇ ꯍꯥꯎꯗꯤ ꯃꯩ ꯊꯥꯗꯣꯛꯄꯗ ꯍꯦꯛ ꯍꯥꯞꯆꯤꯜꯂ ꯊꯥꯗꯣꯛꯈ꯭ꯔ ꯂꯣꯏꯔꯦ ꯀꯩꯗꯧꯅꯤ?" ꯇꯣꯝꯕꯤ ꯃꯥꯒꯤ ꯋꯥꯈꯜꯗ ꯑꯁꯨꯝꯅ ꯈꯟꯗꯨꯅ ꯁꯅꯥ ꯈꯣꯡꯅꯥꯡꯒꯤ ꯃꯅꯥ ꯑꯗꯨ ꯐꯠꯇ ꯍꯥꯎꯗꯤ ꯃꯩ ꯊꯥꯗꯣꯛꯄꯗ ꯂꯪꯁꯤꯟꯗꯨꯅ ꯃꯩꯅ ꯇꯨꯝꯅ ꯊꯥꯗꯣꯛꯈ꯭ꯔꯦ꯫ ꯁꯨꯝꯅ ꯅꯨꯡꯊꯤꯜꯒꯤ ꯃꯇꯝꯁꯨ ꯍꯧꯈꯤ꯫ ꯌꯥꯆꯪꯂꯛꯄꯒꯤ ꯃꯇꯝꯅꯤ꯫ ꯑꯃꯥꯏꯕ ꯄꯤꯁꯛꯇꯨ ꯈꯨꯜ ꯊꯪꯅꯕꯗ ꯂꯥꯏꯒꯤ ꯊꯧꯔꯝ ꯑꯃ ꯆꯠꯂꯨꯕ ꯍꯜꯂꯛꯄꯅꯤ꯫ ꯈꯔꯁꯨ ꯊꯦꯡꯗꯣꯛꯈ꯭ꯔꯦ꯫ ꯂꯝꯕꯤꯁꯨ ꯃꯤ ꯄꯥꯡ ꯆꯠꯄ ꯎꯗꯦ꯫ ꯂꯥꯞꯇꯛ ꯂꯥꯞꯇꯛꯅ ꯁꯟꯒꯥꯔꯤꯒꯤ ꯃꯈꯣꯜꯗꯤ ꯈꯤꯇꯪ ꯈꯤꯇꯪ ꯇꯥꯕꯒꯨꯝ ꯇꯧꯏ꯫ ꯈꯨꯜ ꯑꯅꯤꯒꯤ ꯇꯥꯏꯅꯕ ꯂꯧꯕꯨꯛ ꯂꯧꯃꯥꯡ ꯑꯗꯨꯕꯨ ꯐꯥꯎꯗꯨꯅ ꯃꯌꯨꯝ ꯇꯝꯅ ꯍꯜꯂꯛꯂꯤ꯫ ꯃꯇꯝꯁꯤꯗ ꯈꯪꯍꯧꯗꯅ ꯃꯁꯥꯗ ꯅꯨꯡꯁꯤꯠ ꯑꯁꯥꯕ ꯑꯃꯅ ꯈꯪꯐꯨ ꯐꯨꯖꯤꯜꯂꯛꯂꯤ꯫ ꯑꯗꯨꯕꯨ ꯑꯃꯥꯏꯕ ꯄꯤꯁꯛ ꯃꯗꯨꯗ ꯊꯣꯏꯅ ꯈꯟꯖꯤꯜꯂꯨꯗꯦ꯫ ꯂꯝꯕꯤꯗꯨꯒꯤ ꯅꯥꯛ ꯌꯦꯠꯇꯁꯨ ꯑꯋꯥꯡꯕ ꯅꯥꯄꯤ ꯀꯌꯥꯅ ꯆꯞ ꯆꯞ ꯌꯨꯡꯅ ꯍꯧꯔꯤ꯫ ꯃꯈꯨꯜ ꯌꯧꯒꯗꯕ ꯈꯔꯗꯤ ꯋꯥꯠꯂꯤ꯫ ꯑꯃꯥꯏꯕ ꯄꯤꯁꯛ ꯃꯁꯥꯗꯨ ꯈꯪꯍꯧꯗꯅ ꯀꯤꯊꯤ ꯀꯤꯔꯨꯝ ꯇꯧꯕꯒꯨꯝ ꯐꯥꯎꯔꯛꯂꯤ꯫ ꯃꯈꯨꯠꯇ ꯂꯥꯏꯔꯣꯜ ꯈꯔ ꯁꯣꯟꯗꯨꯅ ꯃꯁꯥꯗꯁꯨ ꯑꯃꯨꯛ ꯅꯥꯟꯊꯖꯩ꯫ ꯁꯨꯝ ꯆꯠꯂꯝꯕꯗꯒꯤ ꯈꯪꯍꯧꯗꯅ ꯃꯈꯣꯡꯗꯨꯗ ꯀꯔꯤꯒꯨꯝꯕ ꯑꯃꯅ ꯂꯧꯗꯨꯅ ꯈꯨꯗꯤ ꯊꯤꯔꯒ ꯑꯃꯨꯛ ꯇꯨꯁꯜꯂꯤ꯫ "ꯑꯦ, ꯀꯔꯤꯅꯣꯅꯦ? ꯏꯁ, ꯈꯨꯠꯀꯥꯁꯦ ꯁꯨꯖꯤꯟꯈ꯭ꯔꯕ ꯀꯩꯅꯣꯝ ꯇꯧꯔꯦꯅ꯫ ꯑꯁ, ꯑꯣꯟꯊꯣꯛꯅ ꯅꯥꯈ꯭ꯔꯦꯗ꯫ ꯀꯔꯤꯗꯅꯣ ꯑꯩꯅ ꯈꯨꯗꯤ ꯑꯃꯨꯛ ꯊꯤꯔꯤꯕꯁꯤꯕꯣ?" ꯑꯁꯤ ꯍꯥꯏꯗꯨꯅ ꯑꯃꯝꯕꯗꯨꯗ ꯃꯈꯨꯠꯇꯨꯅ ꯀꯣꯏꯃꯥ ꯑꯃꯨꯛ ꯃꯥꯗꯨꯅ ꯌꯦꯡꯂꯤ꯫ "ꯀꯔꯤꯁꯨ ꯂꯩꯕ ꯅꯠꯇꯦꯁꯦ꯫ ꯀꯔꯤꯒꯨꯝꯕ ꯑꯃꯗ ꯈꯣꯡꯁꯦ ꯄꯟꯈꯤꯕꯒꯨꯝꯅꯗꯤ ꯇꯧꯕꯅꯤ꯫ ꯀꯔꯤꯅꯣ ꯈꯨꯁꯤꯁꯨ ꯆꯤꯛ ꯆꯤꯛ ꯂꯥꯎꯔꯛꯏꯁꯤꯅ? ꯏꯁ, ꯂꯣꯏꯅ ꯍꯨꯕꯥꯠꯂꯦꯗꯅ ꯈꯨꯁꯤꯗꯤ꯫ ꯏꯁꯨ ꯊꯣꯛꯑꯦꯅ ꯇꯧꯔꯤꯁꯦ꯫" ꯑꯃꯥꯏꯕ ꯄꯤꯁꯛ ꯃꯈꯣꯡꯗꯣ ꯁꯦꯛ ꯁꯦꯛꯇꯅ ꯆꯠꯄ ꯑꯃꯨꯛ ꯍꯧꯏ꯫ ꯀꯔꯣꯝꯗꯒꯤ ꯂꯥꯛꯈꯤꯕꯅꯣ ꯈꯪꯍꯧꯗꯦ, ꯈꯣꯏꯔꯥꯕꯗꯨ ꯃꯥꯒꯤ ꯅꯥꯀꯜꯗꯨꯗ ꯐꯠ ꯆꯪꯁꯤꯜꯂꯛꯏ꯫ ꯑꯗꯨꯒ ꯄꯤꯁꯛꯀꯤ ꯃꯃꯥꯡꯗꯨꯗ ꯆꯞ ꯂꯦꯞꯈꯤ꯫ ꯄꯤꯁꯛ ꯃꯇꯧꯗꯨꯗ ꯈꯪꯄ꯭ꯔꯦꯛ ꯈꯪꯏ꯫ "ꯍꯩ, ꯀꯅꯥꯅꯣꯅꯦ?" ꯁꯤ ꯍꯥꯏꯗꯅ ꯌꯦꯡꯊꯣꯛꯏ꯫ "ꯏꯁ, ꯏꯕꯨꯡꯉꯣ ꯈꯣꯏꯔꯥꯕ, ꯅꯪ ꯑꯣꯏꯔꯦ꯫ ꯀꯔꯤꯅꯣ, ꯂꯥꯛꯄꯒꯤ ꯁꯃꯤꯜꯒ ꯑꯃꯠꯇ ꯈꯪꯍꯧꯗꯦ꯫ ꯀꯗꯣꯝꯗꯒꯤꯅꯣ ꯅꯪꯅ ꯂꯥꯛꯂꯤꯁꯤꯕꯨ?" ꯈꯣꯏꯔꯥꯕ ꯀꯔꯤꯁꯨ ꯃꯣꯡ ꯍꯥꯗꯅ ꯇꯞꯂꯞ ꯍꯥꯏꯔꯛꯏ꯫ "ꯏꯄꯨ ꯆꯠꯈꯤꯕ ꯎꯕꯗꯨꯗ ꯑꯩ ꯏꯄꯨꯕꯨ ꯇꯥꯟꯅꯖꯔꯛꯄꯅꯤ꯫" ꯄꯤꯁꯛ ꯈꯣꯏꯔꯥꯕꯕꯨ ꯆꯩꯕꯣꯏ ꯀꯩꯕꯣꯏ ꯉꯥꯡꯂꯛꯂꯤ꯫ "ꯀꯔꯤꯒꯤꯅꯣ ꯅꯪꯅ ꯑꯩꯒꯤ ꯏꯇꯨꯡ ꯏꯟꯅꯔꯛꯂꯤꯕꯗꯤ? ꯏꯟꯅꯔꯛꯀꯅꯨ꯫ ꯑꯩꯒ ꯊꯦꯡꯅꯕꯗꯁꯨ ꯑꯩꯉꯣꯟꯗꯒꯤ ꯊꯩꯔꯒ ꯆꯠꯂꯨꯀꯣ꯫ ꯇꯁꯦꯡꯅ ꯑꯩꯗꯤ ꯅꯪꯒ ꯑꯣꯟꯁꯤꯟꯅꯕ ꯄꯥꯝꯗꯦꯅꯦ꯫" ꯈꯣꯏꯔꯥꯕ ꯍꯧꯖꯤꯛꯁꯨ ꯃꯁꯤ ꯂꯦꯡꯗ ꯑꯗꯨꯃꯛ ꯂꯦꯞꯇꯨꯅ ꯍꯥꯏꯔꯛꯂꯤ꯫ "ꯏꯄꯨ, ꯉꯁꯤꯗꯤ ꯑꯩꯒꯤ ꯃꯇꯦꯡ ꯑꯃꯠꯇ ꯄꯥꯡꯕꯤꯔꯝꯗꯕ ꯌꯥꯗꯦ꯫ ꯑꯗꯨꯒꯤꯗꯃꯛ ꯑꯩꯅ ꯏꯄꯨꯒꯤ ꯇꯨꯡ ꯏꯟꯖꯔꯛꯄꯅꯤ꯫" "ꯉꯁꯤꯅ ꯀꯔꯤ ꯑꯃꯨꯛ ꯇꯧꯔꯨꯔꯦ? ꯑꯩꯕꯨ ꯀꯅꯥꯁꯨ ꯂꯩꯇꯦ ꯍꯥꯏꯕꯒꯤ ꯅꯪꯅ ꯉꯝꯃꯤ ꯃꯇꯥꯒꯨꯝ ꯇꯧꯕꯗꯨ ꯉꯁꯤꯗꯤ ꯇꯧꯔꯛꯀꯅꯨ꯫ ꯑꯩ ꯅꯪꯒꯤ ꯃꯇꯦꯡ ꯄꯥꯡꯕ ꯉꯝꯂꯣꯏꯀꯣ꯫ ꯍꯟꯗꯣꯛꯎ, ꯍꯟꯗꯣꯛꯎ, ꯏꯄꯨ ꯆꯠꯀꯦ꯫" ꯈꯣꯏꯔꯥꯕ ꯍꯟꯇꯣꯛꯇꯦ, ꯑꯗꯨꯃꯛ ꯂꯦꯞꯂꯤ꯫ ꯄꯤꯁꯛꯇꯨ ꯊꯩꯔꯒ ꯆꯠꯀꯦ ꯍꯥꯏꯗꯨꯅ ꯇꯧꯏ꯫ ꯑꯗꯨꯕꯨ ꯈꯣꯏꯔꯥꯕꯅ ꯑꯃꯨꯛ ꯍꯥꯏꯔꯛꯏ, "ꯏꯄꯨ, ꯑꯗꯨꯝꯅ ꯇꯧꯕꯤꯒꯅꯨ꯫ ꯏꯄꯨ ꯅꯠꯇ꯭ꯔꯕꯗꯤ ꯑꯇꯣꯞꯄ ꯑꯃꯥꯏꯕ ꯑꯃꯠꯇꯅ ꯌꯥꯗꯦ꯫ ꯃꯗꯨꯒꯤ ꯍꯥꯏꯖꯕꯅꯤ꯫ ꯏꯄꯨꯅ ꯀꯔꯤꯒꯨꯝꯕ ꯌꯥꯗ꯭ꯔꯕꯗꯤ ꯏꯄꯨꯁꯨ ꯑꯋꯥꯐꯝꯗ ꯇꯥꯒꯅꯤ꯫ ꯑꯗꯨꯅ ꯉꯁꯤꯗꯤ ꯑꯩꯒꯤ ꯃꯇꯦꯡꯁꯦ ꯑꯃꯨꯛꯇꯪ ꯄꯥꯡꯕꯤꯔꯝꯃꯨ꯫ ꯃꯇꯨꯡ ꯇꯥꯔꯛꯄꯗ ꯑꯩ ꯀꯔꯤꯁꯨ ꯍꯥꯏꯖꯔꯔꯣꯏ꯫" ꯄꯤꯁꯛ ꯋꯥꯈꯜ ꯍꯥꯏꯐꯦꯠ ꯈꯜꯂꯤ, ꯑꯗꯨꯒ ꯈꯨꯝꯃꯛꯏ, "ꯐꯔꯦ, ꯉꯁꯤꯗꯤ ꯑꯩ ꯌꯥꯔꯒꯦ꯫ ꯑꯗꯨꯕꯨ ꯁꯤꯒꯤ ꯃꯇꯨꯡꯗꯗꯤ ꯅꯪ ꯀꯔꯤꯒꯨꯝꯕ ꯑꯃꯠꯇ ꯍꯦꯛ ꯑꯩꯉꯣꯟꯗ ꯍꯥꯏꯔꯛꯂꯅꯨ꯫ ꯍꯥꯏꯔꯣ, ꯅꯪꯒꯤ ꯀꯔꯤ ꯃꯇꯦꯡꯅꯣ ꯑꯩꯅ ꯄꯥꯡꯒꯗꯕꯁꯤ?" "ꯏꯄꯨ, ꯑꯩꯒꯤ ꯇꯨꯡ ꯏꯟꯕꯤꯔꯛꯎ꯫" ꯁꯤ ꯍꯥꯏꯗꯨꯅ ꯃꯥꯡ ꯊꯥꯔꯒ ꯆꯠꯈꯤ꯫ ꯄꯤꯁꯛꯇꯨ ꯃꯈꯣꯡ ꯁꯦꯛꯂꯤ ꯁꯦꯛꯂꯤ ꯇꯨꯡ ꯏꯟꯗꯨꯅ ꯆꯠꯂꯤ꯫ ꯃꯥꯡꯗ ꯆꯠꯂꯤꯕ ꯈꯣꯏꯔꯥꯕꯗꯨ ꯂꯝꯕꯤ ꯈꯔ ꯅꯥꯊꯩꯗꯨꯅ ꯂꯝꯕꯤ ꯑꯃꯗ ꯀꯨꯝꯊꯗꯨꯅ ꯆꯠꯈꯤ꯫ ꯄꯤꯁꯛꯁꯨ ꯂꯝꯕꯤꯗꯨꯕꯨ ꯍꯥꯏꯐꯦꯠ ꯌꯦꯡꯂꯒ ꯍꯩꯅꯗ ꯍꯩꯅꯗ ꯃꯇꯨꯡ ꯏꯜꯂꯤ꯫ ꯁꯨꯝ ꯂꯥꯛꯄꯅ ꯂꯝꯕꯤꯗꯨꯒꯤ ꯃꯌꯥꯏ ꯌꯧꯔꯦ꯫ ꯏꯁꯤꯡ ꯂꯩꯕ ꯀꯣꯝ ꯃꯆꯥ ꯑꯃꯁꯨ ꯂꯩ꯫ ꯀꯣꯝꯗꯨꯒꯤ ꯃꯅꯥꯛꯇ ꯍꯩꯕꯤ ꯄꯥꯝꯕꯤ ꯑꯃꯁꯨ ꯍꯧꯔꯤ꯫ ꯍꯩꯕꯤ ꯃꯈꯣꯡ ꯑꯗꯨꯁꯨ ꯈꯔ ꯇꯣꯡꯂꯞ ꯇꯧꯏ꯫ ꯄꯤꯁꯛ ꯃꯐꯝ ꯑꯗꯨꯕꯨ ꯎꯕꯗ ꯃꯁꯥꯗꯨ ꯈꯧꯇꯛ ꯆꯥꯏ꯫ "ꯀꯔꯤꯅꯣꯅꯦ ꯏꯕꯨꯡꯉꯣ, ꯅꯪꯅ ꯃꯐꯝ ꯑꯁꯤꯗ ꯂꯥꯛꯂꯤꯕꯁꯤꯕꯨ? ꯀꯔꯤ ꯐꯠꯇꯕ ꯊꯣꯛꯂꯛꯀꯅꯤ ꯇꯝꯕ ꯉꯝꯕ ꯅꯠꯇꯦꯅꯦ꯫ ꯃꯐꯝꯁꯤꯗ ꯀꯨꯏꯅ ꯂꯩꯒꯨꯝꯁꯤ꯫ ꯅꯪꯅ ꯀꯔꯤꯅꯣ ꯍꯥꯏꯒꯗꯕꯗꯣ ꯍꯥꯏꯔꯣ꯫" ꯑꯗꯨꯕꯨ ꯈꯣꯏꯔꯥꯕ ꯀꯔꯤꯁꯨ ꯈꯨꯝꯂꯛꯂꯝꯗꯦ꯫ ꯄꯤꯁꯛ ꯑꯃꯨꯛꯁꯨ ꯍꯥꯏꯔꯛꯏ, "ꯇꯨꯃꯤꯟꯅ ꯂꯩꯔꯤꯕꯁꯤꯕꯨ ꯀꯔꯤꯒꯤꯅꯣꯅꯦ? ꯃꯇꯝꯁꯤꯁꯨ ꯊꯦꯡꯖꯤꯜꯂꯛꯂꯦ꯫ ꯅꯪꯒꯤ ꯀꯔꯤ ꯅꯇꯦꯡ ꯄꯥꯡꯉꯨ ꯍꯥꯏꯕꯅꯣ? ꯁꯠ ꯁꯠ ꯍꯥꯏꯔꯣꯅꯦ꯫" ꯍꯟꯗꯛꯁꯨ ꯀꯔꯤꯃꯠꯇ ꯈꯨꯝꯂꯛꯇꯦ꯫ ꯄꯤꯁꯛ ꯈꯣꯏꯔꯥꯕꯕꯨ ꯍꯟꯖꯤꯟ ꯍꯟꯖꯤꯟ ꯀꯧꯏ꯫ ꯑꯗꯨꯕꯨ ꯃꯥꯒꯤ ꯃꯅꯥꯛꯇ ꯀꯅꯥꯁꯨ ꯂꯩꯔꯝꯗ꯭ꯔꯦ꯫ ꯉꯁꯥꯏꯗꯒꯤ ꯈꯣꯏꯔꯥꯕꯒꯤ ꯁꯛꯂꯣꯟ ꯂꯧꯗꯨꯅ ꯂꯥꯛꯈꯤꯕꯗꯨꯁꯨ ꯃꯐꯝ ꯈꯪꯗꯅ ꯃꯥꯡꯈ꯭ꯔꯦ꯫ ꯄꯤꯁꯛ ꯃꯁꯥꯗꯨ ꯁ꯭ꯋꯥꯏ ꯂꯥꯎꯏ꯫ ꯁꯤꯠꯂꯤꯕ ꯅꯨꯡꯁꯤꯠ ꯑꯗꯨꯒ ꯁꯥꯒꯣꯟꯅꯗꯨꯅ ꯈꯣꯟꯊꯥꯡ ꯌꯩꯅ ꯀꯅꯥꯒꯨꯝꯕꯤ ꯑꯃꯒꯤ ꯈꯣꯟꯖꯦꯜꯗ ꯁꯥꯎꯅ ꯋꯥꯍꯩ ꯈꯔ ꯍꯥꯏꯔꯤ꯫ ꯍꯥꯏꯔꯤꯕꯗꯨꯁꯨ ꯑꯆꯤꯛꯄ ꯑꯣꯏꯕꯒꯤ ꯃꯌꯦꯛ ꯁꯦꯡꯅ ꯇꯥꯏ꯫ "ꯍꯣꯒꯥꯏꯌꯨ, ꯍꯩꯕꯤ ꯃꯈꯣꯡꯗꯨ ꯍꯣꯒꯥꯏꯌꯨ, ꯍꯣꯒꯥꯏꯌꯨ, ꯍꯩꯕꯤ ꯃꯈꯣꯡꯗꯨ ꯍꯣꯒꯥꯏꯌꯨ!" ꯃꯁꯛꯇꯤ ꯎꯗꯦ, ꯈꯣꯟꯖꯦꯜ ꯇꯃꯛ ꯇꯥꯕꯅꯤ꯫ ꯄꯤꯁꯛ ꯍꯨꯃꯥꯡ ꯑꯅꯤꯄꯤ ꯀꯥꯡꯂꯤ꯫ ꯃꯌꯨꯝꯗ ꯆꯠꯂꯒꯦ ꯍꯥꯏꯗꯅ ꯈꯔ ꯆꯠꯄ ꯑꯃꯨꯛ ꯍꯧꯏ꯫ ꯄꯤꯁꯛ ꯃꯈꯣꯡꯗꯣ ꯊꯥꯡꯕꯒ ꯆꯠꯄ ꯌꯥꯈꯤꯗ꯭ꯔꯦ꯫ ꯀꯅꯥꯒꯨꯝꯕ ꯑꯃꯅ ꯐꯥꯖꯤꯟꯗꯨꯅ ꯊꯝꯕꯒꯨꯝ ꯃꯥꯂꯦꯝ ꯂꯩꯃꯥꯏꯗꯨꯗ ꯇꯞ ꯅꯞꯅ ꯃꯆꯤ ꯂꯦꯡꯗ ꯂꯩꯈ꯭ꯔꯦ꯫ ꯄꯤꯁꯛ ꯃꯆꯤꯜꯗ ꯂꯥꯏꯔꯣꯜ ꯈꯔ ꯁꯣꯜꯂꯒ ꯑꯀꯣꯏꯕꯗꯨꯕꯨ ꯐꯨ ꯐꯨ ꯀꯥꯝꯃꯤ꯫ ꯃꯁꯥ ꯄꯨꯝꯕꯁꯨ ꯅꯥꯟꯊꯖꯩ꯫ ꯃꯗꯨꯗꯒꯤ ꯇꯥꯔꯝꯕ ꯈꯣꯟꯖꯦꯜꯗꯨ ꯀꯔꯤꯁꯨ ꯇꯥꯈꯤꯗ꯭ꯔꯤ꯫ ꯐꯥꯔꯝꯕ ꯈꯣꯡꯗꯨꯁꯨ ꯀꯔꯤꯁꯨ ꯇꯧꯈꯤꯗ꯭ꯔꯤ꯫ ꯃꯗꯨꯗꯒꯤ ꯄꯥꯈꯠ ꯄꯥꯈꯠꯅ ꯃꯌꯨꯝ ꯌꯧꯅꯕꯅꯤ ꯍꯥꯏꯗꯅ ꯍꯥꯊꯨ ꯍꯥꯊꯨ ꯆꯦꯟꯆꯠ ꯇꯧꯗꯨꯅ ꯆꯠꯈꯤ꯫ ꯑꯍꯤꯡꯒꯤ ꯃꯇꯝꯅꯤ꯫ ꯈꯣꯏꯔꯥꯕꯗꯤ ꯑꯁꯣꯝꯗ ꯏꯁꯤ ꯁꯤꯅ ꯇꯨꯝꯂꯤ꯫ ꯃꯪ ꯑꯣꯏ ꯇꯥꯏꯕꯪ ꯑꯣꯏ ꯇꯧꯗꯨꯅ ꯃꯃꯤꯠꯇ ꯇꯥꯏꯕꯪꯗ ꯇꯥꯏꯕꯪꯒꯨꯝꯅ ꯎꯔꯤ꯫ ꯍꯦꯛ ꯌꯦꯡꯕꯗ ꯃꯥꯏꯊꯣꯡꯗꯨ ꯏꯪ ꯏꯪ ꯂꯥꯎꯏ꯫ ꯅꯨꯡꯁꯤꯕꯁꯨ ꯄꯣꯛꯏ꯫ ꯅꯣꯛꯃꯤ ꯅꯣꯛꯃꯤ ꯇꯧꯗꯨꯅ ꯅꯨꯄꯤꯗꯨ ꯈꯣꯏꯔꯥꯕꯕꯨ ꯌꯦꯡꯅ ꯍꯥꯏꯔꯤ, "ꯑꯩꯅ ꯇꯥꯗꯕ ꯅꯨꯡꯁꯤꯕꯁꯦ ꯀꯔꯤꯒ ꯆꯥꯡꯗꯝꯅꯒꯅꯤ? ꯊꯃꯣꯏꯁꯤꯗ ꯑꯃꯛꯄ ꯑꯃꯠꯇ ꯌꯥꯎꯗ ꯇꯥꯗꯕ ꯅꯨꯡꯁꯤꯗꯣ꯫ ꯑꯩꯕꯨ ꯂꯝꯖꯥ ꯁꯔꯥ ꯃꯆꯥꯅꯤ, ꯄꯨ ꯄꯥꯡ ꯁꯨꯗꯦ, ꯀꯅꯥꯁꯨ ꯂꯩꯇꯦ ꯈꯟꯅꯗꯤ ꯃꯤꯔꯥꯏꯕꯤꯒꯅꯨꯀꯣ꯫ ꯑꯩꯒꯤ ꯄꯨꯟꯁꯤꯗ ꯇꯥꯗꯅ ꯂꯥꯛꯈꯤꯕ ꯃꯤꯀꯨꯞꯇꯨꯗꯒꯤ ꯑꯩꯒꯤꯁꯨ ꯑꯩꯒꯤꯗꯃꯛ ꯂꯦꯞꯄꯤꯕ ꯑꯃꯗꯤ ꯃꯄꯨꯅ ꯇꯝꯕꯤꯔꯦ ꯈꯟꯖꯈ꯭ꯔꯕꯅꯤ꯫" ꯈꯣꯏꯔꯥꯕ ꯀꯔꯤꯁꯨ ꯈꯟꯗ ꯗꯣꯡ ꯗꯣꯡ ꯍꯦꯛꯇ ꯍꯥꯏꯔꯛꯏ, "ꯑꯁ, ꯑꯩꯅ ꯍꯥꯏꯒꯦ ꯈꯟꯅ ꯂꯥꯛꯂꯤꯁꯤꯒ ꯅꯪꯅ ꯈꯜꯂꯝꯂꯤꯁꯤꯒ ꯌꯥꯝ ꯆꯥꯟꯅꯗ꯭ꯔꯦ꯫ ꯅꯪ ꯁꯥꯎꯅꯨ, ꯉꯁꯤꯗꯤ ꯑꯩ ꯋꯥ ꯈꯔ ꯍꯥꯏꯒꯦ꯫ ꯇꯁꯦꯡꯕꯗꯤ ꯑꯩꯁꯥ ꯅꯪꯕꯨ ꯊꯃꯣꯏ ꯁꯦꯡꯅ ꯅꯨꯡꯁꯤꯈꯤꯕ ꯅꯠꯇꯦ꯫ ꯁꯨꯝ ꯉꯥꯏꯍꯥꯛ ꯋꯥꯈꯜꯁꯤꯗ ꯑꯄꯥꯝꯕ ꯐꯥꯎꯈꯤꯕꯅꯤ꯫ ꯑꯗꯨꯕꯨ ꯅꯪꯒꯤ ꯁꯤꯒꯨꯝꯕ ꯑꯩꯕꯨ ꯍꯦꯟꯖꯤꯟꯅ ꯈꯟꯕ ꯃꯇꯧꯁꯤꯅ ꯑꯩ ꯌꯥꯝ ꯍꯩꯅꯗ꯭ꯔꯦ꯫ ꯑꯩꯒꯤ ꯏꯃꯨꯡꯅꯁꯨ ꯅꯪꯕꯨ ꯌꯥꯗꯦ꯫ ꯑꯗꯨꯅ ꯏꯕꯥꯅꯤ ꯉꯁꯤꯗꯒꯤ ꯂꯥꯞꯅꯔꯁꯤ꯫" ꯈꯣꯏꯔꯥꯕꯅ ꯍꯥꯏꯔꯤꯕ ꯃꯌꯥꯝꯗꯨ ꯅꯨꯄꯤꯗꯨꯗꯤ ꯀꯔꯤꯁꯨ ꯈꯟꯗꯅ ꯅꯣꯛꯃꯤ ꯅꯣꯛꯃꯤ ꯑꯗꯨꯃꯛ ꯍꯥꯏꯔꯤ꯫ "ꯇꯥꯗꯅ ꯑꯩꯉꯣꯟꯗꯒꯤ, ꯇꯥꯗꯅ ꯑꯩꯉꯣꯟꯗ ꯐꯥꯒꯤ ꯍꯦꯛ ꯍꯦꯛ ꯇꯧꯕꯗꯣ ꯑꯩ ꯀꯩꯁꯨ ꯈꯟꯗꯦ, ꯍꯧꯖꯤꯛꯁꯨ ꯈꯟꯗꯦ꯫ ꯑꯗꯨꯕꯨ ꯇꯥꯗ, ꯉꯁꯤꯗꯤ ꯑꯩꯉꯣꯟꯗ ꯐꯥꯒꯤ ꯇꯧꯕꯤꯒꯅꯨ꯫" "ꯑꯩꯅ ꯍꯥꯏꯔꯤꯁꯦ ꯐꯥꯒꯤ ꯅꯠꯇꯦ, ꯑꯁꯦꯡꯕ ꯉꯥꯛꯇꯅꯤ꯫ ꯑꯩ ꯅꯪꯕꯨ ꯌꯥꯝ ꯍꯩꯅꯔꯛꯇ꯭ꯔꯦ꯫ ꯅꯪ ꯑꯩꯉꯣꯟꯗ ꯑꯃꯨꯛ ꯍꯟꯅ ꯌꯦꯜꯂꯛꯂꯅꯨ꯫ ꯑꯩꯁꯨ ꯀꯔꯤꯃꯠꯇ ꯍꯥꯏꯔꯛꯂꯔꯣꯏ꯫" ꯈꯣꯏꯔꯥꯕ ꯃꯥꯒꯤ ꯑꯣꯏꯕ ꯋꯥ ꯀꯌꯥ ꯅꯨꯄꯤꯗꯨꯗ ꯅꯨꯡꯉꯥꯏꯅꯤ ꯅꯨꯡꯉꯥꯏꯔꯣꯏ ꯈꯪꯗꯅ ꯊꯃꯣꯏ ꯁꯣꯛꯄ ꯋꯥ ꯀꯌꯥ ꯑꯃ ꯍꯥꯏꯔꯝꯃꯤ꯫ ꯀꯔꯤꯁꯨ ꯈꯜꯂꯝꯗꯕ ꯅꯨꯄꯤꯗꯨ ꯇꯁꯦꯡ ꯇꯁꯦꯡꯅ ꯈꯣꯏꯔꯥꯕꯅ ꯑꯗꯨꯝꯅ ꯍꯥꯏꯔꯨꯕꯗꯨꯗ ꯑꯁꯥꯎꯕꯅ ꯃꯃꯤꯠꯇꯣ ꯉꯥꯡꯁꯪ ꯉꯥꯡꯅ ꯏꯈꯦꯡ ꯀꯌꯥ ꯂꯦꯞꯇꯅ ꯁꯤꯟꯊꯔꯛꯂꯤ꯫ ꯇꯁꯦꯡ ꯇꯁꯦꯡꯕ ꯃꯥꯏꯊꯣꯡ ꯑꯗꯨꯁꯨ ꯑꯀꯤꯕ ꯐꯤꯕꯝ ꯀꯥꯏꯔꯕ ꯁꯛꯐꯝ ꯑꯃ ꯑꯣꯟꯊꯣꯔꯛꯏ꯫ ꯈꯨꯖꯤꯟ ꯈꯨꯌꯥ ꯏꯁꯥꯡ ꯁꯥꯡ ꯃꯨꯁꯤꯟ ꯃꯨꯔꯕ ꯃꯈꯨꯠꯇꯨꯅ ꯈꯣꯏꯔꯥꯕꯒꯤ ꯃꯈꯧꯔꯤꯗꯨ ꯇꯥꯞ ꯂꯥꯝꯗꯨꯅ ꯃꯦꯠꯈ꯭ꯔꯦ꯫ ꯅꯨꯄꯤꯗꯨ ꯁꯞꯇ꯭ꯔ ꯑꯃꯒ ꯂꯣꯏꯅꯅ ꯈꯣꯏꯔꯥꯕꯗ ꯍꯥꯏꯔꯤ, "ꯍꯥꯠꯀꯅꯤ, ꯅꯪꯕꯨ ꯑꯩꯅ ꯏꯈꯨꯠ ꯄꯦꯟꯅ ꯍꯥꯠꯀꯅꯤ꯫ ꯅꯪ ꯇꯥꯏꯕꯪꯗ ꯍꯤꯡꯗꯨꯅ ꯂꯩꯕ ꯌꯥꯔꯣꯏ꯫ ꯑꯩꯅ ꯅꯪꯕꯨ ꯍꯥꯠꯀꯅꯤ꯫" ꯁꯤ ꯍꯥꯏꯗꯨꯅ ꯈꯥꯛꯅ ꯈꯥꯛꯅ ꯅꯣꯛꯂꯤ꯫ ꯈꯣꯏꯔꯥꯕꯁꯨ ꯃꯈꯣꯡꯗꯨ ꯐꯤꯗ꯭ꯔꯤꯡ ꯐꯤꯗ꯭ꯔꯤꯡ ꯀꯥꯎꯗꯨꯅ ꯆꯩꯅꯥꯗꯨ ꯈꯥꯡꯂꯤ꯫ ꯃꯪꯂꯥꯟꯗꯨꯗ ꯑꯣꯏꯔꯤꯕ ꯃꯇꯧꯗꯨ ꯇꯥꯏꯕꯪꯁꯨ ꯐꯥꯎꯅ ꯆꯩꯅꯥꯗꯨ ꯐꯪꯂꯤ꯫ ꯃꯁꯥꯒꯤ ꯃꯈꯨꯠꯇꯨꯅ ꯃꯈꯧꯔꯤ ꯑꯗꯨꯗ ꯆꯦꯠꯅ ꯄꯥꯏꯁꯤꯜꯂꯒ ꯏꯛ ꯏꯛ ꯇꯧꯗꯨꯅ ꯂꯩꯔꯤ꯫ ꯃꯈꯣꯡꯗꯨ ꯀꯥꯎꯊꯣꯛꯅꯕꯁꯨ ꯀꯟꯅ ꯍꯣꯠꯅꯩ꯫ ꯃꯪꯂꯥꯛꯅꯔꯤꯕꯗꯨꯗꯒꯤ ꯃꯤꯀꯞ ꯊꯣꯛꯅꯅꯕꯅꯤ ꯍꯥꯏꯗꯅ ꯎꯆꯤꯟ ꯅꯥꯆꯤꯟꯅ ꯈꯣꯏꯔꯥꯕ ꯃꯪꯂꯥꯛꯅꯔꯤꯕꯗꯨꯗꯒꯤ ꯃꯤꯀꯞ ꯊꯣꯔꯛꯂꯤ꯫ ꯐꯨꯛ ꯍꯧꯒꯠꯇꯨꯅ ꯐꯝꯂꯤ꯫ ꯂꯣꯛ ꯀꯥꯡꯈꯨ ꯈꯨꯗꯨꯅ ꯁꯣꯔ ꯃꯄꯤꯁꯨ ꯋꯥꯅ ꯍꯣꯟꯗꯨꯅ ꯂꯩ꯫ ꯃꯃꯥꯏ ꯃꯃꯤꯠ ꯄꯨꯝꯕꯁꯨ ꯍꯨꯃꯥꯡꯅ ꯄꯨꯡꯂꯨꯞ ꯂꯨꯞꯂꯤ꯫ ꯈꯣꯏꯔꯥꯕ ꯁꯣꯔ ꯁꯥꯡꯅ ꯁꯥꯡꯅ ꯍꯣꯟꯊꯗꯨꯅ ꯋꯥꯈꯜꯗꯁꯨ ꯈꯜꯂꯤ, "ꯃꯇꯝ ꯐꯅ ꯀꯨꯏꯔꯛꯂꯦ ꯑꯁꯨꯝꯅ ꯇꯧꯗꯕ꯫ ꯉꯁꯤ ꯈꯪꯍꯧꯗꯅ ꯑꯁꯨꯝꯅ ꯇꯧꯔꯛꯂꯤꯕꯁꯦ ꯀꯔꯤꯒꯨꯝꯕ ꯑꯃꯗꯤ ꯁꯣꯏꯗꯅ ꯂꯩꯔꯝꯂꯒꯅꯤ꯫ ꯍꯌꯦꯡꯗꯤ ꯏꯄꯨ ꯄꯤꯁꯛꯀꯤ ꯃꯅꯥꯛꯇ ꯆꯠꯇꯨꯅ ꯀꯔꯤ ꯂꯩ ꯍꯥꯏꯕꯗꯨ ꯈꯪꯗꯣꯛꯇꯕ ꯌꯥꯗꯦ꯫ ꯑꯗꯨꯕꯨ ꯏꯄꯨꯅ ꯑꯃꯨꯛ ꯑꯩꯕꯨ ꯎꯕꯗ ꯀꯔꯤ ꯍꯥꯏꯔꯛꯀꯅꯤ? ꯍꯥꯏꯅꯤꯡꯕ ꯍꯥꯏꯖꯔꯁꯅꯨ, ꯈꯨꯗꯣꯡꯊꯤꯕ ꯊꯣꯛꯇ꯭ꯔꯤꯉꯩ ꯆꯦꯛꯁꯤꯜꯍꯧꯕꯅ ꯐꯒꯅꯤ꯫" ꯈꯣꯏꯔꯥꯕ ꯋꯥꯈꯜꯗ ꯑꯁꯤ ꯈꯟꯗꯨꯅ ꯅꯣꯡ ꯉꯥꯟꯕ ꯉꯥꯏꯅ ꯂꯩꯈ꯭ꯔꯦ꯫ ꯃꯊꯪꯒꯤ ꯅꯨꯃꯤꯠꯅꯤ꯫ ꯅꯨꯡꯊꯤꯜꯒꯤ ꯃꯇꯝꯗꯨꯗ ꯁꯤꯟꯊꯣꯏꯕꯤꯗꯨ ꯃꯈꯨꯠꯇ ꯏꯁꯤꯡ ꯁꯣꯛꯅꯅꯕ ꯂꯩꯕꯥꯛꯀꯤ ꯄꯨꯟ ꯃꯆꯥ ꯑꯃ ꯄꯥꯏꯗꯨꯅ ꯊꯣꯔꯛꯂꯤ꯫ ꯑꯗꯨꯕꯨ ꯈꯣꯡꯊꯥꯡꯗꯨꯗꯤ ꯄꯨꯈ꯭ꯔꯤ ꯂꯩꯔꯤꯕꯗꯣꯝꯗ ꯅꯠꯇꯦ, ꯅꯥꯀꯜꯗ ꯂꯩꯔꯤꯕ ꯂꯝꯕꯦꯟ ꯃꯆꯥꯗꯨꯗꯅꯤ꯫ ꯁꯨꯝ ꯂꯥꯛꯄꯅ ꯃꯅꯥ ꯄꯨꯡꯅ ꯍꯧꯔꯤꯕ ꯍꯩꯅꯧ ꯄꯥꯝꯕꯤ ꯑꯆꯧꯕꯗꯨꯒꯤ ꯃꯅꯥꯛ ꯌꯧꯔꯛꯂꯤ꯫ ꯎꯈꯥꯗꯨꯒꯤ ꯎꯔꯨꯝ ꯃꯆꯤ ꯑꯃꯗ ꯄꯥꯔꯩꯍꯟꯕꯁꯨ ꯐꯝꯗꯨꯅ ꯂꯩꯔꯝꯂꯤ꯫ ꯁꯤꯟꯊꯣꯏꯕꯤ ꯆꯪꯁꯟꯗꯨꯅ ꯄꯥꯔꯩꯍꯟꯕꯒꯤ ꯍꯦꯛ ꯅꯥꯀꯜꯗꯨꯗ ꯐꯝꯊꯩ꯫ ꯁꯤꯟꯊꯣꯏꯕꯤ ꯃꯈꯨꯠ ꯃꯁꯥꯑꯣ ꯇꯧꯗꯨꯅ ꯏꯁꯧ ꯍꯧꯔꯛꯂꯤ꯫ "ꯀꯔꯤꯅꯣꯕ ꯇꯥꯆꯧꯅ ꯈꯜꯂꯤꯁꯦ? ꯅꯨꯡꯇꯤꯒꯤ ꯉꯥꯏꯍꯥꯛ ꯂꯩꯇ ꯑꯗꯨꯝ ꯎꯅꯔꯒ ꯂꯩꯔꯕꯁꯤꯗ ꯑꯃꯨꯛ ꯎꯅꯁꯤꯅ ꯇꯣꯉꯥꯟꯅ ꯀꯧꯔꯤꯁꯤꯕꯨ ꯀꯔꯤꯒꯤꯅꯣꯕ? ꯇꯥꯆꯧꯗꯤ ꯀꯩꯝꯇ ꯈꯪꯉꯝꯃꯣꯏꯌꯦ꯫ ꯂꯩꯀꯥꯏꯒꯤ ꯃꯤꯅ ꯍꯥꯏꯅꯕ ꯍꯧꯔꯕꯅꯤ, ꯇꯥꯆꯧꯒ ꯑꯩꯒꯁꯦ ꯃꯔꯤ ꯂꯩꯅꯕ ꯃꯥꯜꯂꯦꯅ꯫ ꯑꯩ ꯌꯥꯝ ꯏꯀꯥꯏꯖꯩꯀꯣ꯫ ꯇꯥꯆꯧꯅ ꯑꯩꯕꯨ ꯅꯝꯗꯅ ꯐꯥꯔꯒ ꯀꯣꯏꯕꯤꯕ, ꯑꯗꯨꯒ ꯂꯩꯀꯥꯏ ꯃꯤꯌꯥꯝꯒꯤ ꯃꯃꯤꯠꯇꯅ ꯃꯆꯟꯅꯨꯄꯤ ꯇꯤꯟꯅꯔꯒ ꯃꯕꯨꯡ ꯀꯣꯏꯕ ꯉꯝꯃꯤ ꯍꯥꯏꯅꯕ꯫ ꯑꯩ ꯌꯥꯝ ꯇꯜꯂꯤ ꯍꯥꯏꯁꯤꯅꯤ꯫ ꯌꯥꯝꯅ ꯁꯥꯎꯅꯤꯡꯉꯤꯀꯣ ꯑꯩ꯫" ꯄꯥꯔꯩꯍꯟꯕ ꯅꯣꯛꯂꯒ, "ꯁꯤꯕꯨ ꯏꯕꯥꯅꯤꯅ ꯑꯍꯥꯟꯕꯔꯣ? ꯃꯆꯟꯅꯨꯄꯤ ꯇꯤꯟꯅꯔꯒ ꯃꯕꯨꯡ ꯀꯣꯏꯕ, ꯃꯕꯨꯡ ꯇꯤꯟꯅꯔꯒ ꯃꯆꯟꯅꯨꯄꯤ ꯀꯣꯏꯕ꯫ ꯑꯁ, ꯃꯌꯥꯝ ꯄꯩꯒꯩ ꯂꯩꯔꯤꯗ꯫ ꯃꯤꯅ ꯉꯥꯡꯅꯕꯗꯣ ꯀꯩꯝꯇ ꯍꯦꯛ ꯇꯥꯔꯨꯅꯨ꯫" "ꯇꯥꯆꯧꯗꯤ ꯅꯤꯄꯥꯅꯤꯅ ꯀꯩꯝꯇ ꯈꯜꯂꯝꯃꯣꯏꯌꯦ꯫ ꯃꯤꯅ ꯉꯥꯡꯅꯗꯣꯏꯗꯣ ꯑꯩꯗꯤ ꯏꯀꯥꯏꯖꯩꯌꯦ꯫" "ꯑꯦ, ꯅꯨꯄꯥꯗꯤ ꯃꯤ ꯅꯠꯇꯕ꯭ꯔꯣ ꯍꯥꯏꯁꯤꯕꯣ? ꯑꯗꯨꯕꯨ ꯅꯨꯡꯁꯤꯕ ꯍꯥꯏꯁꯤꯗꯤ ꯅꯨꯡꯁꯤꯕꯅꯤ꯫ ꯅꯨꯡꯁꯤꯔꯕꯗꯤ ꯅꯨꯡꯁꯤꯔꯦ꯫ ꯃꯤꯅ ꯇꯧꯅꯗꯕꯁꯨ ꯅꯠꯇꯦ꯫ ꯁꯤꯕꯨ ꯀꯩ ꯀꯥꯏꯒꯦꯅꯦ?" ꯁꯤꯟꯊꯣꯏꯕꯤ ꯄꯦꯔꯤ ꯄꯦꯔꯤ ꯑꯣꯏꯅꯅ ꯍꯥꯏꯔꯛꯂꯤ꯫ "ꯃꯤ ꯑꯩꯈꯣꯏ ꯏꯃꯥꯅꯁꯨ ꯆꯤꯡꯅꯕ ꯃꯥꯜꯂꯦ꯫ ꯉꯔꯥꯡ ꯑꯩꯉꯣꯟꯗ ꯍꯪꯉꯛꯏ꯫ ꯍꯥꯟꯅꯗꯤ ꯇꯥꯆꯧ ꯍꯣꯏꯗ ꯆꯠꯂꯨꯒꯦ ꯍꯥꯏꯕꯗꯅꯦ ꯀꯩꯝ ꯍꯥꯏꯔꯝꯗꯦ꯫ ꯍꯧꯖꯤꯛꯇꯤ ꯇꯥꯆꯧ ꯍꯣꯏꯗ ꯆꯠꯄꯅꯤꯕꯨ ꯍꯥꯏꯔꯕ꯫ ꯀꯩꯒꯤꯅꯣ, ꯀꯩꯗꯧꯕ ꯆꯠꯇꯣꯏꯅꯣ, ꯀꯩ ꯂꯩꯔꯦ? ꯑꯗꯨꯝ ꯀꯨꯞꯅ ꯍꯪꯂꯩ, ꯑꯩꯕꯨ ꯊꯥꯖꯗꯕꯒꯤ ꯃꯑꯣꯡꯗ꯫" ꯄꯥꯔꯩꯍꯟꯕꯁꯨ ꯄꯥꯎꯈꯨꯝ ꯋꯥꯠꯇꯦ, ꯑꯗꯨꯃꯛ ꯈꯨꯝꯂꯛꯂꯤ꯫ "ꯑꯗꯨꯕꯨ ꯑꯁꯦꯡꯕ ꯀꯣꯛ ꯍꯥꯏꯕ ꯀꯩꯗꯧꯒꯦꯅꯦ? ꯂꯩꯀꯥꯏꯁꯤꯗ ꯃꯔꯝ ꯈ꯭ꯋꯥꯏ ꯃꯣꯛꯄ, ꯃꯁꯛ ꯃꯇꯧ ꯐꯖꯕ ꯑꯩꯕꯨ ꯃꯌꯥ ꯑꯣꯏꯅꯤ ꯍꯥꯏꯕꯗ ꯌꯥꯔꯛꯂꯣꯏꯗꯕꯒꯤ ꯃꯔꯝ ꯂꯩꯇꯦ꯫ ꯍꯦꯟꯅ ꯍꯔꯥꯎꯔꯝꯗꯣꯏꯅꯤꯅꯦ꯫ ꯑꯗꯣ ꯅꯪꯅ ꯌꯥꯝ ꯅꯨꯡꯉꯥꯏꯇ꯭ꯔꯒꯗꯤꯅꯦ, ꯑꯩꯈꯣꯏ ꯏꯃꯥ ꯄꯥꯕꯨꯡ ꯊꯥꯔꯛꯂꯒꯦ꯫ ꯃꯃꯧ ꯍꯥꯏꯕ, ꯑꯗꯨꯒ ꯊꯣꯛ ꯂꯨꯍꯣꯡꯊꯣꯛꯂꯅꯤ꯫ ꯑꯗꯨ ꯑꯣꯏꯔꯗꯤ ꯅꯨꯡꯉꯥꯏꯇꯕꯁꯨ ꯂꯩꯔꯔꯣꯏ, ꯏꯀꯥꯏꯕꯁꯨ ꯐꯔꯅꯤꯗꯅ꯫ ꯑꯩꯈꯣꯏ ꯏꯃꯥꯅꯕꯨ ꯅꯪꯁꯦ ꯌꯥꯝ ꯄꯥꯝꯖꯕꯅꯤꯀꯣ, ꯍꯥꯏꯕ ꯆꯪꯒꯦꯅꯕꯨ ꯍꯥꯏꯔꯕꯅꯤ꯫ ꯑꯗꯨꯗ ꯑꯩꯅ ꯅꯪꯒꯤ ꯋꯥ ꯑꯃ ꯇꯥꯈꯤꯒꯦꯗꯅ ꯉꯥꯏꯕꯒꯤ ꯋꯥꯅꯤ꯫" ꯁꯤꯟꯊꯣꯏꯕꯤ ꯃꯃꯤꯠꯀꯥꯗꯨ ꯂꯪꯊꯣꯛꯇꯨꯅ ꯍꯥꯏꯔꯛꯂꯤ, "ꯀꯩꯅꯣ ꯍꯥꯏꯁꯤꯕꯨ ꯇꯥꯆꯧ? ꯏꯃꯥꯅ ꯈꯪꯕ꯭ꯔꯣ?" "ꯈꯪꯕꯅꯦ, ꯑꯩꯅ ꯍꯥꯏꯗꯣꯛꯄ꯫ ꯑꯗꯨꯗꯒꯤꯗꯤ ꯏꯃꯥꯅ ꯀꯔꯤ ꯍꯥꯏꯔꯛꯏ ꯈꯪꯕ꯭ꯔꯣ? ꯏꯆꯥꯗꯤ ꯏꯃꯧ ꯈꯟꯕ ꯌꯥꯝ ꯍꯩ, ꯃꯁꯛꯁꯨ ꯐꯖꯩ, ꯊꯕꯛꯁꯨ ꯐꯩ, ꯊꯧꯒꯜꯂꯣꯟ ꯕꯦꯕꯥꯔꯁꯨ ꯈꯪꯏ꯫ ꯏꯃꯥꯗꯤ ꯍꯥꯟꯅꯗꯒꯤ ꯏꯃꯧ ꯑꯣꯏꯕ ꯄꯥꯝ ꯂꯩꯔꯝꯃꯤꯅꯤ" ꯍꯥꯏꯔꯛꯄꯩ ꯋꯥꯅꯤ꯫ ꯁꯤꯟꯊꯣꯏꯕꯤ ꯇꯍꯥ ꯇꯍꯥ ꯇꯧꯗꯨꯅ ꯑꯃꯨꯛ ꯍꯥꯏꯔꯛꯂꯤ, "ꯑꯗꯨꯗꯤ ꯏꯇꯥꯅꯁꯨ ꯈꯪꯕ꯭ꯔꯣ?" "ꯃꯥꯗꯤ ꯈꯪꯗꯕꯅꯤꯗ꯫ ꯃꯥ ꯈꯪꯂꯗꯤ ꯂꯩꯀꯥꯏ ꯁꯔꯥ ꯁꯟꯗꯣꯏꯕ꯫ ꯑꯗꯨꯅ ꯍꯥꯏꯔꯨꯅꯨꯅ ꯍꯥꯏꯗꯕꯅꯤ ꯑꯩꯅ꯫ ꯍꯌꯦꯡ ꯀꯣꯟꯅ ꯃꯅꯝꯃꯒꯤ ꯃꯥꯡꯒꯣꯜ ꯀꯥꯕ ꯅꯨꯃꯤꯠꯇꯅꯦ, ꯃꯗꯨꯗ ꯑꯣꯏꯅ ꯈꯪꯖꯔꯁꯅꯨ ꯍꯥꯏꯗꯅ꯫" "ꯑꯁ ꯇꯥꯆꯧ, ꯅꯪꯁꯤꯗꯤ ꯌꯥꯝ ꯇꯜꯂꯦ ꯑꯩꯗꯤ꯫ ꯑꯩꯅ ꯈꯜꯂꯦꯕ, ꯅꯣꯏ ꯃꯥꯗꯣ ꯑꯩꯉꯣꯟꯗ ꯅꯣꯛꯐꯦꯠ ꯅꯣꯛꯐꯦꯠ ꯇꯧꯔꯒ ꯑꯗꯨꯝ ꯌꯦꯡꯉꯦꯕ꯫ ꯑꯩ ꯉꯁꯤꯗꯒꯤ ꯅꯣꯏꯗꯒ ꯑꯃꯠꯇ ꯂꯥꯛꯆꯔꯔꯣꯏ꯫" ꯑꯁꯨꯝꯅ ꯋꯥꯔꯤ ꯉꯥꯏꯍꯥꯛ ꯁꯥꯔꯒ ꯁꯤꯟꯊꯣꯏꯕꯤ ꯍꯥꯟꯅ ꯂꯥꯛꯂꯤ꯫ ꯄꯥꯔꯩꯍꯟꯕꯗꯤ ꯉꯥꯏꯍꯥꯛ ꯐꯝꯗꯨꯅ ꯂꯩꯍꯧꯔꯤ꯫ ꯁꯤꯟꯊꯣꯏꯕꯤꯅ ꯄꯨꯈ꯭ꯔꯤ ꯑꯗꯨ ꯌꯧꯔꯛꯄꯗ ꯊꯥꯗꯣꯏꯗꯨ ꯃꯈ꯭ꯋꯥꯡꯅ ꯃꯦꯠꯂꯒ ꯃꯉꯣꯟꯗ ꯃꯨꯟꯅ ꯌꯦꯡꯗꯨꯅ ꯂꯩꯔꯝꯃꯤ꯫ ꯊꯥꯗꯣꯏ ꯇꯥꯞ ꯍꯦꯛꯇ ꯂꯥꯛꯂꯒ ꯍꯥꯏꯔꯛꯂꯤ, "ꯑꯩꯈꯣꯏ ꯇꯥꯆꯧꯗꯤ?" ꯁꯤꯟꯊꯣꯏꯕꯤ ꯁꯠ ꯁꯠ ꯇꯧꯅ ꯈꯨꯝꯃꯛꯂꯤ, "ꯀꯩꯅꯣ ꯍꯥꯏꯁꯤꯕꯨ ꯏꯇꯥ? ꯇꯥꯆꯧꯕꯨ ꯌꯨꯝꯗ ꯂꯩꯍꯧꯗꯕ꯭ꯔꯣ? ꯑꯩꯗꯤ ꯈꯪꯗꯤꯌꯦ꯫" "ꯑꯣꯏꯗꯕ ꯉꯥꯡꯒꯅꯨꯀꯣ ꯏꯇꯥ꯫ ꯑꯩ ꯇꯥꯆꯧ ꯅꯕꯥꯅꯤ ꯆꯤꯡꯅꯔꯛꯂꯤꯁꯦ ꯀꯨꯏꯔꯕꯅꯤ꯫ ꯑꯩ ꯌꯥꯎꯗ꯭ꯔꯗꯤ ꯊꯕꯛ ꯑꯃꯠꯇ ꯇꯧꯗꯕ ꯅꯪꯅ ꯃꯔꯛ ꯃꯔꯛꯇ ꯍꯦꯛ ꯍꯦꯛ ꯑꯩ ꯍꯧꯔꯝꯗꯕꯤꯗ ꯃꯥꯡꯉꯤꯁꯤꯕꯨ ꯀꯗꯥꯏꯗꯅꯣꯕ ꯏꯇꯥ? ꯏꯇꯥꯅꯕꯨ ꯌꯨꯝꯗ ꯂꯩꯔꯝꯗ꯭ꯔꯕ ꯑꯩꯈꯣꯏ ꯇꯥꯆꯧꯁꯨ ꯍꯦꯛꯇ ꯂꯩꯔꯝꯗꯦ꯫ ꯑꯗꯨꯒ ꯑꯩꯈꯣꯏ ꯇꯥꯆꯧꯅ ꯌꯨꯝꯗ ꯂꯩꯇ꯭ꯔꯕ ꯏꯇꯥꯁꯨ ꯍꯦꯛꯇ ꯂꯩꯔꯝꯗꯦ꯫ ꯇꯥꯆꯧ ꯅꯕꯥꯅꯤꯁꯦ ꯀꯔꯤꯅꯣ ꯃꯔꯤ ꯑꯃꯗꯤ ꯂꯩꯅꯔꯦ꯫ ꯑꯩꯅ ꯆꯤꯡꯅꯔꯤꯁꯤꯕꯨ ꯁꯣꯏꯗꯅ ꯆꯨꯝꯃꯝꯒꯅꯤꯅꯦ꯫" ꯁꯤꯟꯊꯣꯏꯕꯤ ꯅꯣꯛꯁꯤꯟꯅꯗꯨꯅ ꯈꯨꯝꯃꯤ, "ꯏꯇꯥꯅ ꯆꯤꯡꯅꯔꯤꯁꯤꯕꯨ ꯀꯔꯤꯅꯣ? ꯏꯇꯥꯅ ꯄꯪꯈꯟꯗ ꯈꯟꯖꯤꯜꯂꯤ ꯇꯧꯔꯤꯁꯦ꯫ ꯑꯗꯣ ꯑꯩꯈꯣꯏꯗ ꯆꯪꯂꯨꯁꯦ, ꯑꯩ ꯏꯁꯤꯡꯁꯦ ꯑꯃꯨꯛꯇꯪ ꯁꯣꯛꯂꯨꯈꯤꯒꯦ꯫" ꯊꯥꯗꯣꯏ ꯃꯆꯤꯟꯒ ꯄꯩꯔꯒ ꯂꯦꯞꯇꯨꯅ ꯂꯩ꯫ ꯁꯤꯟꯊꯣꯏꯕꯤꯁꯨ ꯅꯣꯛꯃꯤ ꯅꯣꯛꯃꯤ ꯇꯧꯔꯒ ꯏꯁꯤꯡꯗꯣ ꯁꯣꯛꯇꯨꯅ ꯊꯥꯗꯣꯏꯒ ꯄꯨꯟꯅ ꯆꯠꯃꯤꯟꯅꯈ꯭ꯔꯦ꯫ ꯁꯣꯝꯗꯅ ꯀꯝꯗꯧꯔꯤ? ꯈꯣꯏꯔꯥꯕꯗꯨ ꯄꯤꯁꯛꯀꯤ ꯃꯌꯨꯝꯗ ꯂꯥꯛꯂꯝꯃꯤ꯫ ꯑꯗꯨꯕꯨ ꯄꯤꯁꯛꯇꯤ ꯎꯅꯕ ꯐꯪꯗ꯭ꯔꯦ꯫ ꯃꯌꯨꯝ ꯌꯨꯝꯖꯥꯎꯗꯨ ꯊꯣꯡꯒꯤ ꯄꯣꯔꯣꯜ ꯂꯣꯟꯗꯨꯅ ꯂꯩꯔꯝꯃꯤ꯫ ꯈꯣꯏꯔꯥꯕ ꯃꯊꯥ ꯁꯥꯅ ꯃꯌꯨꯝꯗ ꯑꯃꯨꯛ ꯍꯟꯈꯤ꯫ ꯈꯣꯏꯔꯥꯕ ꯆꯠꯈ꯭ꯔꯕꯗ ꯄꯤꯁꯛꯇꯨ ꯁꯪꯒꯣꯏ ꯅꯝꯕꯣꯜꯕꯤ ꯑꯗꯨꯒꯤ ꯃꯔꯨꯝꯗꯒꯤ ꯇꯞꯅ ꯊꯣꯔꯛꯂꯤ꯫ ꯃꯆꯤꯜꯗꯁꯨ ꯃꯨꯔꯨꯝ ꯃꯨꯔꯨꯝ ꯉꯥꯡꯗꯨꯅ ꯃꯪꯒꯣꯜ ꯙꯔꯤꯗꯨꯗ ꯃꯈꯣꯡ ꯁꯤꯛꯂꯤ ꯁꯤꯛꯂꯤ ꯀꯥꯈꯠꯂꯤ꯫ "ꯃꯁꯤꯒꯤ ꯃꯤꯅꯨꯈꯥꯡꯒꯤ ꯑꯉꯥꯡꯁꯦ ꯁꯣꯏꯗꯅ ꯑꯩꯒꯤ ꯅꯥꯛꯇ ꯂꯥꯛꯂꯅꯤ ꯍꯥꯏꯕꯁꯦ ꯈꯪꯂꯕꯅꯤ꯫ ꯃꯥꯒ ꯊꯦꯡꯅꯗꯣꯏ ꯁꯔꯨꯛ ꯉꯔꯥꯡꯒꯤ ꯃꯥ ꯃꯥꯟꯕ ꯂꯥꯏꯗꯨ ꯊꯦꯡꯅꯕꯅ ꯍꯦꯟꯅ ꯐꯩ꯫ ꯂꯥꯏꯔꯣꯏꯗꯧꯔꯦ ꯇꯧꯔꯤꯕ ꯃꯇꯧꯁꯦ꯫ ꯀꯔꯤꯒꯨꯝꯕ ꯑꯁꯣꯏꯕ ꯑꯃꯗꯤ ꯂꯩꯔꯦ꯫ ꯑꯩꯉꯣꯟꯗ ꯐꯥꯎ ꯉꯔꯥꯡ ꯊꯣꯛꯂꯤꯗꯨ ꯃꯇꯧ ꯑꯗꯨꯒ ꯍꯥꯏꯔꯗꯤ ꯁꯣꯏꯗꯅ ꯑꯉꯥꯡꯁꯤꯗꯁꯨ ꯀꯔꯤꯒꯨꯝꯕ ꯈꯔꯝꯗꯤ ꯊꯣꯛꯂꯝꯂꯒꯅꯤ꯫" ꯁꯨꯝꯅ ꯄꯤꯁꯛꯇꯨ ꯋꯥꯈꯜ ꯀꯌꯥ ꯈꯟꯗꯨꯅ ꯂꯩꯔꯤ꯫ ꯈꯣꯏꯔꯥꯕꯁꯨ ꯃꯥꯒꯤ ꯃꯔꯨꯞ ꯑꯅꯤ ꯑꯍꯨꯝꯗꯨ ꯍꯧꯗꯨꯅ ꯃꯌꯨꯝꯗ ꯂꯥꯛꯂꯝꯃꯤ꯫ ꯇꯁꯦꯡꯅ ꯈꯣꯏꯔꯥꯕ ꯑꯍꯤꯡ ꯃꯊꯟꯇ ꯇꯨꯝꯒꯗꯕ ꯀꯤꯔꯤ꯫ ꯆꯍꯤ 3ꯒꯤ ꯃꯃꯥꯡꯗ ꯊꯣꯛꯈꯤꯕ ꯑꯀꯤꯕ ꯊꯧꯗꯣꯛ ꯑꯣꯏꯈꯤꯕ ꯃꯇꯧ ꯀꯌꯥ ꯃꯃꯤꯠꯇ ꯁꯪ ꯁꯪꯅ ꯎꯔꯤ꯫ ꯋꯥꯈꯜꯗ ꯃꯌꯦꯛ ꯁꯦꯡꯅ ꯅꯤꯡꯁꯤꯡꯂꯤ꯫ ꯃꯁꯥꯅ ꯑꯔꯥꯟꯕ ꯊꯕꯛ ꯑꯃ ꯇꯧꯔꯨꯕꯒꯨꯝ ꯃꯁꯥ ꯃꯊꯟꯇ ꯄꯪꯆꯤꯡꯗ ꯆꯤꯡꯅꯖꯩ꯫ ꯑꯗꯨꯅ ꯑꯍꯤꯡ ꯂꯦꯛꯃꯤꯟꯅꯅꯕꯅꯤ ꯍꯥꯏꯗꯅ ꯃꯥꯒꯤ ꯃꯔꯨꯞꯁꯤꯡ ꯑꯗꯨꯕꯨ ꯍꯧꯔꯨꯔꯤꯕꯅꯤ꯫ ꯁꯨꯝꯅ ꯑꯍꯤꯡꯒꯤ ꯃꯇꯝꯁꯨ ꯑꯣꯏꯔꯛꯂꯤ꯫ ꯁꯣꯝꯗꯅ ꯊꯥꯗꯣꯏ ꯅꯨꯡꯉꯥꯏꯅ ꯇꯨꯝꯂꯤ꯫ ꯉꯁꯤꯁꯨ ꯃꯪꯂꯥꯟꯗꯨꯗ ꯁꯛꯈꯪꯗꯕꯤ ꯅꯨꯄꯤ ꯑꯗꯨꯅ ꯀꯞꯇꯨꯅ ꯊꯥꯗꯣꯏꯕꯨ ꯌꯦꯡꯂꯒ ꯍꯥꯏꯔꯤ, "ꯏꯇꯥ, ꯅꯪꯕꯨ ꯑꯩꯒꯤ ꯋꯥꯔꯤ ꯇꯥꯅꯤꯡꯗꯕ꯭ꯔꯣ?" ꯊꯥꯗꯣꯏꯁꯨ ꯅꯨꯄꯤꯗꯨꯕꯨ ꯃꯨꯟꯅ ꯌꯦꯡꯗꯨꯅ ꯈꯨꯝꯃꯛꯂꯤ, "ꯅꯪꯒ ꯑꯩꯒ ꯏꯇꯥꯗꯤ ꯁꯥꯟꯅꯔꯦ, ꯑꯗꯨꯕꯨ ꯏꯇꯥ, ꯉꯁꯤ ꯐꯥꯎꯕ ꯅꯪ ꯀꯅꯥꯅꯣ ꯍꯥꯏꯕꯗꯤ ꯑꯩꯅ ꯈꯪꯗꯦ꯫ ꯍꯥꯏꯔꯣ ꯍꯥꯏꯔꯕꯁꯨ ꯁꯨꯡꯍꯥꯏ ꯍꯥꯏꯗꯦ꯫ ꯏꯇꯥꯅ ꯑꯗꯨꯝ ꯀꯞꯄꯗꯣ ꯑꯩ ꯌꯥꯝ ꯅꯨꯡꯉꯥꯏꯇꯦ꯫ ꯏꯇꯥꯒꯤ ꯀꯔꯤ ꯄꯦꯟꯗꯕ ꯂꯩꯕꯒꯦ ꯍꯥꯏꯕꯗꯣ ꯑꯩꯉꯣꯟꯗ ꯁꯦꯡꯅ ꯍꯥꯏꯌꯣ꯫" ꯅꯨꯄꯤꯗꯨꯅ ꯑꯃꯨꯛ ꯍꯥꯏꯔꯛꯏ, "ꯏꯇꯥ, ꯅꯪꯕꯨ ꯑꯁꯦꯡꯕꯒꯤ ꯑꯩꯒꯤ ꯏꯇꯦꯡ ꯄꯥꯡꯅꯤꯡꯕ꯭ꯔꯣ? ꯉꯁꯤ ꯐꯥꯎꯕꯗ ꯃꯤꯑꯣꯏ ꯀꯌꯥꯒꯤ ꯃꯐꯝꯗ ꯑꯩꯅ ꯍꯥꯏꯖꯈ꯭ꯔꯦ, ꯑꯩꯒꯤ ꯏꯇꯦꯡ ꯄꯥꯡꯕꯤꯌꯨ ꯍꯥꯏꯕ, ꯑꯗꯨꯕꯨ ꯃꯤꯑꯣꯏ ꯀꯅꯥꯅꯁꯨ ꯑꯩꯅ ꯍꯥꯏꯖꯕ ꯑꯃꯠꯇ ꯇꯥꯕꯤꯗꯦ꯫ ꯁꯨꯞꯅꯇꯪꯒꯤ ꯏꯇꯥ ꯅꯍꯥꯛ ꯈꯛꯇꯅꯤ ꯑꯩꯒꯤ ꯋꯥ ꯇꯥꯕꯤꯕ꯫ ꯏꯇꯥ, ꯑꯩꯅ ꯉꯝꯕ ꯑꯣꯏꯔꯗꯤ ꯏꯇꯥꯒꯤ ꯃꯇꯦꯡꯗꯣ ꯁꯣꯏꯗꯅ ꯄꯥꯡꯒꯦ꯫ ꯏꯇꯥꯅ ꯍꯥꯏꯅꯤꯡꯕ ꯄꯨꯝꯕꯁꯨ ꯑꯩꯉꯣꯟꯗ ꯂꯣꯏꯅ ꯍꯥꯏꯌꯣ, ꯑꯩ ꯑꯗꯨꯝ ꯇꯥꯒꯦ꯫" "ꯑꯁꯦꯡꯕꯒꯤꯔ ꯏꯇꯥ? ꯑꯗꯨꯗꯤ ꯂꯥꯛꯑꯣ, ꯍꯧꯒꯠꯂꯣ꯫ ꯑꯩꯒꯤ ꯏꯇꯨꯡ ꯏꯜꯂꯛꯂꯣ꯫" ꯁꯤ ꯍꯥꯏꯗꯨꯅ ꯁꯛꯈꯪꯗꯕꯤ ꯅꯨꯄꯤ ꯑꯗꯨ ꯃꯥꯡ ꯊꯥꯗꯨꯅ ꯆꯠꯂꯤ꯫ ꯊꯥꯗꯣꯏꯁꯨ ꯍꯧꯒꯠꯇꯨꯅ ꯅꯨꯄꯤꯗꯨꯒꯤ ꯇꯨꯡ ꯏꯜꯂꯤ꯫ ꯃꯪꯂꯥꯟꯗꯨꯗ ꯇꯧꯔꯤꯕꯗꯨ ꯇꯥꯏꯕꯪꯗꯁꯨ ꯊꯥꯗꯣꯏ ꯃꯃꯤꯠꯇꯤ ꯁꯨꯝ ꯎꯏꯁꯜꯂꯒ ꯐꯃꯨꯡꯗꯨꯗꯒꯤ ꯂꯣꯡꯅ ꯐꯨꯛ ꯍꯧꯒꯠꯂꯛꯂꯒ ꯃꯃꯥꯡ ꯊꯣꯡꯗꯨ ꯍꯥꯡꯗꯨꯅ ꯃꯄꯥꯜ ꯊꯣꯔꯛꯂꯤ꯫ ꯆꯨꯔꯤ ꯇꯥꯐꯝꯗꯨꯗꯁꯨ ꯑꯃꯨꯕ ꯃꯃꯤ ꯑꯃ ꯃꯩꯈꯨ ꯑꯣꯏ ꯃꯅꯤꯜ ꯑꯣꯏ ꯄꯥꯏꯗꯨꯅ ꯂꯩꯔꯤ꯫ ꯊꯥꯗꯣꯏ ꯃꯈꯣꯡꯗꯨꯅ ꯃꯥꯡꯒꯣꯜꯒꯤ ꯙꯔꯤ ꯑꯗꯨꯗ ꯍꯦꯛ ꯀꯨꯝꯊꯕꯒ ꯄꯥꯏꯗꯨꯅ ꯂꯩꯔꯝꯕ ꯑꯃꯨꯕ ꯃꯃꯤꯗꯨ ꯊꯥꯗꯣꯏꯒꯤ ꯃꯁꯥꯗ ꯄꯥꯏꯁꯤꯟꯈꯤ꯫ ꯉꯁꯥꯏ ꯃꯈꯩ ꯎꯏꯁꯤꯟꯗꯨꯅ ꯂꯩꯔꯝꯕ ꯊꯥꯗꯣꯏꯒꯤ ꯃꯃꯤꯠꯇꯨ ꯃꯨꯁꯤꯟ ꯃꯨꯈꯩ ꯁꯠ ꯄꯥꯡꯊꯣꯔꯛꯏ꯫ ꯑꯗꯨꯒ ꯅꯣꯛꯐꯦꯠ ꯇꯧꯗꯨꯅ ꯊꯣꯡꯒꯥꯜ ꯑꯗꯣꯝꯗ ꯆꯨꯝꯗ꯭ꯔꯤꯡ ꯊꯣꯛꯈ꯭ꯔꯦ꯫ ꯊꯥꯗꯣꯏꯅ ꯁꯨꯝ ꯂꯥꯛꯄꯅ ꯈꯨꯟꯖꯤꯜ ꯌꯧꯔꯛꯂꯦ꯫ ꯈꯨꯜ ꯑꯅꯤꯒꯤ ꯇꯥꯏꯅꯕ ꯂꯧꯕꯨꯛ ꯂꯝꯍꯥꯡꯗꯨꯗ ꯂꯦꯞꯇꯅ ꯂꯥꯛꯂꯤ꯫ ꯆꯠꯂꯤꯕꯗꯨꯁꯨ ꯂꯧꯕꯨꯛ ꯂꯝꯕꯤ ꯑꯗꯨꯗ ꯆꯨꯝꯅ ꯆꯠꯄꯒ ꯅꯠꯇꯦ꯫ ꯂꯧꯄꯥꯛꯁꯤꯡ ꯑꯗꯨꯗ ꯃꯥꯒꯤ ꯊꯣꯛꯄ ꯈꯣꯡꯀꯥꯞ ꯂꯥꯎꯅ ꯊꯥꯡꯗꯨꯅ ꯑꯌꯦꯡꯕ ꯑꯃꯗ ꯌꯦꯡꯂꯒ ꯆꯠꯂꯤꯕꯅꯤꯗꯣ꯫ ꯂꯦꯞꯇꯅ ꯂꯥꯛꯄꯅ ꯂꯧꯕꯨꯛ ꯂꯝꯌꯥꯏꯗꯨ ꯌꯧꯁꯤꯜꯂꯛꯂꯤ꯫ ꯀꯣꯝ ꯃꯅꯥꯛ ꯑꯗꯨ ꯇꯝꯅ ꯊꯥꯗꯣꯏ ꯆꯪꯁꯤꯜꯂꯤ꯫ ꯑꯗꯨꯒ ꯍꯧꯔꯤꯕ ꯍꯩꯕꯤ ꯄꯥꯝꯕꯤꯗꯨ ꯃꯨꯟꯅ ꯉꯥꯏꯍꯥꯛ ꯌꯦꯡꯂꯤ꯫ ꯍꯩꯕꯤ ꯃꯈꯣꯡꯗꯨꯗ ꯂꯩꯕꯥꯛ ꯈꯔ ꯇꯣꯡꯂꯞ ꯂꯩꯔꯤꯕꯗꯨ ꯊꯥꯗꯣꯏ ꯃꯈꯨꯠꯇꯨꯅ ꯁꯞꯇ꯭ꯔ ꯑꯃꯗ ꯍꯣꯒꯥꯏꯕ ꯍꯧꯔꯛꯂꯤ꯫ ꯂꯩꯕꯥꯛꯇꯨ ꯁꯨꯝ ꯈꯣꯠꯂꯛꯄꯗ ꯐꯅ ꯌꯥꯝꯂꯤ꯫ ꯑꯗꯨꯕꯨ ꯃꯥꯅ ꯐꯅ ꯈꯣꯠꯂꯕꯁꯨ ꯂꯩꯕꯥꯛ ꯃꯅꯨꯡꯗꯨꯗ ꯀꯔꯤꯒꯨꯝꯕ ꯄꯣꯠꯁꯛ ꯑꯃꯠꯇ ꯊꯦꯡꯅꯔꯝꯗꯦ꯫ ꯊꯥꯗꯣꯏ ꯍꯧꯖꯤꯛꯇꯤ ꯈꯪꯂꯤ꯫ ꯑꯃꯥꯏꯕ ꯄꯤꯁꯛꯀꯤ ꯀꯜꯂꯕ ꯃꯍꯩꯅ ꯃꯤꯇ꯭ꯔꯪꯒꯤ ꯐꯤꯖꯪ ꯑꯃꯅ ꯈꯟꯗꯨꯅ ꯊꯝꯈ꯭ꯔꯦ ꯍꯥꯏꯕ꯫ ꯑꯃꯥꯏꯕ ꯄꯤꯁꯛ ꯅꯠꯇ꯭ꯔꯒꯅ ꯈꯣꯏꯔꯥꯕ, ꯃꯈꯣꯏ ꯑꯅꯤ ꯅꯠꯇꯅ ꯃꯐꯝꯁꯤꯗꯒꯤ ꯃꯥꯅ ꯄꯥꯝꯂꯤꯕ ꯄꯣꯠꯁꯛꯇꯣ ꯐꯪꯂꯔꯣꯏ ꯍꯥꯏꯕ꯫ ꯃꯗꯨ ꯈꯪꯂꯕꯗ ꯊꯥꯗꯣꯏ ꯑꯁꯥꯎꯕ ꯁꯛꯐꯝ ꯑꯃꯗ ꯃꯐꯝꯗꯨꯗꯒꯤ ꯍꯟꯈꯤ꯫ ꯃꯁꯥ ꯄꯨꯝꯕꯁꯨ ꯏꯃꯣꯠ ꯃꯣꯠꯂꯤ꯫ ꯃꯈꯨꯠ ꯈꯨꯖꯤꯟ ꯑꯗꯨꯁꯨ ꯂꯣꯏꯅ ꯇꯠꯇꯨꯅ ꯏ ꯊꯣꯛꯂꯤ꯫ ꯅꯣꯡꯌꯥꯏ ꯃꯇꯨꯡꯒꯤ ꯌꯦꯟꯈꯣꯡ ꯑꯍꯥꯟꯕ ꯈꯣꯡꯕ ꯃꯇꯝꯗꯨꯅꯤ꯫ ꯂꯩꯔꯛꯇꯨꯗ ꯅꯨꯄꯤ ꯑꯃꯅ ꯀꯞ ꯀꯞꯇꯨꯅ ꯆꯠꯂꯤ꯫ ꯈꯣꯏꯔꯥꯕꯒꯤ ꯃꯌꯨꯝ ꯏꯪꯈꯣꯜ ꯑꯁꯤꯗꯁꯨ ꯑꯀꯤ ꯇꯝꯅꯕ ꯀꯌꯥ ꯄꯤꯔꯤ꯫ ꯌꯨꯝꯊꯛ ꯑꯗꯨꯗ ꯃꯤ ꯑꯃꯅ ꯆꯠꯄꯒꯨꯝ ꯌꯥꯡꯂꯦꯟꯗꯨ ꯄ꯭ꯔꯦꯛ ꯄ꯭ꯔꯦꯛ ꯂꯥꯎꯅ ꯃꯈꯣꯜ ꯊꯣꯛꯂꯤ꯫ ꯌꯨꯝꯒꯤ ꯑꯀꯣꯏꯕꯗꯁꯨ ꯀꯅꯥꯒꯨꯝꯕ ꯃꯤꯑꯣꯏ ꯈꯔ ꯀꯣꯏꯆꯦꯟ ꯆꯦꯜꯂꯤ꯫ ꯅꯨꯡꯉꯥꯏꯅ ꯇꯨꯝꯂꯝꯕ ꯈꯣꯏꯔꯥꯕꯗꯨ ꯃꯇꯥꯡꯁꯤꯗ ꯃꯃꯤꯠ ꯁꯤꯡꯂꯛꯂꯤ꯫ ꯃꯈꯣꯏ ꯃꯔꯤ ꯁꯨꯕꯅ ꯐꯃꯨꯡꯗ ꯇꯨꯝꯕꯗꯨ ꯆꯟꯗ꯭ꯔꯦ ꯍꯥꯏꯗꯅ ꯃꯈꯥꯗ ꯊꯥꯔꯒ ꯄꯨꯟꯅ ꯇꯨꯝꯕꯅꯤ꯫ ꯃꯤꯀꯞ ꯊꯣꯛꯂꯛꯄꯗ ꯇꯥꯔꯤꯕ ꯃꯈꯣꯜꯁꯤꯡꯗꯨꯅ ꯈꯣꯏꯔꯥꯕ ꯃꯁꯥꯗꯨ ꯂꯩꯕ ꯌꯥꯔꯛꯇ꯭ꯔꯦ꯫ ꯃꯄꯥꯟꯂꯣꯝꯗ ꯅꯨꯄꯤ ꯑꯃꯅ ꯃꯥꯒꯤ ꯃꯃꯤꯡꯁꯨ ꯂꯦꯞꯇꯅ ꯀꯧꯔꯤ꯫ ꯑꯁꯨꯝꯅ ꯀꯤꯅ ꯂꯩꯔꯤꯉꯩ ꯌꯨꯝꯊꯛꯇꯨꯗ ꯀꯔꯤꯒꯨꯝꯕ ꯑꯃ ꯂꯩꯕꯒꯨꯝ ꯁꯃꯤꯜ ꯐꯪꯂꯛꯂꯤ꯫ ꯈꯣꯏꯔꯥꯕ ꯀꯤꯅ ꯀꯤꯅ ꯃꯃꯥꯏꯗꯨ ꯇꯞꯅ ꯃꯊꯛꯇ ꯅꯣꯟꯈꯠꯇꯨꯅ ꯌꯦꯡꯂꯤ꯫ ꯃꯥꯅ ꯇꯨꯝꯂꯤꯕꯗꯨꯒꯤ ꯍꯦꯛ ꯀꯣꯛꯇꯣꯟ ꯃꯄꯥꯒꯤ ꯁꯥꯏꯖꯤꯟꯗꯨꯗ ꯐꯤꯕꯝ ꯀꯥꯏꯔꯕꯤ ꯅꯨꯄꯤꯒꯤ ꯁꯛꯇꯝ ꯑꯃ ꯃꯁꯝ ꯏꯁꯥꯡ ꯁꯥꯡꯗꯨꯅ ꯌꯥꯟꯊꯔꯒ ꯅꯞꯇꯨꯅ ꯂꯩꯔꯝꯃꯤ꯫ ꯃꯃꯤꯠꯇꯨꯁꯨ ꯃꯨꯁꯤꯟ ꯃꯨꯈꯩ ꯏꯔꯥꯎ ꯂꯥꯎꯅ ꯄꯥꯡꯂꯤ꯫ ꯈꯣꯏꯔꯥꯕ ꯀꯤꯅ ꯃꯃꯥꯏꯗꯨ ꯇꯞꯅ ꯃꯊꯛꯇ ꯅꯣꯟꯈꯠꯇꯨꯅ ꯌꯦꯡꯂꯤ꯫ ꯃꯥꯅ ꯇꯨꯝꯂꯤꯕꯗꯨꯒꯤ ꯍꯦꯛ ꯀꯣꯛꯇꯣꯟ ꯃꯄꯥꯒꯤ ꯁꯥꯏꯖꯤꯟꯗꯨꯗ ꯐꯤꯕꯝ ꯀꯥꯏꯔꯕꯤ ꯅꯨꯄꯤꯒꯤ ꯁꯛꯐꯝ ꯑꯃ ꯃꯁꯝ ꯏꯁꯥꯡ ꯁꯥꯡꯗꯨꯅ ꯌꯥꯟꯊꯔꯒ ꯅꯞꯇꯨꯅ ꯂꯩꯔꯝꯃꯤ꯫ ꯃꯃꯤꯠꯇꯨꯁꯨ ꯃꯨꯁꯤꯟ ꯃꯨꯈꯩ ꯏꯔꯥꯎ ꯂꯥꯎꯅ ꯄꯥꯡꯂꯤ꯫ ꯈꯣꯏꯔꯥꯕ ꯀꯤꯅ ꯃꯥꯒꯤ ꯃꯔꯨꯞꯁꯤꯡꯗꯨꯕꯨ ꯇꯥꯅꯕꯅꯤ ꯍꯥꯏꯗꯅ ꯀꯣꯏꯔꯥꯎ ꯂꯥꯎꯔꯤ꯫ ꯃꯃꯥꯕꯨꯁꯨ ꯀꯟꯅ ꯀꯟꯅ ꯀꯧꯏ꯫ ꯑꯗꯨꯕꯨ ꯑꯉꯛꯄꯅꯤ, ꯃꯥꯅ ꯇꯧꯔꯤꯕ ꯉꯥꯡꯂꯤꯕ ꯄꯨꯝꯕ ꯃꯈꯣꯏ ꯀꯅꯥꯅꯁꯨ ꯇꯥꯔꯝꯗꯦ꯫ ꯐꯤꯕꯝ ꯀꯥꯏꯔꯕꯤ ꯊꯋꯥꯏꯗꯨ ꯈꯣꯏꯔꯥꯕ ꯇꯝꯅ ꯐꯟ ꯆꯣꯡꯊꯔꯛꯏ꯫ ꯑꯗꯨꯒ ꯈꯣꯏꯔꯥꯕꯒꯤ ꯃꯈꯧꯔꯤꯗꯨ ꯂꯥꯝꯗꯨꯅ ꯃꯦꯠꯀꯦ ꯍꯥꯏꯗꯅ ꯇꯧꯔꯤ꯫ ꯑꯗꯨꯕꯨ ꯈꯣꯏꯔꯥꯕꯒꯤ ꯃꯁꯥꯗ ꯊꯋꯥꯏꯗꯨꯅ ꯁꯣꯛꯄ ꯊꯦꯡꯕ ꯉꯝꯂꯝꯗꯦ꯫ ꯈꯣꯏꯔꯥꯕꯒꯤ ꯃꯅꯥꯛ ꯅꯛꯁꯤꯟꯕꯗ ꯆꯩꯅꯥ ꯐꯥꯎꯔꯤ꯫ ꯊꯋꯥꯏꯗꯨ ꯑꯃꯨꯛꯇꯪ ꯀꯟꯅ ꯂꯥꯎꯔꯝꯂꯒ ꯃꯐꯝꯗꯨꯗꯒꯤ ꯁ꯭ꯋꯥꯏ ꯃꯥꯡꯈ꯭ꯔꯦ꯫ ꯈꯣꯏꯔꯥꯕꯁꯨ ꯈꯪꯂꯤ ꯃꯗꯨꯗꯤ ꯃꯥꯒꯤ ꯃꯈ꯭ꯋꯥꯡꯗ ꯑꯃꯥꯏꯕ ꯄꯤꯁꯛꯅ ꯁꯤꯕꯤꯈꯤꯕ ꯖꯟꯇ꯭ꯔꯗꯨꯅ ꯊꯋꯥꯏꯗꯨꯗꯒꯤ ꯉꯥꯛꯊꯣꯛꯄ ꯉꯝꯕꯅꯤ ꯍꯥꯏꯕ꯫ ꯑꯗꯨꯕꯨ ꯈꯣꯏꯔꯥꯕ ꯑꯃꯨꯛꯁꯨ ꯆꯤꯡꯅꯅ ꯃꯆꯤꯜꯗ ꯁꯣꯜꯂꯤ꯫ ꯃꯥꯒꯤ ꯊꯋꯥꯏꯅ ꯑꯩꯉꯣꯟꯗ ꯁꯣꯛꯄ ꯉꯝꯗ꯭ꯔꯤꯕꯁꯦ ꯏꯄꯨꯒꯤ ꯖꯟꯇ꯭ꯔꯁꯤꯅꯅꯤ꯫ ꯑꯗꯨꯒ ꯊꯋꯥꯏꯁꯤꯅ ꯃꯇꯧ ꯀꯔꯝꯅ ꯑꯃꯨꯛ ꯁꯥꯐꯣꯡꯂꯛꯂꯤꯕ? ꯍꯩꯁ! ꯈꯣꯏꯔꯥꯕ ꯆꯤꯡꯅꯅ ꯃꯥꯒꯤ ꯃꯈ꯭ꯋꯥꯡꯗ ꯁꯤꯔꯤꯕ ꯖꯟꯇ꯭ꯔꯗꯨ ꯇꯥꯞ ꯇꯥꯞ ꯄꯥꯏꯗꯨꯅ ꯌꯦꯡꯂꯤ꯫ ꯏ, ꯁꯅꯥ ꯈꯣꯡꯅꯥꯡꯒꯤ ꯃꯅꯥꯗꯨꯗꯤ ꯌꯥꯎꯔꯝꯗ꯭ꯔꯦꯅ꯫ ꯃꯇꯧ ꯀꯔꯝꯅ ꯇꯥꯍꯧꯔꯤꯕ? ꯑꯩꯗꯤ ꯅꯍꯥꯟꯈꯩꯁꯨ ꯚꯥꯞ ꯑꯣꯏꯔꯨꯗ꯭ꯔꯦꯗꯅ꯫ ꯑꯁꯤ ꯈꯟꯗꯨꯅ ꯑꯃꯨꯛ ꯀꯣꯏꯆꯠ ꯆꯠꯇꯨꯅ ꯁꯅꯥ ꯈꯣꯡꯅꯥꯡꯒꯤ ꯃꯅꯥ ꯑꯗꯨꯕꯨ ꯇꯥꯕ꯭ꯔꯥ ꯍꯥꯏꯗꯅ ꯀꯣꯏꯊꯤ ꯊꯤꯔꯤ꯫ ꯊꯤꯕ ꯌꯥꯕ ꯊꯤꯔꯕꯁꯨ ꯐꯪꯕ ꯀꯧꯕ ꯂꯩꯔꯝꯗꯦ꯫ ꯈꯣꯏꯔꯥꯕ ꯃꯊꯥ ꯁꯥꯕ ꯍꯦꯟꯒꯠꯂꯛꯂꯤ꯫ ꯀꯝꯗꯧꯅꯤ ꯇꯧꯔꯤꯕꯁꯤꯗꯤ? ꯃꯔꯝ ꯑꯁꯤꯅꯅꯤ ꯃꯥꯅ ꯑꯃꯨꯛ ꯁꯥꯐꯣꯡꯂꯛꯂꯤꯕ꯫ ꯑꯁꯨꯝꯅ ꯑꯩꯕꯨ ꯏꯄꯨꯕꯨ ꯀꯣꯏꯊꯤ ꯊꯤꯗꯅ ꯁꯣꯏꯗꯅ ꯎꯅꯗꯕ ꯌꯥꯗꯦ꯫ ꯃꯥꯅ ꯃꯨꯔꯨꯝ ꯃꯨꯔꯨꯝ ꯉꯥꯡꯗꯨꯅ ꯂꯩꯕꯗꯨꯗ ꯂꯨꯈꯣꯏꯗ ꯌꯥꯎꯍꯜꯂꯛꯄꯒ ꯃꯄꯥ ꯆꯥꯅꯗꯨꯅ ꯃꯃꯤꯠ ꯁꯤꯡꯉꯛꯏ꯫ ꯇꯨꯝꯂꯨꯕꯒꯤ ꯈꯣꯟꯖꯦꯜꯗꯨꯒ "ꯑꯁ, ꯀꯔꯤꯅꯣ ꯏꯇꯥꯎ, ꯑꯩꯗꯤ ꯀꯤꯕꯨ ꯀꯤꯔꯨꯔꯤꯅꯦ꯫ ꯁꯛꯌꯨꯡ ꯌꯨꯡꯂꯒ ꯍꯦꯛꯇ ꯐꯝ ꯂꯩꯔꯝꯃꯤꯁꯤꯕꯣ꯫ ꯀꯔꯤꯅꯣ, ꯇꯨꯝꯕꯒ ꯑꯝꯇ ꯌꯥꯗ꯭ꯔꯕꯣ?" ꯈꯣꯏꯔꯥꯕ ꯉꯥꯏꯍꯥꯛꯀꯤ ꯃꯃꯥꯡꯗ ꯊꯣꯛꯈꯤꯕ ꯑꯀꯤꯕꯁꯤꯡ ꯑꯗꯨꯒ ꯁꯥꯎꯅꯤꯡꯗꯨꯅ ꯃꯃꯤꯠꯇꯣ ꯄꯩꯅ ꯌꯦꯡꯂꯒ ꯍꯥꯏꯔꯛꯏ, "ꯅꯠꯇꯦ, ꯅꯣꯏꯕꯨ ꯑꯩꯅ ꯁꯤꯗ ꯂꯩꯁꯦꯅ ꯍꯥꯏꯔꯤꯁꯤ ꯅꯊꯤꯕꯣꯡꯗꯣ ꯆꯥꯔꯒ ꯅꯨꯡꯉꯥꯏꯅ ꯇꯨꯝꯅꯕ ꯃꯥꯜꯂꯨꯔꯕ꯭ꯔꯣ? ꯑꯩꯗꯣ ꯑꯍꯤꯡ ꯑꯍꯤꯡ ꯃꯪꯂꯥꯛꯅꯩ, ꯑꯀꯤꯕ ꯃꯪ ꯀꯌꯥ ꯑꯃꯁꯨ ꯃꯪꯉꯤ꯫ ꯑꯗꯨꯅ ꯑꯩꯕꯨ ꯈꯔ ꯍꯧꯗꯣꯛꯅꯕ, ꯀꯤꯕ ꯐꯅꯕ ꯇꯨꯝꯃꯤꯟꯅꯁꯦꯅ ꯍꯥꯏꯕꯅꯤ꯫ ꯑꯗꯨꯒ ꯅꯣꯏꯗꯤ ꯑꯩꯅ ꯑꯗꯨꯛ ꯌꯥꯝ ꯀꯟꯅ ꯀꯧꯕꯕꯨ ꯑꯃꯗ ꯇꯥꯗꯕꯉꯩ ꯅꯥꯈꯣꯛꯂꯒ ꯑꯗꯨꯝ ꯇꯨꯝꯃꯒ ꯂꯩꯌꯦꯕ꯫ ꯌꯥꯔꯦ, ꯁꯤꯗꯩꯗꯤ ꯑꯍꯤꯡ ꯑꯃꯠꯇ ꯂꯦꯛꯄꯤꯔꯅꯨ, ꯀꯤꯔꯁꯨ ꯏꯊꯟꯗ ꯁꯨꯝ ꯂꯩꯖꯔꯒꯦ꯫" ꯂꯨꯈꯣꯏ ꯎꯏꯔꯤ ꯎꯏꯔꯤ ꯇꯧꯗꯨꯅ ꯑꯃꯨꯛ ꯈꯨꯝꯃꯛꯏ, "ꯍꯦꯔꯥ, ꯑꯗꯨꯕꯨ ꯍꯌꯦꯡꯗꯤ ꯇꯨꯝꯗꯕꯤ ꯁꯪꯕꯤꯒꯦꯁꯦ꯫ ꯑꯗꯨ ꯅꯣꯡꯁꯨ ꯉꯥꯟꯗꯧꯔꯦ, ꯉꯥꯏꯍꯥꯛ ꯎꯏꯈꯤꯒꯦ ꯏꯇꯥꯎ꯫ ꯏꯇꯥꯎꯁꯨ ꯉꯥꯏꯍꯥꯛ ꯇꯨꯝꯃꯨ꯫ ꯇꯨꯝꯕ ꯌꯥꯗ꯭ꯔꯒꯅ ꯐꯝꯃꯒ ꯍꯦꯛ ꯂꯩꯔꯨ꯫" ꯁꯤ ꯍꯥꯏꯔꯝꯗꯨꯅ ꯂꯨꯈꯣꯏ ꯑꯃꯨꯛ ꯇꯨꯝꯊꯈꯤ꯫ ꯈꯣꯏꯔꯥꯕ ꯁꯥꯎꯅ ꯐꯝꯗꯨꯅ ꯂꯩꯍꯧꯔꯤ꯫ ꯋꯥꯈꯜꯗꯁꯨ ꯃꯑꯣꯟ ꯃꯑꯣꯟ ꯈꯜꯂꯤ꯫ ꯃꯥꯅ ꯍꯧꯖꯤꯛ ꯈꯜꯂꯤꯕꯁꯤ ꯁꯅꯥ ꯈꯣꯡꯅꯥꯡꯒꯤ ꯃꯅꯥꯗꯨꯕꯨ ꯑꯃꯨꯛ ꯐꯪꯈꯤꯒꯗ꯭ꯔꯥ ꯍꯥꯏꯕꯁꯤꯅꯤ꯫ ꯅꯣꯡ ꯉꯥꯟꯐꯨꯡ ꯉꯥꯟꯐꯨꯡ ꯇꯧꯔꯛꯄꯗꯨꯗ ꯈꯣꯏꯔꯥꯕꯗꯨ ꯍꯧꯒꯠꯇꯨꯅ ꯃꯁꯥ ꯁꯦꯡꯗꯣꯛꯂꯒ ꯀꯅꯥꯁꯨ ꯍꯥꯏꯔꯝꯗꯕꯤ ꯑꯃꯥꯏꯕ ꯄꯤꯁꯛꯀꯤ ꯃꯈꯨꯜ ꯇꯝꯅ ꯆꯠꯈꯤ꯫ ꯃꯥꯒꯤ ꯃꯔꯨꯞ ꯑꯍꯨꯝꯗꯨꯗꯤ ꯑꯗꯨꯃꯛ ꯇꯨꯝꯗꯨꯅ ꯂꯩꯍꯧꯔꯤ꯫ ꯈꯨꯜ ꯑꯅꯤꯒꯤ ꯃꯔꯛꯇ ꯂꯩꯔꯤꯕ ꯂꯧꯕꯨꯛ ꯂꯝꯍꯥꯡ ꯃꯇꯦꯛ ꯑꯗꯨ ꯈꯛꯇꯅꯤ ꯆꯠꯂꯤꯕ꯫ ꯌꯥꯝꯅ ꯂꯥꯞꯄꯨꯕ ꯅꯠꯇꯦ꯫ ꯉꯥꯏꯍꯥꯛꯀꯤ ꯃꯇꯨꯡ ꯄꯤꯁꯛꯀꯤ ꯃꯌꯨꯝ ꯌꯧꯔꯛꯂꯤ꯫ ꯂꯥꯏꯕꯛ ꯐꯔꯤꯕ꯭ꯔꯥ ꯊꯤꯔꯤꯕ꯭ꯔꯥ, ꯄꯤꯁꯛꯇꯨꯁꯨ ꯃꯥꯡꯒꯣꯜꯗꯨꯗ ꯐꯝꯗꯨꯅ ꯂꯥꯏꯒꯤ ꯂꯥꯏꯔꯤꯛ ꯑꯃ ꯌꯦꯡꯂꯒ ꯂꯩꯔꯝꯃꯤ꯫ ꯈꯣꯏꯔꯥꯕꯁꯨ ꯍꯥꯊꯨ ꯍꯥꯊꯨ ꯆꯪꯁꯤꯟꯗꯨꯅ ꯄꯤꯁꯛꯀꯤ ꯃꯥꯡ ꯑꯣꯏꯔꯞꯅ ꯒꯤꯠ ꯐꯝꯊꯩ꯫ ꯀꯅꯥꯅꯣ ꯈꯪꯅ ꯄꯤꯁꯛ ꯌꯦꯡꯂꯛꯄꯗ ꯈꯣꯏꯔꯥꯕ ꯑꯣꯏꯔꯝꯕꯗꯒꯤ ꯍꯥꯏꯐꯦꯠ ꯁꯥꯎꯅꯤꯡꯅ ꯍꯥꯏꯔꯛꯏ, "ꯀꯔꯤꯒꯤꯅꯣ ꯅꯪꯅ ꯑꯩꯒꯤ ꯅꯥꯛꯇ ꯂꯥꯛꯂꯤꯕꯁꯦ? ꯑꯩꯅ ꯃꯇꯝꯗꯨꯗ ꯀꯔꯤ ꯍꯥꯏꯈꯤ? ꯆꯠꯂꯨ, ꯑꯩꯒꯤ ꯅꯥꯛꯇ ꯅꯪ ꯂꯥꯛꯀꯅꯨ꯫ ꯅꯪꯒꯤ ꯆꯦꯛꯁꯤꯟꯗꯕ ꯑꯁꯣꯏꯕ ꯂꯩꯕꯅ ꯊꯋꯥꯏꯁꯤꯅ ꯑꯃꯨꯛ ꯁꯥꯐꯣꯡꯂꯛꯄꯅꯤ꯫ ꯃꯁꯤ ꯅꯁꯥꯅ ꯌꯥꯖꯧ, ꯅꯪꯒꯤ ꯅꯔꯥꯜꯅꯤ꯫ ꯑꯩꯒꯤꯗꯤ ꯑꯩꯒꯤ ꯇꯧꯐꯝ ꯊꯣꯛꯄ ꯇꯧꯕꯤꯈ꯭ꯔꯦ꯫ ꯍꯥꯏꯅꯈꯤꯕ ꯋꯥꯁꯨ ꯉꯥꯛꯅ ꯆꯠꯂꯨ꯫ ꯆꯠꯂꯨ, ꯆꯠꯂꯨ, ꯑꯩ ꯅꯪꯒꯤ ꯃꯇꯦꯡ ꯄꯥꯡꯕ ꯉꯝꯂꯣꯏ꯫" ꯈꯣꯏꯔꯥꯕ ꯏꯇꯞ ꯇꯞꯅ ꯈꯨꯝꯃꯛꯏ, "ꯏꯄꯨ, ꯑꯩꯒꯤ ꯃꯇꯦꯡꯁꯦ ꯑꯃꯨꯛꯇꯪ ꯄꯥꯡꯕꯤꯌꯨ, ꯅꯠꯇ꯭ꯔꯕꯗꯤ ꯑꯩ ꯊꯋꯥꯏꯁꯤ ꯁꯣꯏꯗꯅ ꯊꯥꯕ ꯇꯥꯔꯦ꯫" ꯄꯤꯁꯛ ꯀꯔꯦꯝꯅꯅ ꯍꯥꯏꯔꯛꯂꯤ, "ꯅꯪꯕꯨ ꯁꯤꯕ ꯀꯤꯕ꯭ꯔꯥꯅꯦ? ꯀꯥꯟꯅꯔꯣꯏ, ꯍꯧꯖꯤꯛꯇꯤ ꯑꯩꯅꯁꯨ ꯅꯪꯒꯤꯗꯃꯛ ꯂꯦꯞꯄ ꯉꯝꯂꯔꯣꯏ꯫ ꯊꯋꯥꯏꯗꯨꯅ ꯇꯧꯅꯤꯡꯕꯗ ꯇꯧꯔꯛꯂꯒꯅꯤ꯫" ꯉꯁꯤꯗꯤ ꯈꯣꯏꯔꯥꯕꯗꯨ ꯃꯃꯥꯡꯒꯤ ꯃꯇꯧꯒꯨꯝ ꯃꯉꯛ ꯍꯥꯏꯒꯠꯈꯤꯗ꯭ꯔꯦ꯫ ꯄꯥꯈꯠꯄ ꯑꯀꯤꯕꯗꯨꯅ ꯄꯤꯁꯛꯀꯤ ꯃꯀꯣꯡ ꯄꯥꯏꯗꯅ ꯍꯥꯏꯖꯔꯛꯂꯤ, "ꯏꯄꯨ, ꯑꯗꯨꯝꯅ ꯇꯧꯕꯤꯒꯅꯨ꯫ ꯑꯩꯕꯨ ꯑꯃꯨꯛꯇꯗꯤ ꯀꯟꯕꯤꯌꯨ꯫ ꯏꯄꯨꯅ ꯄꯤꯕꯤꯕ ꯁꯅꯥ ꯈꯣꯡꯅꯥꯡꯒꯤ ꯃꯅꯥꯗꯨ ꯃꯐꯝ ꯈꯪꯗꯅ ꯃꯥꯡꯈ꯭ꯔꯦ꯫ ꯑꯗꯨꯅ ꯊꯋꯥꯏꯁꯤꯅ ꯁꯥꯐꯣꯡꯂꯛꯄꯅꯤ꯫ ꯃꯁꯤꯗꯒꯤ ꯎꯄꯥꯏ ꯑꯃ ꯌꯦꯡꯕꯤꯌꯨ, ꯀꯟꯕꯤꯌꯨ꯫ ꯏꯄꯨꯅ ꯄꯤꯕꯤꯕ ꯖꯟꯇ꯭ꯔ ꯑꯗꯨꯒꯤ ꯃꯇꯦꯡꯅ ꯊꯋꯥꯏꯗꯨꯅ ꯑꯩꯉꯣꯟꯗ ꯁꯣꯛꯄ ꯊꯦꯡꯕꯗꯤ ꯉꯝꯗꯦ꯫ ꯑꯗꯨꯕꯨ ꯑꯀꯤ ꯑꯈꯪ ꯀꯌꯥꯗꯤ ꯃꯪꯂꯥꯟꯗꯁꯨ ꯇꯥꯏꯕꯪꯗꯁꯨ ꯑꯗꯨꯃꯛ ꯎꯠꯇꯨꯅ ꯂꯩꯔꯤ꯫ ꯑꯩ ꯂꯩꯕ ꯉꯝꯗ꯭ꯔꯦ ꯏꯄꯨ꯫ ꯑꯗꯨꯅ ꯑꯩ ꯅꯣꯡꯉꯥꯟꯕꯒ ꯏꯄꯨꯒꯤ ꯃꯅꯥꯛꯇ ꯆꯦꯜꯂꯛꯂꯤꯕꯁꯤꯅꯤ꯫" ꯕꯤꯁꯛꯁꯨ ꯋꯥꯈꯜ ꯍꯥꯏꯐꯦꯠ ꯈꯜꯂꯤ, ꯑꯗꯨꯒ ꯇꯞꯅ ꯍꯥꯏꯔꯛꯂꯤ, "ꯐꯔꯦ, ꯑꯩ ꯌꯥꯔꯒꯦ꯫ ꯑꯗꯨꯕꯨ ꯊꯧ ꯑꯃꯗꯤ ꯇꯧꯗꯕ ꯌꯥꯔꯣꯏ꯫ ꯊꯋꯥꯏꯗꯨꯅ ꯍꯤꯡꯂꯤꯉꯩ ꯃꯇꯝꯗ ꯁꯤꯖꯤꯟꯅꯔꯝꯕ ꯄꯣꯠꯁꯛ ꯑꯃ ꯍꯦꯛꯇ ꯄꯨꯗꯨꯅ ꯂꯥꯛꯎ꯫ ꯃꯗꯨ ꯅꯠꯇ꯭ꯔꯕꯗꯤ ꯑꯩꯅ ꯅꯪꯕꯨ ꯀꯟꯕꯒꯤ ꯎꯄꯥꯏ ꯂꯩꯇꯦ꯫ ꯑꯩꯅ ꯄꯤꯕ ꯖꯟꯇ꯭ꯔꯗꯨ ꯅꯁꯥꯒ ꯁꯥꯒꯣꯟꯅꯔꯤꯕ ꯃꯈꯩꯗꯤ ꯃꯥꯒꯤ ꯊꯋꯥꯏꯅꯗꯤ ꯀꯩꯗꯧꯅꯨꯡꯗ ꯅꯪꯕꯨ ꯁꯣꯛꯄ ꯉꯝꯂꯣꯏ꯫ ꯍꯩꯕꯤ ꯃꯈꯣꯡꯗ ꯄꯨꯝꯈꯤꯕ ꯄꯣꯠꯁꯛ ꯑꯗꯨꯕꯨꯅꯤ ꯊꯋꯥꯏꯁꯤꯅ ꯍꯧꯖꯤꯛ ꯄꯥꯝꯂꯤꯕꯁꯤ꯫ ꯃꯔꯝꯗꯤ ꯃꯗꯨꯕꯨ ꯃꯥꯅ ꯐꯪꯂꯕꯗꯤ ꯃꯥꯒꯤ ꯊꯋꯥꯏꯗꯨ ꯍꯦꯟꯅ ꯃꯇꯤꯛ ꯃꯌꯥꯏ ꯃꯄꯥꯡꯒꯜ ꯍꯥꯞꯄ ꯑꯣꯏꯒꯅꯤ꯫ ꯑꯩꯅ ꯍꯥꯏꯔꯤꯕꯁꯦ ꯅꯪꯅ ꯆꯦꯛꯁꯤꯟꯅꯕꯅꯤ꯫" "ꯑꯗꯨꯕꯨ ꯏꯄꯨ, ꯃꯥꯅ ꯁꯤꯖꯤꯟꯅꯔꯝꯕ ꯄꯣꯠꯁꯛꯇꯤ ꯑꯩꯒꯤ ꯏꯐꯝꯗꯗꯤ ꯑꯃꯠꯇ ꯂꯩꯇꯦ꯫ ꯀꯝꯗꯧꯒꯅꯤ? ꯃꯥꯒꯤ ꯃꯈꯣꯜꯗ ꯆꯠꯇꯨꯅ ꯃꯌꯨꯝꯗꯒꯤ ꯂꯧꯔꯨꯒꯗꯕ ꯈꯛ ꯉꯥꯏꯔꯤ꯫ ꯑꯩꯅ ꯇꯥꯕꯗ ꯃꯥꯒꯤ ꯌꯨꯝ ꯏꯪꯈꯣꯜꯗꯨ ꯀꯅꯥꯁꯨ ꯆꯪꯅꯗꯅ ꯁꯝꯕꯜ ꯆꯦꯠꯅ ꯈꯥꯔꯒ ꯍꯧꯖꯤꯛꯁꯨ ꯂꯩꯔꯤ ꯍꯥꯏ꯫ ꯃꯁꯤ ꯅꯠꯇ꯭ꯔꯕꯗꯤ ꯑꯇꯩ ꯎꯄꯥꯏ ꯂꯩꯇꯦ꯫ ꯑꯗꯨꯕꯨ ꯃꯥꯒꯤ ꯃꯈꯣꯜꯗ ꯆꯠꯄꯗ ꯅꯣꯡ ꯅꯤꯅꯤꯒꯤ ꯃꯇꯝꯗꯤ ꯆꯪꯒꯅꯤ꯫ ꯀꯝꯗꯧꯁꯤꯒꯦ ꯏꯄꯨ?" "ꯏꯕꯨꯡꯉꯣ, ꯑꯩꯒꯤꯗꯤ ꯍꯥꯏꯐꯝ ꯊꯣꯛꯄ ꯅꯉꯣꯟꯗ ꯍꯥꯏꯔꯦ꯫ ꯅꯣꯡꯃ ꯅꯤꯅꯤ ꯆꯪꯂꯕꯁꯨ ꯃꯗꯨ ꯅꯠꯇ꯭ꯔꯕꯗꯤ ꯑꯩꯒꯤ ꯒꯇꯤ ꯂꯩꯇꯦꯀꯣ꯫ ꯅꯊ꯭ꯋꯥꯏꯗꯨ ꯏꯪꯅ ꯆꯤꯛꯅ ꯍꯤꯡꯕ ꯄꯥꯝꯂꯕꯗꯤ ꯑꯩꯅ ꯍꯥꯏꯔꯤꯕ ꯄꯣꯠꯁꯛꯇꯨ ꯄꯨꯗꯨꯅ ꯂꯥꯛꯎ꯫ ꯆꯠꯂꯨ, ꯆꯠꯂꯨ, ꯏꯄꯨ ꯊꯕꯛ ꯌꯥꯝꯃꯤ꯫ ꯏꯊꯟꯇ ꯂꯩꯕꯅꯤꯅ ꯉꯝꯅ ꯉꯝꯅꯕ ꯍꯣꯠꯅꯕꯗ ꯋꯥꯏꯅꯦ꯫" "ꯍꯣꯏ ꯏꯄꯨ, ꯑꯗꯨꯗꯤ ꯑꯩ ꯑꯃꯨꯛ ꯆꯠꯂꯨꯈꯤꯒꯦ꯫ ꯅꯣꯡꯃ ꯅꯤꯅꯤꯗꯤ ꯉꯥꯏꯕꯤꯔꯝꯃꯨ, ꯑꯩ ꯄꯣꯠꯁꯛꯇꯨꯕꯨ ꯄꯨꯗꯨꯅ ꯂꯥꯛꯆꯒꯦ꯫" ꯁꯤ ꯍꯥꯏꯔꯝꯗꯨꯅ ꯈꯣꯏꯔꯥꯕ ꯆꯠꯈꯤ꯫ ꯆꯠꯈꯤꯕ ꯈꯣꯏꯔꯥꯕꯕꯨ ꯌꯦꯡꯗꯨꯅ ꯄꯤꯁꯛ ꯃꯆꯤꯜꯗ ꯇꯞꯅ ꯁꯣꯜꯍꯧꯏ꯫ "ꯀꯔꯤ ꯊꯣꯛꯑꯦꯅ ꯃꯤꯒꯤ ꯃꯆꯥꯕꯨ ꯍꯥꯠꯇꯣꯛꯂꯒ ꯃꯥꯅ ꯅꯨꯡꯉꯥꯏꯅꯒꯁꯨ ꯂꯩꯅꯤꯡꯂꯤꯅꯤ? ꯆꯠꯂꯨ, ꯆꯠꯂꯨ, ꯃꯗꯨꯅ ꯅꯪꯒꯤ ꯑꯔꯣꯏꯕ ꯈꯣꯡꯆꯠꯅꯤ꯫ ꯃꯐꯝ ꯑꯗꯨꯃꯛꯇꯗ ꯅꯪꯒꯤ ꯑꯔꯣꯏꯕ ꯑꯣꯏꯔꯦꯀꯣ꯫ ꯑꯆꯨꯝꯕꯕꯨ ꯄꯥꯝꯖꯕ ꯑꯩꯁꯦ ꯅꯪꯅ ꯅꯝꯗꯅ ꯏꯁꯥꯅ ꯌꯥꯅꯤꯡꯗ ꯌꯥꯅꯤꯡꯗ ꯐꯠꯇꯕ ꯊꯕꯛ ꯑꯃ ꯇꯧꯍꯟꯈꯤꯕꯒꯤ ꯅꯨꯃꯤꯠ ꯈꯨꯗꯤꯡ ꯏꯁꯥ ꯏꯊꯟꯗ ꯄꯦꯟꯗꯅ ꯂꯩꯔꯤꯕꯅꯤ꯫ ꯑꯗꯨꯕꯨ ꯉꯁꯤꯗꯒꯤ ꯑꯩꯒꯤ ꯑꯄꯦꯟꯕ ꯑꯣꯏꯔꯒꯅꯤ꯫" ꯄꯤꯁꯛꯅ ꯍꯧꯖꯤꯛ ꯈꯣꯏꯔꯥꯕꯒꯤ ꯃꯐꯝꯗ ꯍꯥꯏꯈꯤꯕꯁꯤꯡ ꯑꯗꯨ ꯑꯁꯦꯡꯕ ꯅꯠꯇꯦ꯫ ꯉꯔꯥꯡ ꯑꯍꯤꯡꯒꯤ ꯃꯇꯝꯗ ꯊꯋꯥꯏꯗꯨ ꯂꯥꯛꯇꯨꯅ ꯄꯤꯁꯛꯄꯨ ꯑꯣꯠꯈꯤꯕꯅꯤ꯫ ꯁꯞꯇ꯭ꯔ ꯀꯌꯥ ꯇꯧꯔꯛꯇꯨꯅ ꯊꯋꯥꯏꯗꯨꯒꯤ ꯄꯦꯟꯗꯕ ꯀꯌꯥꯁꯨ ꯐꯣꯡꯗꯣꯛꯂꯝꯕꯅꯤ꯫ ꯑꯆꯨꯝꯕꯕꯨ ꯄꯥꯝꯖꯕ ꯄꯤꯁꯛꯅ ꯋꯥꯈꯜ ꯃꯨꯟꯅ ꯈꯜꯂꯒ ꯊꯋꯥꯏꯗꯨꯒꯤ ꯄꯦꯟꯅꯅꯕ ꯑꯃꯗꯤ ꯃꯥꯒꯤ ꯄꯨꯛꯅꯤꯡꯁꯨ ꯆꯝꯅꯅꯕꯅꯤ ꯍꯥꯏꯗꯅ ꯈꯣꯏꯔꯥꯕꯕꯨ ꯃꯁꯥꯒꯤ ꯃꯔꯥꯜ ꯈꯪꯖꯅꯕ ꯃꯐꯝꯗꯨꯗ ꯊꯥꯈꯤꯕꯅꯤ꯫ ꯁꯣꯝꯗꯅ ꯀꯝꯗꯧꯔꯤ? ꯑꯌꯨꯛꯇꯨꯗ ꯊꯥꯗꯣꯏ ꯂꯩꯔꯝꯗ꯭ꯔꯦ ꯍꯥꯏꯗꯅ ꯏꯃꯨꯡꯗꯣ ꯃꯔꯥꯡ ꯃꯔꯥꯡ ꯂꯥꯡꯂꯤ꯫ ꯕꯤꯅꯥ ꯃꯪꯒꯣꯜꯒꯤ ꯎꯈꯣꯡ ꯇꯦꯟ ꯑꯗꯨꯗ ꯉꯥꯊꯥꯗꯨꯅ ꯀꯞꯂꯤ꯫ ꯄꯥꯔꯩꯍꯟꯕꯁꯨ ꯅꯥꯀꯜꯗ ꯋꯥꯈꯜ ꯀꯌꯥ ꯈꯟꯗꯨꯅ ꯃꯀꯣꯛꯇꯣ ꯄꯥꯏꯔꯒ ꯐꯝꯂꯤ꯫ ꯁꯤꯟꯊꯣꯏꯕꯤꯁꯨ ꯄꯥꯎ ꯇꯥꯔ ꯃꯥꯜꯂꯦ, ꯊꯥꯗꯣꯏꯒꯤ ꯃꯌꯨꯝꯗ ꯍꯥꯊꯨ ꯍꯥꯊꯨ ꯂꯥꯛꯂꯤ꯫ ꯁꯤꯟꯊꯣꯏꯕꯤ ꯆꯪꯂꯛꯄ ꯎꯕꯗ ꯕꯤꯅꯥ ꯀꯞꯇꯨꯅ ꯍꯥꯏꯔꯛꯂꯤ, "ꯍꯥꯏ ꯊꯣꯏꯕꯤ, ꯅꯪꯕꯨ ꯂꯥꯎꯅꯦ, ꯅꯪꯒꯤ ꯅꯇꯥꯗꯣ ꯅꯣꯡ ꯉꯥꯜꯂꯛꯄꯗ ꯌꯨꯝꯁꯤꯗ ꯂꯩꯔꯝꯗ꯭ꯔꯦ꯫ ꯃꯥꯅ ꯅꯉꯣꯟꯗ ꯀꯔꯤ ꯀꯔꯤ ꯍꯥꯏꯔꯝꯕ ꯂꯩ? ꯆꯦꯟ ꯆꯣꯡ ꯇꯧꯈ꯭ꯔꯕ꯭ꯔꯥ ꯈꯟꯕꯅꯤ꯫ ꯑꯗꯨꯕꯨ ꯍꯧꯖꯤꯛ ꯐꯥꯎꯕ ꯃꯤꯑꯣꯏ ꯀꯅꯥꯅꯁꯨ ꯄꯥꯎ ꯍꯟꯕ ꯍꯥꯏꯗꯣꯛꯄ ꯂꯥꯛꯇꯦꯅꯦ꯫ ꯏꯃꯥ ꯏꯁꯥꯁꯤ ꯂꯩꯕ ꯌꯥꯔꯛꯇ꯭ꯔꯦ꯫ ꯄꯥꯈꯠꯄꯅ ꯀꯩꯅꯣꯝ ꯇꯧꯔꯦ꯫ ꯏꯆꯥꯗꯨ ꯀꯔꯥꯏꯗꯅꯣ ꯂꯩꯔꯝꯗꯣꯏꯁꯤꯕꯣ?" ꯁꯤꯟꯊꯣꯏꯕꯤꯁꯨ ꯕꯤꯅꯥꯒꯤ ꯅꯥꯀꯜꯗ ꯐꯝꯊꯗꯨꯅ ꯕꯤꯅꯥꯕꯨ ꯊꯦꯝꯖꯤꯟꯕꯤꯔꯛꯏ꯫ "ꯏꯃꯥ, ꯏꯇꯥꯗꯨ ꯀꯔꯤꯁꯨ ꯇꯧꯔꯝꯂꯣꯏꯌꯦ꯫ ꯋꯥꯈꯜ ꯍꯦꯟꯅꯁꯨ ꯈꯟꯖꯤꯟꯒꯅꯨ꯫ ꯏꯇꯥꯅ ꯑꯩꯉꯣꯟꯗ ꯀꯔꯤꯁꯨ ꯍꯥꯏꯔꯝꯕꯗꯤ ꯂꯩꯇꯦ꯫ ꯑꯗꯨꯒ ꯏꯇꯥꯒꯤ ꯈꯪꯅ ꯆꯥꯟꯅꯕ ꯇꯝꯕ ꯄꯥꯈꯪ ꯀꯅꯥꯁꯨ ꯂꯩꯇꯕꯅꯤ꯫ ꯑꯗꯨꯅ ꯆꯦꯟ ꯆꯣꯡꯕꯗꯤ ꯇꯧꯔꯝꯒꯗꯕ ꯃꯥꯟꯗꯦ꯫ ꯏꯃꯥ ꯍꯣꯏ ꯇꯥꯆꯧ ꯍꯣꯏꯒ ꯁꯥꯎꯅꯈꯤꯕ, ꯋꯥꯍꯩ ꯈꯣꯟꯐꯝ ꯍꯦꯟꯖꯤꯟꯈꯤꯕꯒ ꯂꯩꯕ꯭ꯔꯣ?" ꯕꯤꯅꯥ ꯊꯨꯠ ꯊꯨꯠ ꯇꯧꯅ ꯈꯨꯝꯂꯛꯏ꯫ "ꯂꯩꯇꯦ, ꯂꯩꯇꯦ꯫ ꯏꯆꯥꯒ ꯀꯔꯤꯁꯨ ꯍꯥꯏꯅꯈꯤꯕ ꯅꯨꯡꯉꯥꯏꯅꯗꯕ ꯑꯃꯠꯇ ꯍꯦꯛ ꯂꯩꯇꯦ꯫ ꯀꯔꯤ ꯃꯇꯧꯅꯣ ꯈꯪꯗ꯭ꯔꯦ ꯃꯥꯅ ꯉꯁꯤ ꯇꯧꯔꯝꯂꯤꯕꯁꯤ꯫ ꯀꯔꯤꯃꯠꯇ ꯍꯣꯏꯅꯤ ꯃꯥꯏꯅꯤꯁꯨ ꯍꯥꯏꯔꯝ ꯇꯥꯛꯂꯝꯗꯦ꯫ ꯀꯗꯥꯏꯗꯕꯨ ꯆꯠꯂꯤꯕꯅꯣ, ꯀꯅꯥꯒꯤꯗꯕꯨ ꯂꯩꯔꯤꯕꯅꯣ, ꯏꯃꯥ ꯇꯧꯐꯝ ꯈꯪꯗ꯭ꯔꯦ꯫" ꯄꯥꯔꯩꯍꯟꯕꯁꯨ ꯅꯥꯀꯜꯗꯒꯤ ꯍꯥꯏꯔꯛꯂꯤ, "ꯌꯥꯔꯦ ꯏꯃꯥ, ꯉꯥꯏꯍꯥꯛ ꯌꯦꯡꯉꯁꯤ꯫ ꯑꯗꯨꯒ ꯍꯜꯂꯛꯇ꯭ꯔꯕꯗꯤ ꯀꯔꯤꯅꯣ ꯍꯥꯏꯕꯗꯨ ꯈꯟꯅꯔꯁꯤ꯫ ꯂꯥꯏꯅꯒ ꯆꯦꯜꯂꯤꯕ꯭ꯔꯥ ꯀꯔꯤꯅꯣ ꯍꯥꯏꯕꯗꯨ꯫" ꯕꯤꯅꯥ ꯇꯍꯥ ꯇꯍꯥ ꯈꯨꯝꯂꯛꯂꯤ, "ꯊꯣꯏꯕ, ꯉꯥꯏꯈꯣꯅꯦ꯫ ꯅꯆꯟꯅꯨꯄꯤꯗꯣ ꯃꯃꯪ ꯃꯍꯥ ꯌꯥꯝꯅ ꯅꯨꯡꯉꯥꯏꯇꯦ꯫ ꯃꯁꯛ ꯈꯪꯗꯕꯤ ꯑꯁꯤꯕꯤ ꯊꯋꯥꯏꯅꯤ ꯍꯥꯏꯕ ꯅꯨꯄꯤ ꯑꯃꯅ ꯇꯣꯏꯅ ꯂꯥꯛꯇꯅ ꯍꯦꯛ ꯍꯦꯛ ꯎꯏ ꯍꯥꯏꯕꯅꯤꯅꯦ꯫ ꯏꯃꯥ ꯆꯤꯡꯅꯔꯛꯂꯦ꯫ ꯆꯠꯂꯨ, ꯈꯨꯜ ꯊꯪꯅꯕꯗ ꯂꯩꯕ ꯃꯥꯏꯕ ꯄꯤꯁꯛꯇꯣ ꯑꯃꯨꯛꯇ ꯀꯧꯔꯨꯆꯣ, ꯑꯗꯨꯒ ꯌꯦꯡꯍꯟꯁꯤ꯫" "ꯑꯗꯨꯅ ꯐꯒꯗꯕ ꯃꯥꯜꯂꯤ꯫ ꯑꯗꯨꯗꯤ ꯑꯩ ꯍꯧꯖꯤꯛꯃꯛ ꯆꯠꯇꯨꯅ ꯀꯧꯔꯨꯔꯒꯦ꯫ ꯊꯣꯏꯕꯤ, ꯅꯪꯁꯨ ꯑꯩ ꯂꯥꯛꯇ꯭ꯔꯤ ꯐꯥꯎꯕ ꯏꯃꯥꯒ ꯈꯔ ꯂꯩꯃꯤꯟꯅꯔꯝꯃꯨꯀꯣ꯫ ꯑꯩ ꯑꯃꯥꯏꯕꯗꯨ ꯄꯨꯔꯒ ꯂꯥꯛꯀꯦ꯫" ꯆꯤꯟꯊꯣꯏꯕꯁꯨ ꯄꯥꯔꯩꯍꯟꯕꯕꯨ ꯌꯦꯡꯗꯨꯅ ꯍꯥꯏꯔꯛꯂꯤ, "ꯇꯥꯆꯧ, ꯇꯥꯆꯧꯁꯨ ꯑꯃꯥꯏꯕ ꯄꯨꯔꯒ ꯌꯥꯡꯅ ꯂꯥꯛꯄꯤꯌꯨ꯫ ꯏꯇꯥꯗꯣ ꯐꯪꯅꯕ ꯊꯤꯁꯤ꯫" ꯑꯁꯨꯝꯅ ꯄꯥꯔꯩꯍꯟꯕꯁꯨ ꯄꯤꯁꯛꯀꯤ ꯈꯨꯜꯗ ꯆꯠꯈꯤ꯫ ꯁꯣꯝꯗꯅ ꯊꯥꯗꯣꯏ ꯃꯃꯤꯠ ꯇꯞꯅ ꯁꯤꯡꯂꯛꯂꯤ꯫ ꯃꯁꯥꯗꯨꯁꯨ ꯂꯣꯏꯅ ꯊꯤꯟꯗꯣꯛꯄꯒꯨꯝ ꯇꯧꯔꯤ꯫ ꯐꯃꯨꯡ ꯑꯃꯒꯤ ꯃꯊꯛꯇꯅꯤ ꯃꯥꯅ ꯇꯨꯝꯗꯨꯅ ꯂꯩꯔꯝꯂꯤꯕꯗꯨ꯫ ꯃꯃꯤꯠꯇꯨꯅ ꯑꯀꯣꯏꯕꯗꯨ ꯁꯨꯝ ꯌꯦꯡꯂꯛꯄꯗ ꯃꯥꯒꯤ ꯃꯌꯨꯝ ꯑꯣꯏꯔꯝꯗ꯭ꯔꯤ꯫ ꯃꯗꯨꯗ ꯄꯥꯈꯠꯅ ꯐꯨꯛ ꯍꯧꯒꯠꯂꯤ꯫ ꯃꯀꯣꯛꯇꯨꯁꯨ ꯉꯥꯎꯔꯤ ꯉꯥꯎꯔꯤ ꯇꯧꯔꯤ꯫ "ꯀꯗꯥꯏꯗꯅꯣ ꯑꯩꯅ ꯂꯩꯔꯤꯁꯤꯕꯣ? ꯑꯩꯕꯨ ꯉꯔꯥꯡ ꯑꯩꯒꯤ ꯅꯤꯉꯣꯜ ꯀꯥꯗ ꯇꯨꯝꯈꯤꯕꯅꯤ꯫ ꯑꯗꯨꯒ ꯃꯤꯀꯞ ꯊꯣꯛꯂꯛꯄꯁꯤꯗꯅ ꯏꯑꯣꯟ ꯑꯣꯟꯅꯔꯝꯃꯤ꯫ ꯑꯩꯕꯨ ꯃꯪꯂ ꯇꯥꯏꯕꯪꯂ? ꯏꯃꯥ! ꯏꯃꯥ! ꯇꯥꯆꯧ! ꯄꯥꯕ!" ꯃꯥꯅ ꯐꯅ ꯀꯧꯔꯕꯁꯨ ꯀꯅꯥꯝꯇ ꯄꯥꯎꯈꯨꯝ ꯄꯤꯔꯛꯇ꯭ꯔꯕꯗ ꯊꯥꯗꯣꯏ ꯐꯃꯨꯡꯗꯨꯗꯒꯤ ꯀꯨꯝꯊꯗꯨꯅ ꯀꯥꯗꯨꯗꯒꯤ ꯊꯣꯔꯛꯀꯦ ꯍꯥꯏꯗꯅ ꯇꯧꯏ꯫ ꯑꯗꯨꯕꯨ ꯀꯅꯥꯒꯨꯝꯕ ꯃꯤꯑꯣꯏ ꯑꯃ ꯆꯪꯂꯛꯇꯨꯅ ꯀꯥꯒꯤ ꯊꯣꯡꯖꯤꯜꯗꯨꯗ ꯃꯥꯌꯣꯛꯅꯔꯦ꯫ ꯊꯥꯗꯣꯏ ꯀꯅꯥꯅꯣ ꯈꯟꯅ ꯌꯦꯡꯂꯛꯏ꯫ ꯑꯗꯨꯕꯨ ꯁꯛꯇꯝꯗꯨ ꯎꯔꯨꯕꯗ ꯁ꯭ꯋꯥꯏ ꯂꯥꯎꯏ꯫ ꯊꯥꯗꯣꯏ ꯃꯈꯣꯡꯗ ꯇꯨꯡ ꯍꯟꯅ ꯇꯞꯅ ꯍꯟꯗꯨꯅ, "ꯅꯪ ꯃꯐꯝꯁꯤꯗ ꯀꯝꯗꯧꯅ? ꯑꯩꯒꯤ ꯅꯥꯛꯇ ꯀꯔꯝꯅ ꯂꯥꯛꯂꯤꯕ? ꯑꯩꯅ ꯂꯩꯔꯤꯕꯁꯤ ꯀꯗꯥꯏꯗꯅꯣ?" ꯅꯨꯄꯤꯗꯣ ꯑꯇꯞꯄ ꯅꯨꯡꯁꯤꯕ ꯈꯣꯟꯊꯣꯛꯇ ꯍꯥꯏꯔꯛꯂꯤ, "ꯏꯇꯥ, ꯄꯥꯈꯠꯀꯅꯨꯋꯣ꯫ ꯏꯇꯥꯅ ꯍꯧꯖꯤꯛ ꯂꯩꯔꯤꯕꯁꯦ ꯑꯩꯒꯤ ꯌꯨꯝꯅꯤ꯫ ꯏꯇꯥꯗꯤ ꯋꯥꯈꯜ ꯃꯥꯡꯗꯨꯅ ꯂꯩꯔꯝꯃꯤ꯫ ꯑꯗꯨꯅ ꯑꯩꯅ ꯑꯩꯒꯤ ꯌꯨꯝꯁꯤꯗ ꯄꯨꯔꯛꯄꯅꯤ꯫ ꯉꯁꯤꯗꯤ ꯑꯩꯒꯤ ꯌꯨꯝꯁꯤꯗ ꯂꯩꯔꯁꯤ꯫ ꯑꯋꯥ ꯅꯨꯡꯉꯥꯏꯒꯤ ꯋꯥꯔꯤ ꯀꯌꯥ ꯁꯥꯗꯨꯅ ꯁꯛ ꯈꯪꯅꯁꯤ꯫" ꯊꯥꯗꯣꯏ ꯃꯁꯥꯗꯨ ꯏꯇꯦ ꯇꯦꯊꯈ꯭ꯔꯦ꯫ ꯅꯨꯄꯤꯁꯤꯒꯤ ꯃꯥꯏꯊꯣꯡꯕꯨ ꯌꯦꯡꯂꯨꯕꯗ ꯃꯁꯥꯗ ꯂꯩꯔꯝꯕ ꯏꯍꯨꯜ ꯄꯨꯝꯕ ꯂꯣꯏꯅ ꯁꯨꯝꯈꯤꯕꯒꯨꯝ ꯅꯣꯛꯃꯤ ꯅꯣꯛꯃꯤ ꯇꯧꯗꯨꯅ ꯊꯥꯗꯣꯏꯁꯨ ꯍꯥꯏꯔꯛꯂꯤ, "ꯏꯇꯥ, ꯅꯪꯗꯤ ꯅꯁꯛ ꯌꯥꯝꯅ ꯐꯖꯩꯅ꯫ ꯑꯩꯒꯤ ꯃꯪꯂꯥꯟꯗ ꯍꯦꯛ ꯍꯦꯛ ꯎꯈꯤꯕꯤ ꯅꯪꯒꯤ ꯁꯛꯇꯝꯗꯣ, ꯑꯗꯨꯗꯒꯤꯗꯤ ꯉꯁꯤ ꯇꯥꯏꯕꯪꯄꯥꯜꯁꯤꯗ ꯑꯁꯦꯡꯕ ꯎꯕ ꯅꯪꯒꯤ ꯁꯛꯇꯝꯁꯤꯅ ꯌꯥꯝꯅ ꯍꯦꯜꯂꯤ ꯅꯨꯡꯁꯤꯕ꯫ ꯑꯁꯨꯝꯅ ꯇꯥꯏꯕꯪꯁꯤꯗ ꯏꯇꯥꯒ ꯊꯦꯡꯅꯔꯛꯀꯅꯤ ꯍꯥꯏꯕ ꯊꯥꯖꯔꯨꯗꯕꯅꯤ꯫ ꯑꯩꯗꯤ ꯏꯆꯝ ꯆꯝꯕ ꯃꯪꯂꯥꯜꯂ ꯍꯥꯏꯗꯅ ꯈꯜꯂꯨꯕꯅꯤ꯫ ꯑꯗꯣ ꯏꯇꯥꯒꯤ ꯃꯤꯡꯕꯨ ꯀꯔꯤ ꯀꯧꯕꯒꯦ? ꯑꯩꯒꯤꯗꯤ ꯊꯥꯗꯣꯏ ꯀꯧꯋꯦ꯫" "ꯏꯇꯥ, ꯑꯩꯒꯤ ꯃꯤꯡꯗꯤ ꯂꯤꯟꯊꯣꯏꯁꯅꯥ ꯀꯧꯏ꯫ ꯑꯗꯨ ꯏꯇꯥꯒꯤ ꯃꯤꯡꯗꯤ ꯑꯩꯅ ꯈꯪꯕ ꯀꯨꯏꯔꯦꯗ꯫" ꯊꯥꯗꯣꯏ ꯉꯛꯅ, "ꯑꯦ, ꯏꯇꯥꯗꯤ ꯑꯩꯕꯨ ꯀꯔꯝꯅ ꯈꯪꯂꯤꯕꯅꯣ? ꯇꯥꯏꯕꯪꯗ ꯑꯃꯨꯛꯇꯁꯨ ꯎꯈꯤꯗ꯭ꯔꯦ, ꯊꯦꯡꯁꯨ ꯊꯦꯡꯅꯈꯤꯗꯦ꯫" "ꯃꯁꯤꯃꯗꯤ ꯏꯇꯥꯅ ꯈꯪꯂꯔꯣꯏ, ꯀꯣꯟꯅ ꯃꯇꯥꯡ ꯆꯥꯕꯗ ꯍꯥꯏꯔꯒꯦ꯫" ꯊꯥꯗꯣꯏ ꯀꯔꯤꯒꯨꯝꯕ ꯑꯃ ꯅꯤꯡꯁꯤꯡꯂꯛꯄꯒꯨꯝ ꯅꯨꯄꯤꯗꯨꯒꯤ ꯈꯨꯗꯥꯡ ꯄꯥꯏꯗꯨꯅ ꯆꯤꯡꯂꯒ ꯐꯃꯨꯡꯗꯨꯗ ꯄꯨꯟꯅ ꯐꯝꯊꯔꯛꯏ꯫ "ꯉꯥꯏꯈꯣ ꯏꯇꯥ, ꯑꯇꯩꯒ ꯂꯥꯏꯔꯤ, ꯁꯤꯗ ꯐꯖꯅ ꯐꯝꯊꯧꯁꯤ꯫ ꯑꯗꯨꯒ ꯏꯇꯥꯒꯤ ꯋꯥꯔꯤ ꯄꯨꯝꯕ ꯂꯤꯔꯛꯑꯣ꯫ ꯏꯇꯥꯅ ꯑꯩꯒꯤ ꯃꯪꯂꯥꯟꯗ ꯍꯦꯛ ꯍꯦꯛ ꯂꯥꯛꯂꯒ ꯋꯥꯔꯤ ꯂꯤꯔꯝꯗꯅ ꯍꯟꯈꯤꯕꯗꯣ ꯉꯁꯤꯗꯤ ꯌꯥꯔꯔꯣꯏ꯫ ꯑꯩ ꯏꯇꯥꯒꯤ ꯋꯥꯔꯤ ꯌꯥꯝ ꯈꯪꯅꯤꯡꯉꯤ꯫" "ꯍꯥꯏꯒꯦ, ꯉꯁꯤꯗꯤ ꯁꯣꯏꯗꯅ ꯍꯥꯏꯒꯦ꯫ ꯆꯍꯤ 3ꯒꯤ ꯃꯃꯥꯡꯗ ꯑꯣꯏꯈꯤꯕ ꯑꯩꯒꯤ ꯄꯨꯟꯁꯤ ꯋꯥꯔꯤ ꯃꯇꯦꯛ ꯑꯃꯅꯤ꯫ ꯑꯩꯒꯤꯅꯤ ꯍꯥꯏꯕꯗ ꯏꯁꯥꯒꯤ ꯏꯃꯤ ꯅꯠꯇꯅ ꯀꯅꯥꯁꯨ ꯂꯩꯇꯦ꯫ ꯑꯗꯨꯕꯨ ꯅꯥꯏꯇꯣꯝ ꯍꯤꯡꯂꯝꯕ ꯑꯩꯒꯤ ꯄꯨꯟꯁꯤꯗ ꯃꯤꯑꯣꯏ ꯑꯃꯈꯛ ꯂꯥꯛꯈꯤ꯫ ꯃꯍꯥꯛꯅ ꯑꯩꯒꯤ ꯊꯃꯣꯏꯁꯤꯒꯤ ꯃꯄꯨ ꯑꯣꯏꯈꯤ꯫ ꯊꯋꯥꯏ ꯍꯛꯆꯥꯡ ꯂꯨꯞꯅ ꯑꯩꯅ ꯃꯥꯕꯨ ꯀꯌꯥꯒꯤ ꯃꯇꯤꯛ ꯁꯦꯡꯅ ꯅꯨꯡꯁꯤꯖꯈꯤꯕꯅꯤ꯫ ꯃꯥꯅꯁꯨ ꯑꯩꯕꯨ ꯅꯨꯡꯁꯤ ꯀꯌꯥꯔꯛ ꯍꯥꯏꯈꯤ꯫ ꯑꯗꯨꯕꯨ ꯄꯨꯝꯅꯃꯛ ꯃꯤꯅꯝꯕ ꯑꯣꯏꯔꯝꯃꯤ꯫ ꯑꯩꯕꯨ ꯄꯨ ꯄꯥꯡ ꯁꯨꯗꯦ, ꯀꯅꯥꯁꯨ ꯂꯩꯇꯦ, ꯑꯇꯣꯟꯕ ꯃꯆꯥꯅꯤ ꯍꯥꯏꯗꯅ ꯃꯤꯔꯥꯏꯕꯤꯈꯤ꯫ ꯑꯩꯒꯤ ꯊꯃꯣꯏ ꯁꯣꯛꯄ ꯀꯌꯥꯁꯨ ꯇꯧꯈꯤ꯫ ꯑꯗꯨꯕꯨ ꯑꯩꯅꯗꯤ ꯑꯗꯨꯃꯛ ꯃꯥꯕꯨ ꯊꯥꯖꯈꯤ, ꯅꯨꯡꯁꯤꯈꯤ꯫" ꯊꯥꯗꯣꯏ ꯋꯥ ꯃꯔꯛ ꯊꯠꯇꯨꯅ ꯍꯪꯂꯛꯂꯤ, "ꯏꯇꯥ, ꯑꯗꯨꯛ ꯌꯥꯝ ꯑꯍꯦꯟꯕ ꯄꯥꯝꯕ ꯅꯤꯄꯥꯗꯨꯕꯨ ꯀꯅꯥꯅꯣ?" ꯂꯤꯟꯊꯣꯏꯁꯅꯥ ꯑꯌꯦꯡꯕ ꯑꯃꯗ ꯌꯦꯡꯗꯨꯅ ꯍꯥꯏꯔꯤ, "ꯑꯇꯩ ꯀꯅꯥꯁꯨ ꯅꯠꯇꯦ, ꯅꯣꯏꯒꯤ ꯑꯋꯥꯡ ꯂꯩꯀꯥꯏꯗ ꯂꯩꯕ ꯈꯣꯏꯔꯥꯕ, ꯈꯣꯏꯔꯥꯕ ꯃꯍꯥꯛꯅꯤ꯫" "ꯑꯦ, ꯑꯗꯨꯗꯤ ꯈꯪꯉꯦ ꯏꯇꯥ, ꯅꯨꯄꯤ ꯑꯃꯠꯇ ꯎꯕ ꯌꯥꯗꯕꯅꯤ, ꯏꯀꯥꯏꯕꯁꯨ ꯌꯥꯝꯅ ꯈꯪꯗꯕꯅꯤ꯫ ꯑꯗꯨ ꯋꯥꯔꯤ ꯃꯈꯥ ꯇꯥꯔꯛꯎ, ꯑꯗꯨꯗꯒꯤꯗꯤ ꯀꯩꯗꯧꯔꯕ?" "ꯇꯥ ꯈꯣꯏꯔꯥꯕꯗꯣ ꯃꯇꯝ ꯈꯔ ꯑꯩꯒꯤ ꯈꯨꯜꯁꯤꯗ ꯄꯨꯟꯅ ꯂꯩꯃꯤꯟꯅꯔꯝꯃꯤ꯫ ꯏꯅꯥꯛꯇ ꯅꯛꯅ ꯂꯩꯔꯤꯉꯩ ꯃꯥꯅ ꯑꯩꯕꯨ ꯅꯨꯡꯁꯤꯕ ꯌꯥꯝꯅ ꯎꯠꯈꯤ꯫ ꯑꯗꯨꯕꯨ ꯃꯍꯥꯛ ꯑꯩꯒꯤ ꯈꯨꯜꯁꯤ ꯊꯥꯗꯣꯛꯇꯨꯅ ꯃꯌꯨꯝꯗ ꯍꯜꯂꯒꯦ ꯍꯥꯏꯔꯛꯈꯤ꯫ ꯃꯇꯝꯗꯨꯗ ꯑꯩꯅ ꯑꯩꯁꯨ ꯃꯥꯒꯤ ꯇꯨꯡ ꯏꯟꯅꯗꯨꯅ ꯂꯥꯛꯀꯦ ꯍꯥꯏꯖꯈꯤ꯫ ꯑꯗꯨꯕꯨ ꯃꯥꯅ ꯌꯥꯈꯤꯗꯦ꯫ ꯃꯇꯝ ꯈꯔ ꯑꯩꯒ ꯂꯣꯏꯅꯕꯗꯣ ꯑꯩꯕꯨ ꯌꯥꯝꯅ ꯅꯨꯡꯁꯤꯕ ꯁꯥꯕꯅꯤ ꯍꯥꯏꯈꯤ꯫ ꯑꯗꯨꯕꯨ ꯅꯨꯃꯤꯠꯇꯣ ꯃꯥꯒ ꯑꯩꯒ ꯋꯥ ꯌꯥꯝꯅ ꯉꯥꯡꯅꯈꯤ꯫" ꯈꯣꯏꯔꯥꯕ ꯈꯣꯟꯖꯦꯜ ꯀꯜꯂꯞ ꯍꯥꯏꯔꯛꯏ, "ꯑꯩꯅ ꯍꯥꯏꯔꯤꯁꯤ ꯐꯥꯒꯤ ꯅꯠꯇꯦ, ꯑꯁꯦꯡꯕ ꯉꯥꯛꯇꯅꯤ꯫ ꯑꯩ ꯅꯪꯕꯨ ꯌꯥꯝꯅ ꯍꯩꯅꯔꯛꯇ꯭ꯔꯦ꯫ ꯅꯪ ꯑꯩꯉꯣꯟꯗ ꯑꯃꯨꯛ ꯍꯟꯅ ꯌꯦꯜꯂꯛꯂꯅꯨ꯫ ꯑꯩꯁꯨ ꯀꯔꯤꯃꯠꯇ ꯍꯥꯏꯔꯛꯂꯔꯣꯏ꯫ ꯂꯤꯟꯊꯣꯏ ꯁꯅꯥꯁꯨ ꯈꯣꯏꯔꯥꯕꯗ ꯋꯥꯔꯧꯅ ꯌꯦꯡꯂꯒ ꯍꯥꯏꯔꯤ, "ꯇꯥꯗ, ꯇꯥꯗꯅ ꯑꯩꯒꯤ ꯏꯐꯝꯗ ꯑꯁꯨꯝꯅ ꯃꯤꯅꯝꯂꯝꯂꯒ ꯄꯨꯛꯆꯦꯜ ꯁꯦꯡꯗꯦ ꯈꯪꯂꯝꯂꯕꯗꯤ ꯑꯩꯒꯤ ꯊꯃꯣꯏꯁꯤ ꯇꯥꯗꯒꯤ ꯅꯐꯝꯗ ꯄꯤꯖꯔꯝꯂꯣꯏ꯫ ꯑꯁꯨꯝꯅ ꯇꯧꯒꯗꯕ ꯑꯣꯏꯔꯕꯗꯤ ꯀꯔꯤꯒꯤ ꯑꯩꯕꯨ ꯅꯨꯡꯁꯤꯕ ꯁꯥꯕꯤꯔꯝꯂꯤ? ꯅꯨꯡꯁꯤꯕ ꯅꯪꯒꯤ ꯉꯛꯁꯝꯗ ꯍꯨꯛꯆꯒꯦ ꯈꯟꯅ ꯏꯈꯨꯠꯅ ꯂꯦꯡꯖꯕ ꯀꯨꯟꯗꯣ ꯄꯔꯦꯡꯁꯦ ꯉꯁꯤꯗꯤ ꯃꯃꯜ ꯌꯥꯎꯗꯕ ꯑꯣꯏꯔꯝꯂꯦ꯫" ꯁꯤ ꯍꯥꯏꯗꯅ ꯃꯈꯨꯠꯇ ꯄꯥꯏꯔꯤꯕ ꯀꯨꯟꯗꯣ ꯄꯔꯦꯡꯗꯨ ꯂꯥꯛꯇꯅ ꯂꯪꯈꯤ꯫ ꯏꯃꯨꯡꯒꯤ ꯀꯥꯆꯤꯜ ꯑꯃꯗ ꯇꯥꯗꯨꯅ ꯂꯩꯈ꯭ꯔꯦ꯫ ꯂꯤꯟꯊꯣꯏ ꯁꯅꯥ ꯑꯃꯨꯛꯁꯨ ꯃꯈꯥ ꯇꯥꯔꯛꯏ, "ꯅꯪꯗꯤ ꯄꯨꯛꯆꯦꯜ ꯌꯥꯝꯅ ꯄꯤꯛꯄ, ꯈ꯭ꯋꯥꯏꯗꯒꯤ ꯐꯠꯇꯕ ꯃꯤꯅꯤ꯫ ꯑꯩꯕꯨ ꯀꯅꯥꯁꯨ ꯂꯩꯇꯦ ꯍꯥꯏꯗꯅ ꯌꯥꯅꯤ ꯃꯇꯥꯒꯨꯝ ꯑꯄꯪꯕꯤ ꯊꯃꯣꯏꯁꯤꯕꯨ ꯈꯨꯗꯨꯝ ꯆꯟꯗꯨꯅ ꯃꯤꯔꯥꯏꯕꯤꯕ꯫ ꯑꯗꯨꯕꯨ ꯑꯩ ꯇꯨꯃꯤꯟꯅ ꯂꯩꯔꯣꯏ꯫ ꯂꯩꯀꯥꯏ ꯃꯤꯌꯥꯝ ꯇꯥꯛꯇꯨꯅ ꯅꯪꯕꯨ ꯋꯥꯔꯛꯍꯟꯒꯅꯤ꯫ ꯑꯗꯨꯒ ꯍꯤꯡꯕꯒꯤ ꯃꯃꯜ ꯂꯩꯇ꯭ꯔꯕ ꯑꯩꯗꯤ ꯉꯁꯤꯒꯤ ꯅꯨꯃꯤꯠꯁꯤꯗ ꯑꯔꯣꯏꯕ ꯑꯣꯏꯔꯒꯅꯤ꯫ ꯑꯩ ꯏꯁꯥ ꯏꯊꯟꯗ ꯊꯋꯥꯏꯁꯦ ꯊꯥꯖꯔꯒꯦ꯫" ꯂꯤꯟꯊꯣꯏ ꯁꯅꯥ ꯊꯃꯣꯏ ꯁꯣꯛꯅ ꯀꯞꯂꯤ꯫ ꯑꯗꯨꯕꯨ ꯈꯣꯏꯔꯥꯕ ꯀꯞꯂꯤꯕꯤ ꯃꯥꯕꯨ ꯃꯃꯤꯠ ꯈꯥꯅ ꯌꯦꯡꯗꯨꯅ ꯌꯥꯝꯅ ꯇꯨꯀꯠꯆꯕ, ꯈ꯭ꯋꯥꯏꯗꯒꯤ ꯇꯣꯟꯕ ꯋꯥꯈꯜ ꯑꯃ ꯈꯜꯂꯛꯂꯝꯃꯤ꯫ ꯂꯩꯀꯥꯏ ꯃꯤꯌꯥꯝ ꯇꯥꯛꯂꯕꯗꯤ ꯐꯔꯛ ꯇꯥꯔꯒꯅꯤ ꯈꯟꯗꯨꯅ ꯈꯣꯏꯔꯥꯕ ꯇꯞꯊꯅ ꯂꯤꯟꯊꯣꯏ ꯁꯅꯥꯕꯨ ꯊꯦꯝꯖꯤꯜꯂꯛꯏ꯫ "ꯁꯅꯥ, ꯀꯞꯀꯅꯨꯁꯤ꯫ ꯑꯩꯅ ꯐꯥꯒꯤ ꯇꯧꯕꯅꯤ꯫ ꯅꯪꯅ ꯑꯩꯕꯨ ꯀꯌꯥꯝ ꯅꯨꯡꯁꯤ ꯍꯥꯏꯕꯁꯦ ꯉꯁꯤꯗꯤ ꯑꯩ ꯃꯌꯦꯛ ꯁꯦꯡꯅ ꯈꯪꯂꯤ꯫ ꯑꯩꯁꯨ ꯅꯪꯕꯨ ꯌꯥꯝ ꯅꯨꯡꯁꯤ꯫ ꯅꯪꯕꯨ ꯊꯥꯗꯣꯛꯄ ꯉꯝꯂꯣꯏꯌꯦ꯫ ꯀꯔꯤꯒꯤ ꯑꯩꯅ ꯅꯪꯕꯨ ꯃꯐꯝꯁꯤꯗ ꯊꯅꯝꯒꯅꯤ? ꯉꯁꯤꯃꯛ ꯅꯪꯕꯨ ꯄꯨꯗꯨꯅ ꯑꯩꯒꯤ ꯌꯨꯝꯗ ꯆꯠꯂꯒꯗꯕꯅꯤ꯫" ꯂꯤꯟꯊꯣꯏ ꯁꯅꯥ ꯀꯔꯤꯁꯨ ꯈꯨꯝꯗꯦ, ꯑꯗꯨꯃꯛ ꯀꯞꯇꯨꯅ ꯂꯩ꯫ ꯈꯣꯏꯔꯥꯕ ꯂꯤꯟꯊꯣꯏ ꯁꯅꯥꯒꯤ ꯇꯥꯔꯛꯂꯤꯕ ꯄꯤꯔꯥꯡꯁꯤꯡ ꯑꯗꯨꯕꯨ ꯇꯩꯊꯣꯛꯇꯨꯅ ꯑꯃꯨꯛꯁꯨ ꯍꯥꯏꯔꯤ, "ꯁꯦ, ꯀꯞꯄꯅꯣꯕ꯫ ꯑꯩ ꯂꯥꯜꯂꯤ ꯁꯅꯥ꯫ ꯑꯩꯅ ꯐꯥꯒꯤ ꯇꯧꯕꯅꯤ, ꯀꯩꯗꯧꯔꯒꯦ? ꯅꯪꯕꯨ ꯁꯥꯎꯔꯤꯕ꯭ꯔꯣ? ꯁꯥꯎꯔꯅꯨ, ꯑꯩ ꯂꯥꯜꯂꯦ꯫" ꯂꯤꯟꯊꯣꯏ ꯁꯅꯥꯁꯨ ꯀꯞꯅꯣꯛ ꯇꯧꯗꯨꯅ ꯈꯣꯏꯔꯥꯕꯒꯤ ꯊꯕꯥꯛ ꯃꯄꯥꯗꯨꯗ ꯑꯣꯏꯅꯅ ꯐꯨꯔꯤ꯫ ꯁꯨꯝꯅ ꯉꯥꯏꯍꯥꯛ ꯂꯩꯔꯕ ꯃꯇꯨꯡ ꯈꯣꯏꯔꯥꯕꯅ ꯂꯤꯟꯊꯣꯏ ꯁꯅꯥꯕꯨ ꯄꯨꯔꯒ ꯃꯥꯒꯤ ꯃꯈꯨꯜ ꯂꯝꯗꯥꯏꯕꯨꯡ ꯇꯝꯅ ꯂꯥꯛꯂꯝꯃꯤ꯫ ꯃꯈꯣꯏ ꯑꯅꯤꯅ ꯆꯠꯈꯤꯕꯗꯨ ꯃꯄꯨ ꯂꯩꯇ꯭ꯔꯕ ꯀꯨꯟꯗꯣ ꯄꯔꯦꯡ ꯑꯗꯨꯅ ꯌꯦꯡꯂꯒ ꯂꯩꯍꯧꯔꯤ꯫ ꯑꯁꯨꯝꯅ ꯃꯈꯣꯏ ꯑꯅꯤ ꯑꯁꯝꯕ ꯂꯝꯕꯤ ꯊꯤ ꯊꯤꯗꯨꯅ ꯂꯥꯛꯄꯗ ꯃꯊꯪꯒꯤ ꯅꯨꯃꯤꯠ ꯑꯍꯤꯡꯒꯤ ꯃꯇꯝ ꯑꯗꯨꯋꯥꯏꯗ ꯂꯝꯗꯥꯏꯕꯨꯡ ꯌꯧꯁꯤꯜꯂꯛꯂꯤ꯫ ꯑꯗꯨꯕꯨ ꯈꯣꯏꯔꯥꯕ ꯃꯌꯨꯝꯗ ꯂꯤꯟꯊꯣꯏ ꯁꯅꯥꯕꯨ ꯄꯨꯁꯟꯕꯤꯕꯒꯤ ꯃꯍꯨꯠꯇ ꯂꯧꯕꯨꯛ ꯂꯝꯌꯥꯏꯗꯨꯗ ꯂꯥꯛꯂꯝꯃꯤ꯫ ꯂꯧꯕꯨꯛ ꯂꯝꯌꯥꯏꯗꯨꯗ ꯂꯧꯁꯪ ꯑꯃꯁꯨ ꯂꯩ, ꯅꯥꯀꯜꯗ ꯀꯣꯝ ꯃꯆꯥ ꯑꯃꯁꯨ ꯂꯩ꯫ ꯈꯣꯏꯔꯥꯕꯅ ꯂꯧꯁꯪ ꯑꯗꯨꯒꯤ ꯊꯣꯡꯗꯨ ꯍꯥꯡꯗꯨꯅ ꯃꯅꯨꯡꯗ ꯆꯪꯂꯛꯂꯝꯃꯤ꯫ ꯂꯤꯟꯊꯣꯏꯁꯅꯥꯁꯨ ꯑꯗꯨꯝ ꯃꯇꯨꯡ ꯏꯟꯅꯗꯨꯅ ꯆꯪꯂꯛꯂꯤ꯫ ꯈꯣꯏꯔꯥꯕꯒꯤ ꯃꯅꯥꯛ ꯆꯪꯁꯤꯟꯗꯨꯅ ꯇꯞꯅ ꯍꯪꯖꯔꯛꯂꯤ, "ꯇꯥꯗꯒꯤ ꯌꯨꯝ ꯌꯧꯒꯗꯕ ꯀꯌꯥꯝ ꯋꯥꯠꯂꯤꯕꯒꯦ? ꯀꯅꯥꯒꯤ ꯂꯧꯁꯪ ꯑꯣꯏꯔꯕꯅꯣ? ꯃꯄꯨ ꯂꯥꯛꯂꯗꯤ ꯃꯐꯝꯁꯤꯗ ꯂꯩꯔꯤꯁꯤꯕꯨ ꯌꯥꯒꯗ꯭ꯔꯣ? ꯃꯐꯝꯁꯤꯗ ꯄꯟꯊꯗꯕꯤꯗ ꯋꯥꯔꯁꯨ ꯋꯥꯅ ꯇꯥꯗꯒꯤ ꯌꯨꯝ ꯌꯧꯅꯕ ꯑꯗꯨꯃꯛ ꯆꯠꯂꯁꯤ꯫" ꯈꯣꯏꯔꯥꯕ ꯃꯥꯏꯊꯣꯡꯗꯨ ꯄꯨꯔꯥ ꯑꯣꯟꯈ꯭ꯔꯦ꯫ ꯑꯁꯥꯎꯕ ꯈꯣꯟꯗ ꯍꯥꯏꯔꯛꯂꯤ, "ꯅꯪ ꯑꯩꯅ ꯍꯥꯏꯕꯁꯤ ꯌꯥꯔꯔꯣꯏꯗ꯭ꯔꯥ? ꯍꯧꯖꯤꯛꯁꯨ ꯅꯪꯒꯤ ꯃꯇꯝ ꯂꯩꯔꯤ꯫ ꯑꯩꯅ ꯍꯥꯏꯕ ꯋꯥꯗ ꯅꯪꯅ ꯐꯖꯅ ꯌꯥꯔꯕ, ꯅꯪꯕꯨ ꯅꯌꯨꯝ ꯇꯝꯅ ꯇꯦꯛꯇ ꯀꯥꯏꯗꯅ ꯑꯩꯅ ꯊꯤꯟꯕꯤꯒꯅꯤ꯫ ꯀꯔꯤꯒꯨꯝꯕ ꯑꯅꯝ ꯀꯟꯗꯨꯅ ꯅꯪꯅ ꯑꯩꯕꯨ ꯁꯤꯡꯅꯔꯕ, ꯅꯪꯒꯤ ꯑꯐꯕ ꯑꯣꯏꯔꯣꯏ꯫" ꯃꯁꯤꯗꯒꯤ ꯃꯈꯣꯏ ꯑꯅꯤ ꯌꯥꯝꯅ ꯀꯟꯅ ꯅꯤꯡꯉꯥꯏ ꯁꯪꯗꯥꯅꯕ ꯍꯧꯔꯛꯏ꯫ ꯈꯣꯏꯔꯥꯕꯅ ꯃꯐꯝ ꯃꯔꯥꯡ ꯈꯪꯗ ꯂꯤꯟꯊꯣꯏꯁꯅꯥꯕꯨ ꯐꯨꯕꯤꯔꯤ꯫ ꯂꯤꯟꯊꯣꯏꯁꯅꯥꯁꯨ ꯃꯤ ꯇꯥꯅꯅꯕ ꯀꯣꯏꯔꯥꯎ ꯂꯥꯎꯕ ꯍꯧꯔꯛꯏ꯫ ꯂꯥꯎ ꯂꯥꯎꯗꯨꯅ ꯂꯧꯁꯪꯗꯨꯒꯤ ꯃꯄꯥꯟꯗ ꯆꯦꯟꯊꯣꯔꯛꯂꯤ꯫ ꯈꯣꯏꯔꯥꯕ ꯇꯥꯟꯅꯔꯛꯇꯨꯅ ꯂꯤꯟꯊꯣꯏꯁꯅꯥꯒꯤ ꯃꯆꯤꯟꯗꯨ ꯃꯦꯟꯁꯤꯜꯂꯒ ꯁꯪ ꯑꯗꯨꯒꯤ ꯃꯅꯨꯡꯗ ꯄꯨꯁꯤꯜꯂꯛꯏ꯫ ꯁꯥ ꯑꯣꯜꯂꯕ ꯈꯣꯏꯔꯥꯕꯗꯨ ꯃꯤꯅꯨꯡꯁꯤ ꯃꯆꯦꯠ ꯑꯃꯠꯇ ꯌꯥꯎꯗꯅ ꯍꯟꯖꯤꯟ ꯍꯟꯖꯤꯟ ꯂꯤꯟꯊꯣꯏꯁꯅꯥꯕꯨ ꯅꯝꯖꯥ ꯅꯝꯊꯦꯛꯄꯤꯔꯝꯃꯤ꯫ ꯂꯤꯟꯊꯣꯏꯁꯅꯥ ꯋꯥ ꯉꯥꯡꯕꯁꯨ ꯉꯝꯖꯗ ꯋꯥꯅ ꯄꯤꯔꯥꯡ ꯃꯥꯁꯨ ꯂꯦꯞꯇꯅ ꯁꯤꯟꯊꯔꯤ꯫ ꯈꯣꯏꯔꯥꯕ ꯑꯃꯨꯛ ꯆꯪꯁꯤꯜꯂꯛꯇꯨꯅ ꯂꯤꯟꯊꯣꯏꯁꯅꯥꯕꯨ ꯃꯈꯧꯔꯤ ꯃꯦꯠꯂꯝꯃꯤ꯫ ꯑꯗꯨꯝꯅ ꯇꯧꯕꯗꯨꯗ ꯂꯤꯟꯊꯣꯏꯁꯅꯥ ꯋꯥꯅ ꯃꯈꯣꯡ ꯐ꯭ꯔꯤꯡ ꯐ꯭ꯔꯤꯡ ꯀꯥꯎꯗꯨꯅ ꯑꯗꯨꯃꯛ ꯑꯔꯣꯏꯕ ꯁꯣꯔ ꯍꯣꯟꯈ꯭ꯔꯦ꯫ ꯈꯣꯏꯔꯥꯕ ꯃꯁꯥꯗꯨ ꯅꯨꯡꯉꯥꯏꯇꯕ, ꯅꯤꯡꯉꯝꯗꯕ ꯀꯔꯤꯁꯨ ꯐꯥꯎꯕ ꯅꯠꯇꯦ꯫ ꯊꯋꯥꯏ ꯌꯥꯎꯗ꯭ꯔꯕ ꯂꯤꯟꯊꯣꯏꯁꯅꯥꯒꯤ ꯍꯛꯆꯥꯡꯗꯨꯕꯨ ꯂꯧꯁꯪꯒꯤ ꯃꯄꯥꯜꯗ ꯁꯣꯔꯣ ꯁꯣꯔꯣ ꯑꯃꯨꯛ ꯆꯤꯡꯊꯣꯛꯇꯨꯅ ꯂꯧꯐꯝ ꯑꯗꯨꯗ ꯂꯩꯔꯤꯕ ꯂꯧ ꯌꯩꯈꯤꯕꯒꯤ ꯆꯔꯨꯁꯤꯡꯗꯨꯒꯤ ꯃꯔꯛꯇ ꯍꯛꯆꯥꯡꯗꯨꯕꯨ ꯂꯪꯁꯤꯟꯗꯨꯅ ꯃꯩꯅ ꯇꯨꯝꯅ ꯊꯥꯗꯣꯛꯂꯝꯃꯤ꯫ ꯊꯕꯛꯇꯨ ꯂꯣꯏꯔꯕꯗ ꯅꯣꯡꯁꯨ ꯉꯥꯟꯐꯨꯡ ꯉꯥꯟꯐꯨꯡ ꯇꯧꯔꯛꯂꯤ꯫ ꯃꯁꯥꯒꯤ ꯂꯧꯐꯝ ꯑꯣꯏꯕꯅ ꯆꯔꯨ ꯃꯩ ꯊꯥꯔꯕꯁꯨ ꯈꯣꯏꯔꯥꯕ ꯊꯣꯏꯅ ꯅꯥꯆꯨꯡꯗꯦ꯫ ꯃꯌꯨꯝꯗ ꯍꯜꯂꯛꯇꯨꯅ ꯀꯔꯤꯃꯠꯇ ꯂꯥꯟꯖꯗꯕ ꯑꯃꯒꯨꯝ ꯂꯩꯈꯤ꯫ ꯊꯥꯕꯨꯝ ꯑꯃꯒꯤ ꯃꯇꯨꯡꯗꯅꯤ ꯈꯣꯏꯔꯥꯕ ꯇꯥꯏꯕꯪ ꯃꯪꯂꯥꯟ ꯈꯪꯗꯅ ꯂꯤꯟꯊꯣꯏꯁꯅꯥꯒꯤ ꯊꯋꯥꯏꯅ ꯑꯣꯠꯄ ꯍꯧꯔꯛꯏ꯫ ꯑꯃꯝ ꯑꯊꯦꯡꯗ ꯑꯀꯤ ꯑꯈꯪ ꯀꯌꯥꯁꯨ ꯄꯤꯔꯛꯏ꯫ ꯁꯤꯅꯤꯡꯆꯤꯠꯇꯒꯤ ꯍꯤꯡꯍꯧꯕꯁꯨ ꯃꯁꯤꯡ ꯈꯪꯗ꯭ꯔꯤ꯫ ꯃꯥꯒꯤ ꯌꯨꯝ ꯏꯪꯈꯣꯜꯗꯁꯨ ꯅꯨꯃꯤꯠꯄꯨ ꯇꯥꯈ꯭ꯔꯕꯗꯤ ꯇꯝꯅꯕ ꯑꯀꯤꯕ ꯀꯌꯥꯅ ꯄꯤꯛ ꯊꯜꯂꯤ꯫ ꯑꯗꯨꯝꯅ ꯁꯨꯝ ꯇꯣꯏꯔꯛꯄꯗꯒꯤ ꯈꯨꯜ ꯊꯪꯅꯕꯗ ꯂꯩꯕ ꯑꯃꯥꯏꯕ ꯄꯤꯁꯛꯀꯤ ꯃꯅꯥꯛꯇ ꯂꯥꯛꯇꯨꯅ ꯋꯥꯔꯤ ꯄꯨꯝꯕ ꯂꯤꯔꯒ ꯊꯋꯥꯏꯁꯤꯗꯒꯤ ꯃꯁꯥ ꯀꯟꯖꯅꯅꯕ ꯎꯄꯥꯏ ꯍꯪꯂꯝꯃꯤ꯫ ꯑꯗꯨꯕꯨ ꯑꯆꯨꯝꯕ ꯄꯥꯝꯖꯕ ꯑꯐꯕ ꯊꯕꯛ ꯇꯧꯕ ꯄꯤꯁꯛꯅ ꯈꯣꯏꯔꯥꯕꯒꯤ ꯃꯇꯦꯡ ꯄꯥꯡꯉꯨ ꯍꯥꯏꯕ ꯌꯥꯔꯝꯗꯦ꯫ ꯃꯇꯝꯗꯨꯗ ꯈꯣꯏꯔꯥꯕꯤꯅ ꯄꯤꯁꯛꯄꯨ ꯃꯈꯧꯔꯤ ꯃꯦꯠꯇꯨꯅ ꯍꯥꯠꯅꯕ ꯍꯣꯠꯅꯩ꯫ ꯄꯤꯁꯛꯇ ꯑꯀꯜ ꯑꯔꯤꯡ ꯁꯤꯡꯗꯨꯅ ꯙꯞ ꯀꯌꯥ ꯇꯧꯔꯝꯃꯤ꯫ ꯃꯗꯨꯗꯒꯤ ꯄꯤꯁꯛꯁꯨ ꯌꯥꯅꯤꯡꯗ ꯌꯥꯅꯤꯡꯗ ꯈꯣꯏꯔꯥꯕꯒꯤ ꯃꯇꯦꯡ ꯄꯥꯡꯂꯝꯃꯤ꯫ ꯅꯨꯃꯤꯠ ꯑꯗꯨꯃꯛꯇꯗ ꯖꯟꯇ꯭ꯔ ꯑꯃ ꯁꯦꯝꯗꯨꯅ ꯈꯣꯏꯔꯥꯕꯗ ꯁꯤꯕꯤꯔꯝꯃꯤ꯫ ꯑꯗꯨꯒ ꯁꯅꯥ ꯈꯣꯡꯅꯥꯡꯒꯤ ꯃꯅꯥ ꯑꯃꯗ ꯑꯔꯤꯕ ꯃꯌꯦꯛꯅ ꯂꯥꯏꯒꯤ ꯑꯣꯏꯕ ꯋꯥꯍꯩ ꯈꯔꯁꯨ ꯏꯗꯨꯅ ꯃꯊꯨꯞ ꯅꯥꯏꯅ ꯊꯨꯞꯂꯒ ꯂꯪ ꯑꯍꯤꯡꯕ ꯑꯃꯅ ꯀꯤꯔꯒ ꯈꯣꯏꯔꯥꯕꯗ ꯄꯤꯔꯝꯃꯤ꯫ "ꯑꯩꯅ ꯁꯤꯕꯤꯔꯤꯕ ꯖꯟꯇ꯭ꯔ ꯑꯗꯨꯅ ꯊꯋꯥꯏ ꯃꯥꯅ ꯅꯪꯕꯨ ꯀꯩꯗꯧꯅꯨꯡꯗ ꯁꯣꯛꯄ ꯉꯝꯂꯣꯏ꯫ ꯑꯗꯨꯒ ꯁꯅꯥ ꯈꯣꯡꯅꯥꯡ ꯃꯅꯥ ꯑꯁꯤꯁꯨ ꯖꯟꯇ꯭ꯔꯁꯤꯒꯤ ꯍꯦꯛ ꯅꯥꯀꯜꯗ ꯆꯦꯠꯅ ꯀꯤꯗꯨꯅ ꯁꯤꯒꯗꯕꯅꯤ꯫ ꯃꯁꯤꯅ ꯊꯋꯥꯏꯗꯨ ꯁꯥꯐꯣꯡꯂꯛꯄ ꯉꯝꯂꯣꯏꯗꯧꯔꯤꯕꯅꯤ꯫ ꯑꯗꯨꯒ ꯅꯪꯅ ꯃꯩ ꯊꯥꯗꯣꯛꯈ꯭ꯔꯕ ꯍꯛꯆꯥꯡ ꯑꯗꯨꯒꯤ ꯁꯔꯨꯁꯤꯡ ꯂꯣꯏꯅ ꯈꯣꯝꯖꯤꯜꯂꯨꯆꯣ꯫ ꯑꯗꯨꯒ ꯃꯐꯝ ꯑꯃꯗ ꯀꯅꯥꯁꯨ ꯈꯪꯍꯟꯗꯅ ꯐꯨꯝꯖꯤꯜꯂꯨ꯫ ꯑꯗꯨꯒ ꯍꯣꯔꯦꯟ ꯏꯕꯥꯅꯤ ꯆꯠꯇꯨꯅ ꯐꯨꯝꯂꯤꯕ ꯃꯐꯝ ꯑꯗꯨꯗ ꯂꯥꯏꯊꯧ ꯑꯃ ꯇꯧꯒꯗꯕꯅꯤ꯫ ꯑꯗꯨꯕꯨ ꯏꯕꯨꯡꯉꯣ, ꯅꯪꯅ ꯈꯪꯒꯗꯕꯗꯤ ꯁꯅꯥ ꯈꯣꯡꯅꯥꯡ ꯃꯅꯥ ꯑꯁꯤ ꯀꯔꯤꯒꯨꯝꯕ ꯃꯇꯝꯗ ꯃꯥꯡꯍꯟꯕ ꯇꯥꯛꯍꯟꯕ ꯌꯥꯔꯣꯏ꯫ ꯃꯈꯥꯗꯤ ꯑꯩ ꯍꯥꯏꯔꯔꯣꯏ꯫ ꯑꯩꯅ ꯁꯤꯟꯅꯔꯤꯕ ꯁꯤꯈꯛ ꯆꯦꯛꯁꯤꯜꯂꯨ꯫ ꯑꯗꯨꯒ ꯑꯃꯅ, ꯃꯁꯤꯒꯤ ꯃꯇꯨꯡꯗ ꯅꯪꯒ ꯑꯩꯒ ꯑꯃꯨꯛ ꯍꯟꯅ ꯎꯅꯔꯒꯨꯝꯁꯤ꯫ ꯃꯇꯨꯡ ꯅꯪꯒꯤ ꯃꯇꯦꯡ ꯄꯥꯡꯕ ꯉꯝꯂꯣꯏ꯫ ꯃꯁꯤꯗ ꯌꯥꯅꯔꯁꯤ꯫" ꯁꯨꯝꯅ ꯑꯃꯥꯏꯕ ꯄꯤꯁꯛꯅ ꯄꯨꯝꯅꯃꯛ ꯁꯤꯟ ꯂꯥꯡꯂꯝꯃꯤ꯫ ꯈꯣꯏꯔꯥꯕꯁꯨ ꯂꯧꯁꯪꯗꯨꯗ ꯂꯥꯛꯇꯨꯅ ꯃꯩ ꯆꯥꯛꯈ꯭ꯔꯕ ꯂꯤꯟꯊꯣꯏꯁꯅꯥꯒꯤ ꯁꯔꯨ ꯃꯆꯦꯠꯁꯤꯡꯗꯨꯕꯨ ꯍꯣꯒꯥꯏ ꯍꯣꯒꯥꯏꯗꯨꯅ ꯊꯤꯔꯒ ꯐꯤ ꯑꯃꯗ ꯆꯦꯠꯅ ꯀꯤꯁꯤꯟꯗꯨꯅ ꯍꯩꯕꯤ ꯃꯈꯣꯡꯗꯨꯗ ꯐꯨꯝꯖꯤꯜꯂꯝꯃꯤ꯫ ꯂꯧꯁꯪ ꯑꯗꯨꯁꯨ ꯍꯩꯅꯗ꯭ꯔꯗꯨꯅ ꯂꯣꯏꯅ ꯁꯤꯗꯣꯛꯂꯝꯃꯤ꯫ ꯅꯨꯃꯤꯗꯥꯡꯒꯤ ꯃꯇꯝꯗ ꯑꯃꯥꯏꯕ ꯄꯤꯁꯛ ꯑꯃꯗꯤ ꯈꯣꯏꯔꯥꯕ ꯍꯩꯕꯤ ꯃꯈꯣꯡꯗꯨꯗ ꯂꯥꯛꯇꯨꯅ ꯂꯥꯏ ꯈꯣꯏꯔꯝꯈꯤ꯫ ꯂꯩꯔꯣꯜꯅꯨꯡ ꯑꯗꯨꯗ ꯐꯨꯝꯈ꯭ꯔꯕ ꯁꯔꯨꯁꯤꯡ ꯑꯗꯨ ꯃꯤꯑꯣꯏ ꯀꯅꯥꯅꯁꯨ ꯎꯗꯅꯕ ꯃꯤꯇ꯭ꯔꯪꯒꯤ ꯀꯜꯂꯕ ꯃꯍꯩꯅ ꯈꯨꯝꯖꯤꯟꯈꯤ꯫ ꯊꯥꯗꯣꯏ ꯃꯄꯤ ꯇꯥꯅ ꯋꯥꯈꯜ ꯑꯃꯗ ꯂꯤꯟꯊꯣꯏꯁꯅꯥꯅ ꯂꯤꯔꯤꯕ ꯋꯥꯔꯤꯗꯨꯕꯨ ꯇꯥꯔꯝꯃꯤ꯫ ꯂꯤꯟꯊꯣꯏꯁꯅꯥ ꯑꯃꯨꯛꯁꯨ ꯇꯞꯅ ꯃꯈꯥ ꯇꯥꯔꯛꯂꯤ꯫ "ꯑꯗꯨꯅ ꯏꯇꯥꯎ, ꯑꯩꯒꯤ ꯄꯥꯡꯒꯜ ꯊꯣꯛꯇ꯭ꯔꯦ꯫ ꯑꯁꯤꯕꯒꯤ ꯊꯋꯥꯏ ꯑꯣꯏꯔꯕ ꯑꯩꯅ ꯈꯣꯏꯔꯥꯕꯒꯤ ꯃꯁꯥꯗ ꯁꯣꯛꯂꯨꯕ ꯊꯦꯡꯂꯨꯕ ꯉꯝꯗ꯭ꯔꯦ꯫ ꯑꯗꯨꯅ ꯏꯇꯥꯒꯤ ꯁꯥꯃꯨ ꯍꯛꯆꯥꯡꯁꯤ ꯅꯇꯥ ꯑꯩꯅ ꯀꯥꯏꯗꯣꯡꯗꯨꯅ ꯐꯠꯇ꯭ꯔꯕ ꯃꯥꯕꯨ ꯏꯈꯨꯠ ꯄꯦꯟꯅ ꯂꯃꯟ ꯈꯨꯝꯖꯒꯦ꯫ ꯃꯗꯨ ꯂꯣꯏꯔꯕꯗ ꯑꯩꯒꯤ ꯊꯋꯥꯏꯁꯨ ꯂꯥꯏꯔꯝꯂꯦꯟꯗ ꯏꯪꯅ ꯆꯤꯛꯅ ꯄꯣꯊꯥꯖꯔꯒꯦ꯫" ꯊꯥꯗꯣꯏ ꯇꯞꯅ ꯃꯆꯤꯜꯗ ꯁꯣꯜꯂꯤ꯫ "ꯍꯥ? ꯑꯁꯤꯕ ꯊꯋꯥꯏ? ꯏꯇꯥꯕꯨ ꯑꯁꯤꯕ ꯊꯋꯥꯏ?" ꯁꯤ ꯍꯥꯏꯗꯨꯅ ꯌꯦꯡꯂꯛꯄꯗ ꯃꯐꯝ ꯑꯗꯨ ꯄꯨꯡꯃꯝ ꯃꯝꯗꯨꯅ ꯂꯩꯔꯝꯂꯤ꯫ ꯃꯥꯒꯤ ꯃꯅꯥꯛꯇ ꯃꯤꯑꯣꯏ ꯀꯅꯥꯁꯨ ꯂꯩꯔꯝꯗꯦ꯫ ꯊꯥꯕꯜꯒꯤ ꯃꯉꯥꯜꯅ ꯌꯨꯝꯇꯛ ꯑꯍꯣꯕꯗꯨꯗꯒꯤ ꯃꯉꯥꯜ ꯈꯔ ꯈꯔꯁꯨ ꯐꯥꯎꯖꯤꯜꯂꯛꯏ꯫ ꯊꯥꯗꯣꯏ ꯇꯞꯅ ꯃꯥ ꯃꯥꯗꯨꯅ ꯆꯠꯂꯤ꯫ ꯑꯀꯣꯏꯕꯗꯨꯁꯨ ꯁꯤꯟ ꯊꯨꯡꯅ ꯌꯦꯡꯏ꯫ ꯃꯇꯝ ꯀꯨꯏꯅ ꯃꯤ ꯂꯩꯅꯔꯨꯗ꯭ꯔꯕ ꯌꯨꯝꯅꯤ ꯍꯥꯏꯕ ꯈꯪꯂꯤ꯫ ꯃꯤꯔꯥꯡꯅꯁꯨ ꯂꯣꯏꯔꯤ꯫ ꯌꯨꯝꯊꯛꯇ ꯀꯨꯞꯂꯤꯕ ꯏꯗꯨꯁꯨ ꯃꯆꯦꯠ ꯃꯆꯦꯠ ꯀꯤꯟꯊꯗꯨꯅ ꯂꯩꯔꯤ꯫ ꯊꯥꯗꯣꯏ ꯋꯥꯈꯜꯗ ꯀꯔꯤꯒꯨꯝꯕ ꯑꯃ ꯅꯤꯡꯁꯤꯡꯂꯛꯇꯨꯅ ꯏꯃꯨꯡꯗꯨꯒꯤ ꯀꯥꯆꯤꯟ ꯀꯣꯌꯥ ꯁꯤꯟꯕ ꯊꯨꯡꯅ ꯃꯈꯨꯠꯇꯨꯅ ꯃꯥ ꯃꯥꯗꯨꯅ ꯊꯤꯔꯤ꯫ ꯀꯣꯟꯅꯊꯪꯗ ꯀꯔꯤꯒꯨꯝꯕ ꯄꯣꯠꯁꯛ ꯑꯃ ꯌꯨꯝꯌꯥꯏ ꯀꯥꯆꯤꯟꯗꯨꯗꯒꯤ ꯊꯦꯡꯅꯔꯗꯨꯅ ꯄꯥꯏꯈꯠꯂꯛꯂꯤ꯫ ꯄꯣꯠꯁꯛ ꯑꯗꯨ ꯃꯨꯟꯅ ꯌꯦꯡꯂꯤ꯫ ꯂꯩꯔꯥꯡꯒꯤ ꯂꯩꯅꯥꯁꯤꯡ ꯑꯗꯨ ꯂꯣꯏꯅ ꯈꯨꯏꯖꯤꯜꯂꯤ꯫ ꯂꯩꯈꯣꯛ ꯑꯗꯨꯗ ꯃꯄꯥ ꯆꯥꯅ ꯆꯥꯅ ꯂꯪꯂꯥ ꯃꯥꯅ ꯂꯦꯡꯂꯤ꯫ ꯃꯄꯨ ꯃꯁꯛ ꯈꯪꯈꯤꯗ꯭ꯔꯕ, ꯅꯨꯡꯁꯤꯕ ꯃꯥꯅ ꯃꯤꯔꯥꯏꯕꯤꯔꯝꯂꯕ, ꯃꯄꯣꯛ ꯃꯥꯅꯁꯨ ꯅꯣꯡꯗꯝ ꯊꯤꯈ꯭ꯔꯕ ꯑꯀꯪꯕ ꯀꯨꯟꯗꯣ ꯄꯔꯦꯡꯗꯨ ꯊꯥꯡꯒꯠꯇꯨꯅ ꯃꯨꯟꯅ ꯌꯦꯡꯂꯤ꯫ ꯊꯥꯗꯣꯏ ꯃꯤꯠꯂꯨ ꯑꯗꯨꯗ ꯃꯁꯥ ꯈꯪꯗ ꯄꯤꯔꯥꯡ ꯃꯔꯤꯛ ꯈꯔꯁꯨ ꯁꯤꯟꯊꯈꯤ꯫ ꯃꯇꯥꯡ ꯇꯥꯟꯖꯥ ꯑꯁꯤꯗ ꯃꯄꯥꯟꯂꯣꯝꯗ ꯃꯤ ꯂꯥꯛꯄꯒꯤ ꯁꯥꯃꯤꯜ ꯑꯃ ꯅꯥꯀꯣꯡ ꯑꯗꯨꯗ ꯍꯦꯛ ꯇꯥꯔꯨꯔꯤ꯫ ꯊꯥꯗꯣꯏ ꯃꯁꯥ ꯈꯪꯍꯧꯗ ꯃꯃꯥꯏꯗꯨ ꯊꯣꯡꯖꯤꯜꯂꯣꯝꯗ ꯃꯨꯟꯅ ꯌꯦꯡꯂꯤ꯫ ꯃꯃꯤꯠꯇꯨꯁꯨ ꯃꯨꯁꯤꯟ ꯃꯨꯅ ꯄꯥꯡꯂꯤ꯫ ꯈꯣꯏꯔꯥꯕ ꯑꯁꯝꯕ ꯂꯝꯕꯤ ꯊꯤ ꯊꯤꯗꯨꯅ ꯂꯥꯛꯈꯤꯕꯅꯤ꯫ ꯑꯍꯤꯡꯒꯤ ꯃꯇꯝ ꯑꯁꯤꯗ ꯂꯤꯟꯊꯣꯏꯁꯅꯥꯒꯤ ꯃꯌꯨꯝ ꯌꯧꯔꯛꯂꯤ꯫ ꯃꯁꯥꯗ ꯖꯟꯇ꯭ꯔꯗꯨ ꯁꯤꯔꯤ ꯈꯟꯗꯅ ꯀꯤꯔꯕꯁꯨ ꯊꯣꯏꯅ ꯅꯥꯆꯨꯡꯗꯦ꯫ ꯌꯨꯝꯒꯤ ꯑꯀꯣꯏꯕꯗ ꯈꯥꯔꯤꯕ ꯁꯝꯕꯜꯗꯨꯕꯨ ꯀꯥꯜꯂꯒ ꯆꯪꯉꯛꯂꯤ꯫ ꯃꯤ ꯂꯩꯅꯗ꯭ꯔꯕ ꯑꯣꯏꯕꯒꯤ ꯅꯥꯄꯤ ꯉꯥꯛꯇꯁꯨ ꯉꯥꯏꯔꯤ꯫ ꯌꯨꯝꯗꯨꯁꯨ ꯏꯁꯨꯛ ꯍꯦꯛ ꯁꯨꯛꯏ꯫ ꯏꯃꯨꯡ ꯃꯪꯒꯣꯜ ꯄꯨꯝꯕ ꯂꯩꯀ꯭ꯔꯛ ꯆꯠꯇꯨꯅ ꯂꯣꯏꯅ ꯀꯥꯏꯔꯕꯅꯤ꯫ ꯈꯣꯏꯔꯥꯕ ꯃꯪꯒꯣꯜ ꯑꯗꯨ ꯀꯥꯈꯠꯇꯨꯅ ꯊꯣꯡꯖꯥꯎꯗꯨ ꯃꯈꯨꯠꯇꯨꯅ ꯍꯥꯏꯐꯦꯠ ꯏꯜꯂꯤ꯫ ꯊꯣꯡꯗꯨꯁꯨ ꯃꯊꯟꯇ ꯍꯥꯡꯗꯣꯛꯆꯔꯛꯏ꯫ ꯃꯈꯣꯡꯗꯨ ꯊꯥꯡꯖꯤꯟꯗꯨꯅ ꯇꯞꯅ ꯆꯪꯂꯛꯂꯤ꯫ ꯃꯈꯨꯠꯇ ꯄꯥꯏꯔꯤꯕ ꯃꯩꯅꯝ ꯑꯗꯨꯒ ꯂꯣꯏꯅꯅ ꯂꯤꯟꯊꯣꯏꯁꯅꯥꯒꯤ ꯅꯤꯡꯉꯣꯜ ꯀꯥ ꯇꯝꯅ ꯂꯥꯛꯂꯤ꯫ ꯆꯥꯛꯈꯨꯝꯂꯣꯝꯗ ꯃꯤ ꯑꯃ ꯂꯩꯕꯒꯨꯝ ꯈꯣꯏꯔꯥꯕ ꯃꯁꯥꯗ ꯐꯥꯎꯔꯛꯏ꯫ ꯀꯅꯥ ꯂꯩ ꯈꯟꯅ ꯆꯥꯛꯈꯨꯝꯗ ꯍꯟꯅ ꯆꯪꯗꯨꯅ ꯌꯦꯡꯂꯤ꯫ ꯑꯗꯨꯕꯨ ꯀꯅꯥꯁꯨ ꯂꯩꯔꯝꯗꯦ꯫ ꯏꯃꯣꯠ ꯃꯣꯠꯅ ꯄꯨꯡꯆꯥꯏ ꯆꯥꯏꯗꯨꯅ ꯂꯩꯔꯤ꯫ ꯃꯇꯨꯡ ꯑꯗꯨꯗ ꯃꯍꯥꯛꯀꯤ ꯃꯤꯑꯣꯏ ꯑꯃꯅ ꯁꯣꯔ ꯆꯥꯎꯅ ꯆꯥꯎꯅ ꯍꯣꯟꯗꯨꯅ ꯂꯦꯞꯁꯤꯜꯂꯛꯂꯤ꯫ ꯈꯣꯏꯔꯥꯕ ꯈꯪꯅ ꯇꯨꯡꯗ ꯐꯠ ꯑꯣꯜꯂꯒ ꯌꯦꯡꯉꯤ, ꯑꯗꯨꯕꯨ ꯀꯅꯥꯁꯨ ꯂꯩꯔꯝꯗꯦ꯫ ꯀꯨꯏꯅ ꯂꯩꯕ ꯄꯥꯝꯗ꯭ꯔꯗꯨꯅ ꯂꯤꯟꯊꯣꯏꯁꯅꯥꯒꯤ ꯅꯤꯡꯉꯣꯜ ꯀꯥꯗꯨꯗ ꯍꯥꯊꯨ ꯍꯥꯊꯨ ꯆꯪꯉꯛꯏ꯫ ꯂꯩꯔꯤꯕ ꯐꯃꯨꯡꯗꯨꯗ ꯃꯨꯁꯤꯟ ꯃꯨꯕ ꯑꯃ ꯇꯨꯝꯗꯨꯅ ꯂꯩꯔꯤꯕꯗꯨ ꯃꯃꯤ ꯁꯥꯃꯤ ꯍꯦꯛ ꯎꯔꯨꯔꯦ꯫ ꯈꯣꯏꯔꯥꯕ ꯐꯃꯨꯡ ꯑꯗꯨꯗ ꯆꯪꯁꯤꯟꯗꯨꯅ ꯃꯩꯅꯝꯗꯨ ꯊꯥꯡꯖꯤꯜꯂꯒ ꯌꯦꯡꯉꯤ꯫ ꯑꯗꯨꯕꯨ ꯀꯅꯥꯝꯇ ꯂꯩꯔꯝꯗꯦ꯫ ꯂꯤꯟꯊꯣꯏꯁꯅꯥꯅ ꯁꯦꯠꯂꯝ ꯏꯜꯂꯝꯕ ꯐꯤꯗꯨꯕꯨ ꯂꯧꯒꯦ ꯍꯥꯏꯗꯅ ꯀꯥꯒꯤ ꯀꯥꯆꯤꯟꯗꯨꯗ ꯂꯩꯔꯤꯕ ꯁꯥꯇꯤꯜ ꯎꯄꯨꯗꯨꯕꯨ ꯈꯣꯏꯔꯥꯕꯅ ꯇꯥꯞ ꯄꯥꯏꯗꯨꯅ ꯃꯈꯨꯝꯗꯨ ꯍꯥꯏꯒꯠꯂꯤ꯫ ꯑꯗꯨꯕꯨ ꯈꯪꯄ꯭ꯔꯦꯛ ꯈꯪꯏ꯫ ꯊꯥꯗꯣꯏ ꯃꯃꯤꯠ ꯏꯔꯥꯎ ꯂꯥꯎꯈꯩ ꯄꯥꯡꯂꯒ ꯈꯣꯏꯔꯥꯕꯕꯨ ꯌꯦꯡꯗꯨꯅ ꯂꯩꯔꯝꯃꯤ꯫ ꯊꯥꯗꯣꯏ ꯐꯨꯛ ꯍꯧꯒꯠꯇꯨꯅ ꯈꯣꯏꯔꯥꯕꯗ ꯍꯥꯏꯔꯛꯂꯤ, "ꯏꯕꯨꯡ ꯈꯣꯏꯔꯥꯕ ꯅꯠꯇ꯭ꯔꯣ?" ꯈꯣꯏꯔꯥꯕꯁꯨ ꯏꯉꯛ ꯉꯛꯅ ꯈꯨꯝꯃꯛꯏ, "ꯑꯧ, ꯃꯥꯅꯤ꯫ ꯊꯥꯗꯣꯏ ꯅꯠꯇ꯭ꯔꯣ? ꯊꯥꯗꯣꯏ, ꯅꯪꯗꯤ ꯃꯐꯝꯁꯤꯗ ꯀꯩꯗꯧꯔꯤꯕ? ꯍꯩꯁ, ꯅꯪꯕꯨ ꯑꯁꯦꯡꯕꯒꯤ ꯊꯥꯗꯣꯏꯔꯅꯦ? ꯅꯪꯕꯨ ꯂꯥꯏꯔꯣ ꯃꯤꯔꯣ?" ꯊꯥꯗꯣꯏ ꯅꯣꯛꯐꯦꯠ ꯇꯧꯗꯨꯅ ꯍꯥꯏꯔꯤ, "ꯏꯕꯨꯡ ꯈꯣꯏꯔꯥꯕ, ꯅꯆꯟꯁꯤ ꯂꯝꯕꯤ ꯂꯝꯍꯥꯡꯅꯔꯤ꯫ ꯑꯗꯨꯅ ꯑꯍꯤꯡꯁꯤꯃꯗꯤ ꯌꯨꯝꯁꯤꯗ ꯄꯟꯗꯨꯅ ꯂꯩꯖꯔꯝꯕꯅꯤ꯫ ꯑꯗꯨ ꯏꯕꯨꯡꯗꯤ ꯀꯩꯗꯧꯕ ꯂꯥꯛꯄꯤꯕꯅꯣ?" "ꯑꯩꯁꯦ ꯁꯨꯝꯗꯧꯕ꯫ ꯍꯣꯏ, ꯅꯪꯒ ꯆꯞ ꯃꯥꯟꯅꯔꯦ ꯑꯩꯁꯨ꯫ ꯑꯍꯤꯡꯁꯦ ꯌꯨꯝꯁꯤꯗ ꯂꯩꯔꯒꯦꯅ ꯆꯪꯂꯛꯄꯅꯤ꯫ ꯊꯕꯛ ꯑꯃꯈꯛ ꯆꯠꯂꯨꯕꯅꯤ꯫" "ꯑꯣ, ꯑꯗꯨꯗꯤ ꯍꯌꯦꯡ ꯏꯅꯨꯡ ꯇꯩꯅ ꯉꯥꯜꯂꯒ ꯅꯆꯟꯒ ꯄꯨꯟꯅ ꯍꯟꯃꯤꯟꯅꯔꯁꯤ꯫ ꯏꯕꯨꯡ ꯌꯥꯎꯔꯕꯅꯤꯅ ꯅꯆꯟꯁꯨ ꯃꯤꯄꯥꯏꯕ ꯈꯔ ꯐꯖꯔꯦ꯫" ꯊꯥꯗꯣꯏ ꯑꯁꯤ ꯍꯥꯏꯔꯒ ꯎꯄꯨꯗꯨꯗꯒꯤ ꯊꯣꯛꯂꯛꯇꯨꯅ ꯐꯃꯨꯡꯗꯨꯗ ꯐꯝꯊꯩ꯫ ꯉꯥꯏꯍꯥꯛꯇꯤ ꯑꯅꯤꯗꯨ ꯇꯨꯃꯤꯟ ꯇꯨꯃꯤꯟ ꯂꯩꯅꯩ꯫ ꯑꯗꯨꯕꯨ ꯈꯣꯏꯔꯥꯕ ꯃꯥꯒꯤ ꯁꯥꯒꯤ ꯋꯥꯈꯜꯗꯨ ꯈꯟꯕ ꯍꯧꯔꯛꯂꯝꯃꯤ꯫ ꯍꯥꯟꯅꯗꯒꯤ ꯊꯥꯗꯣꯏꯕꯨ ꯄꯥꯝ ꯄꯥꯝꯗꯨꯅ ꯂꯩꯕꯅꯤ꯫ ꯍꯧꯖꯤꯛ ꯃꯈꯣꯏ ꯑꯅꯤꯇ ꯂꯩꯕ ꯃꯇꯝꯁꯤꯗ ꯍꯦꯟꯅ ꯋꯥꯈꯜꯗꯨ ꯐꯠꯇꯕ ꯈꯟꯕ ꯍꯧꯔꯛꯂꯤ꯫ ꯃꯥꯅ ꯃꯐꯝꯁꯤꯗ ꯂꯥꯛꯂꯤꯕꯁꯤ ꯀꯔꯤꯒꯤꯅꯣ ꯍꯥꯏꯕ ꯃꯔꯝꯗꯨꯁꯨ ꯂꯣꯏꯅ ꯀꯥꯎꯈ꯭ꯔꯦ꯫ ꯃꯥꯁꯨ ꯊꯥꯗꯣꯏꯒꯤ ꯃꯅꯥꯛꯇ ꯆꯪꯁꯤꯟꯗꯨꯅ ꯒꯤꯠ ꯐꯝꯊꯩ꯫ ꯑꯗꯨꯒ ꯏꯀꯥꯏ ꯈꯪꯗꯕꯒꯤ ꯃꯇꯧꯗꯨ ꯍꯧꯔꯛꯏ꯫ "ꯊꯥꯗꯣꯏ, ꯅꯪ ꯑꯩꯕꯨ ꯂꯥꯟꯅꯗꯤ ꯂꯧꯒꯅꯨꯀꯣ꯫ ꯑꯩꯁꯦ ꯅꯪꯕꯨ ꯈꯟꯖꯔꯛꯄ ꯃꯇꯝ ꯌꯥꯝꯅ ꯀꯨꯏꯔꯦ꯫ ꯅꯪꯒꯤ ꯅꯐꯝꯗ ꯍꯥꯏꯕ ꯉꯝꯗ꯭ꯔꯗꯅ ꯂꯩꯔꯛꯄꯅꯤ꯫ ꯑꯗꯣ ꯉꯁꯤ ꯃꯇꯥꯡ ꯆꯥꯔꯤꯉꯩꯁꯤꯗ ꯍꯥꯏꯍꯧꯔꯒꯦ꯫ ꯑꯩ ꯅꯪꯕꯨ ꯊꯃꯣꯏ ꯁꯦꯡꯅ ꯅꯨꯡꯁꯤꯌꯦ ꯊꯥꯗꯣꯏ꯫ ꯉꯁꯤꯒꯤ ꯑꯍꯤꯡꯁꯦ ꯏꯕꯥꯅꯤ ꯆꯦꯟꯕ ꯑꯣꯏꯔꯁꯤ꯫ ꯅꯪꯁꯨ ꯑꯩꯕꯨ ꯅꯨꯡꯁꯤꯕꯤꯌꯨ ꯊꯥꯗꯣꯏ꯫" ꯊꯥꯗꯣꯏ ꯃꯣꯡ ꯍꯥꯗꯅ ꯃꯈꯨꯠꯇ ꯄꯥꯏꯔꯤꯕ ꯑꯀꯪꯕ ꯀꯨꯟꯗꯣ ꯄꯔꯦꯡꯗꯨ ꯈꯣꯏꯔꯥꯕꯗ ꯎꯠꯇꯨꯅ ꯍꯥꯏꯔꯛꯂꯤ, "ꯏꯕꯨꯡ ꯈꯣꯏꯔꯥꯕ, ꯂꯩꯔꯥꯡ ꯀꯨꯟꯗꯣ ꯄꯔꯦꯡ ꯑꯀꯪꯕꯁꯤꯕꯨ ꯈꯪꯕꯤꯕ꯭ꯔꯣ?" ꯀꯨꯟꯗꯣ ꯄꯔꯦꯡꯗꯨꯕꯨ ꯎꯕꯗ ꯈꯣꯏꯔꯥꯕ ꯃꯁꯥꯗꯨ ꯏꯊꯛ ꯊꯛꯀꯠꯂꯤ꯫ "ꯊꯥꯗꯣꯏ, ꯀꯗꯥꯏꯗꯒꯤ ꯀꯨꯟꯗꯣ ꯄꯔꯦꯡꯅꯣ ꯑꯗꯨꯕꯨ? ꯑꯩꯗꯤ ꯈꯪꯗꯤꯌꯦ꯫ ꯑꯁ, ꯊꯥꯗꯣꯏ, ꯀꯥꯟꯅꯗꯕ ꯐꯠꯇꯕ ꯂꯩ ꯄꯔꯦꯡꯗꯨꯕꯨ ꯂꯪꯊꯣꯛꯈꯣꯁꯦ꯫ ꯑꯗꯨꯏ ꯁꯔꯨꯛ ꯏꯕꯥꯅꯤꯒꯤ ꯑꯣꯏꯕ ꯋꯥꯔꯤ ꯑꯣꯏꯅ ꯈꯟꯅꯁꯤ꯫ ꯑꯩꯅ ꯍꯥꯏꯕꯗꯨ ꯅꯪ ꯌꯥꯔꯕ ꯅꯠꯇ꯭ꯔꯣ?" ꯁꯤ ꯍꯥꯏꯗꯨꯅ ꯀꯨꯟꯗꯣ ꯄꯔꯦꯡꯗꯨ ꯊꯥꯗꯣꯏꯒꯤ ꯃꯈꯨꯠꯇꯒꯤ ꯃꯨꯟꯗꯨꯅ ꯂꯪꯊꯣꯛꯈꯤ꯫ ꯑꯗꯨꯒ ꯊꯥꯗꯣꯏꯒꯤ ꯃꯁꯥ ꯇꯞ ꯇꯞꯅ ꯆꯪꯁꯤꯜꯂꯒ ꯊꯥꯗꯣꯏꯒꯤ ꯃꯈꯨꯠꯇꯨ ꯂꯥꯝꯗꯨꯅ ꯄꯥꯏꯔꯛꯂꯤ꯫ ꯊꯥꯗꯣꯏꯁꯨ ꯐꯨꯛ ꯍꯧꯒꯠꯂꯤ, ꯑꯗꯨꯕꯨ ꯈꯣꯏꯔꯥꯕꯅ ꯃꯈꯨꯠꯇꯨ ꯆꯦꯠꯅ ꯄꯥꯏꯈ꯭ꯔꯦ꯫ ꯊꯥꯗꯣꯏꯕꯨ ꯅꯝꯖꯥ ꯅꯝꯊꯦꯛꯅꯅꯕ ꯍꯣꯠꯅꯩ, ꯑꯗꯨꯕꯨ ꯊꯥꯗꯣꯏꯅ ꯑꯣꯟꯁꯤꯟꯗꯨꯅ ꯈꯣꯏꯔꯥꯕꯒꯤ ꯃꯈꯨꯠꯇꯨ ꯊꯥꯡꯒꯠꯇꯨꯅ ꯂꯩꯊꯦꯛꯏ꯫ ꯑꯅꯥꯕꯗꯨꯅ ꯀꯣꯏꯔꯥꯎ ꯂꯥꯎꯏ꯫ ꯊꯥꯗꯣꯏꯒꯤ ꯁꯛꯐꯝꯗꯨꯁꯨ ꯑꯁꯥꯎꯕꯒꯤ ꯃꯃꯤꯠꯇꯒꯤ ꯏꯈꯦꯡ ꯆꯦꯟꯊꯔꯤ꯫ ꯈꯣꯏꯔꯥꯕꯒꯤ ꯃꯈꯧꯔꯤꯗꯨ ꯃꯦꯠꯇꯨꯅ ꯋꯥꯡꯅ ꯊꯥꯡꯒꯠꯂꯤ꯫ ꯂꯩꯃꯥꯏꯗ ꯑꯃꯨꯛ ꯄꯨꯞ ꯊꯥꯗꯩ꯫ ꯊꯥꯗꯣꯏ ꯁꯥꯎꯅ ꯃꯈꯨꯠꯇ ꯊꯥꯡ ꯃꯆꯤꯜ ꯇꯣꯝꯕ ꯑꯃ ꯄꯥꯏꯗꯨꯅ ꯈꯣꯏꯔꯥꯕ ꯇꯝꯅ ꯆꯪꯁꯤꯜꯂꯛꯏ꯫ ꯄꯦꯟꯗꯅ ꯃꯆꯤꯜꯗꯁꯨ ꯁꯣꯜꯂꯤ꯫ "ꯁꯥ, ꯑꯩꯁꯦ ꯀꯅꯥ ꯃꯥꯜꯂꯤ? ꯃꯤꯀꯨꯞꯁꯤꯅ ꯅꯪꯒꯤ ꯑꯔꯣꯏꯕꯅꯤ꯫ ꯃꯤꯑꯣꯏꯕ ꯑꯃ ꯑꯣꯏꯔꯒ ꯃꯤꯒꯤ ꯋꯥꯈꯜ ꯆꯦꯟꯗꯕ, ꯑꯩꯕꯨ ꯃꯤꯅꯨꯡꯁꯤ ꯂꯩꯇꯅ ꯅꯈꯨꯠ ꯄꯦꯟꯅ ꯍꯥꯠꯈꯤꯕ ꯅꯠꯇ꯭ꯔꯥ? ꯑꯩꯒꯤ ꯊꯋꯥꯏꯕꯨꯁꯨ ꯐꯥꯖꯤꯟ ꯄꯨꯟꯁꯤꯟꯗꯨꯅ ꯀꯔꯤꯁꯨ ꯇꯧꯕ ꯉꯝꯂꯣꯏ ꯈꯟꯅ ꯊꯝꯕ꯫ ꯉꯁꯤꯗꯤ ꯑꯩꯒꯤ ꯑꯉꯝꯕꯁꯨ ꯈꯪꯉꯨ, ꯅꯪ ꯀꯔꯝꯅ ꯍꯥꯠꯂꯤ ꯍꯥꯏꯕꯗꯣ꯫" ꯁꯤ ꯍꯥꯏꯔꯒ ꯊꯥꯡꯗꯨꯅ ꯈꯣꯏꯔꯥꯕꯒꯤ ꯃꯃꯥꯏ ꯃꯃꯤꯠ ꯃꯁꯥ ꯄꯨꯝꯕ ꯃꯆꯦꯠ ꯃꯆꯦꯠ ꯂꯦꯜꯂꯤ꯫ ꯈꯣꯏꯔꯥꯕ ꯆꯩꯅꯥꯗꯨꯅ ꯊꯔꯣ ꯊꯔꯣ ꯑꯣꯟꯗꯨꯅ ꯀꯟꯅ ꯀꯟꯅ ꯂꯥꯎꯔꯤ꯫ ꯊꯥꯗꯣꯏ ꯈꯥꯡꯅ ꯈꯥꯡꯅ ꯅꯣꯛꯇꯨꯅ ꯈꯣꯏꯔꯥꯕꯒꯤ ꯑꯋꯥꯕ ꯃꯇꯧꯗꯣ ꯄꯦꯟꯅ ꯌꯦꯡꯂꯤ꯫ ꯁꯨꯝꯅ ꯉꯥꯏꯍꯥꯛ ꯋꯥꯅ ꯆꯥꯛꯍꯜꯂꯕ ꯃꯇꯨꯡ, ꯊꯥꯡ ꯑꯗꯨꯅ ꯈꯣꯏꯔꯥꯕꯒꯤ ꯊꯕꯥꯛꯇꯨꯗ ꯍꯟꯖꯤꯟ ꯍꯟꯖꯤꯟ ꯊꯤꯜꯂꯔꯤ꯫ ꯈꯨꯗꯛꯇ ꯑꯔꯣꯏꯕꯗꯨꯃꯛ ꯑꯣꯏꯈ꯭ꯔꯦ꯫ ꯊꯥꯗꯣꯏ ꯀꯨꯟꯗꯣ ꯄꯔꯦꯡ ꯑꯗꯨꯕꯨ ꯈꯨꯟꯗꯨꯅ ꯄꯦꯟꯅ ꯑꯃꯨꯛ ꯀꯞꯄꯤ꯫ ꯌꯨꯝꯗꯨꯒꯤ ꯑꯀꯣꯏꯕꯗꯁꯨ ꯅꯨꯡꯁꯤꯅ ꯌꯦꯡ ꯌꯦꯡꯗꯨꯅ ꯆꯠꯂꯤ꯫ ꯀꯞꯄꯁꯨ ꯂꯦꯞꯇꯦ꯫ ꯈꯣꯏꯔꯥꯕꯒꯤ ꯃꯅꯥꯛꯇ ꯑꯃꯨꯛ ꯆꯪꯂꯛꯇꯨꯅ ꯀꯨꯟꯗꯣ ꯄꯔꯦꯡꯗꯨꯕꯨ ꯈꯣꯏꯔꯥꯕꯒꯤ ꯅꯥꯀꯜꯗ ꯊꯥꯗꯔꯝꯗꯨꯅ ꯌꯨꯝꯗꯨꯕꯨ ꯅꯨꯡꯁꯤꯅ ꯑꯃꯨꯛꯇꯪ ꯌꯦꯡꯂꯝꯃꯤ꯫ ꯈꯣꯏꯔꯥꯕꯅ ꯄꯨꯔꯛꯂꯤꯕ ꯃꯩꯅꯝꯗꯨꯕꯨ ꯄꯥꯏꯈꯠꯇꯨꯅ ꯌꯨꯝꯗꯨꯕꯨ ꯃꯩꯅ ꯇꯨꯝꯅ ꯊꯥꯗꯣꯛꯂꯝꯃꯤ꯫ ꯈꯣꯏꯔꯥꯕꯒꯤ ꯍꯛꯆꯥꯡꯗꯨꯁꯨ ꯃꯩꯅꯨꯡꯗꯨꯗ ꯑꯗꯨꯃꯛ ꯎꯠ ꯑꯣꯟꯅ ꯇꯨꯝꯈ꯭ꯔꯦ꯫ ꯁꯣꯝꯗꯅ ꯊꯥꯗꯣꯏꯒꯤ ꯌꯨꯝꯗꯁꯨ ꯃꯆꯥ ꯍꯜꯂꯛꯇꯕꯗꯨ ꯕꯤꯅꯥ ꯀꯞꯇꯨꯅ ꯑꯗꯨꯃꯛ ꯂꯩꯔꯤꯕꯅꯤ꯫ ꯁꯤꯟꯊꯣꯏꯕꯤꯁꯨ ꯃꯌꯨꯝꯗ ꯍꯟꯗꯅ ꯕꯤꯅꯥꯕꯨ ꯁꯦꯟꯅꯗꯨꯅ ꯂꯩ꯫ ꯑꯃꯥꯏꯕ ꯄꯤꯁꯛ ꯀꯧꯔꯨꯕꯗꯁꯨ ꯀꯔꯤꯁꯨ ꯇꯧꯔꯣꯏ, ꯅꯣꯡꯃ ꯅꯤꯅꯤꯁꯤꯒꯤ ꯃꯅꯨꯡꯗ ꯁꯣꯏꯗꯅ ꯍꯜꯂꯛꯀꯅꯤ ꯍꯥꯏꯔꯛꯈꯤꯕꯅꯤ꯫ ꯑꯗꯨꯅ ꯏꯃꯨꯡꯒꯤ ꯃꯤꯁꯤꯡꯁꯨ ꯎꯄꯥꯏ ꯂꯩꯇ, ꯇꯧꯐꯝ ꯈꯪꯗ, ꯆꯥꯒꯅꯤ ꯊꯛꯀꯅꯤ ꯈꯪꯗꯕ ꯃꯈꯩ ꯂꯩꯅꯔꯤ꯫ ꯅꯣꯡ ꯉꯥꯟꯐꯨꯡ ꯉꯥꯟꯐꯨꯡ ꯇꯧꯔꯛꯄ ꯑꯗꯨꯋꯥꯏꯗ ꯃꯃꯥꯡ ꯊꯣꯡꯗꯣ ꯀꯟꯅ ꯊꯤꯜꯂꯛꯂꯝꯃꯤ꯫ ꯄꯥꯔꯩ ꯍꯟꯕꯁꯨ ꯀꯅꯥꯅꯣ ꯈꯟꯅ ꯊꯣꯡꯗꯨꯕꯨ ꯍꯥꯡꯂꯤ꯫ ꯊꯥꯗꯣꯏ ꯊꯣꯡꯖꯤꯜꯗꯨꯗ ꯏꯈꯦꯡꯅ ꯃꯁꯥ ꯄꯨꯝꯕ ꯇꯩꯗꯨꯅ ꯂꯦꯞꯄꯒ ꯂꯩꯔꯝꯃꯤ꯫ ꯃꯆꯟꯒꯤ ꯃꯇꯧꯗꯨꯗ ꯄꯥꯔꯩꯍꯟꯕ ꯊꯥꯗꯣꯏꯒꯤ ꯃꯅꯥꯛꯇ ꯆꯪꯁꯤꯜꯂꯤ꯫ ꯑꯗꯨꯕꯨ ꯊꯥꯗꯣꯏ ꯆꯣꯛꯊꯔꯕ ꯃꯥꯏꯊꯣꯡ ꯑꯗꯨꯒ ꯂꯣꯏꯅꯅ ꯃꯕꯨꯡꯕꯨ ꯌꯦꯡꯅ ꯀꯧꯁꯤꯔꯛꯂꯤ, "ꯇꯥꯆꯧ!" ꯃꯕꯨꯡꯕꯨ ꯑꯃꯨꯛꯇꯪ ꯀꯧꯔꯝꯂꯒ ꯊꯥꯗꯣꯏ ꯒ꯭ꯌꯥꯟ ꯃꯥꯡꯅ ꯍꯥꯏꯊꯔꯛꯏ꯫ ꯄꯥꯔꯩꯍꯟꯕꯅ ꯃꯆꯜꯕꯨ ꯉꯥꯛꯄꯤꯗꯨꯅ ꯀꯣꯟꯁꯤꯟꯕꯤ꯫ ꯅꯣꯡꯃꯗ ꯌꯧꯕ ꯉꯝꯗꯕ ꯂꯝꯕꯤ ꯑꯁꯤꯕꯨ ꯃꯇꯧ ꯀꯔꯝꯅ ꯄꯨꯡꯖꯥ ꯈꯔꯗ ꯊꯥꯗꯣꯏꯅ ꯌꯧꯔꯛꯂꯤꯕ? ꯏꯃꯨꯡꯒꯤ ꯃꯤꯁꯨ ꯇꯥꯅꯅꯕꯅꯤ ꯍꯥꯏꯗꯅ ꯄꯥꯔꯩꯍꯟꯕꯅ ꯀꯣꯏꯀꯧ ꯀꯧꯏ꯫ ꯃꯥꯅ ꯑꯗꯨꯝꯅ ꯀꯟꯅ ꯀꯟꯅ ꯀꯧꯔꯛꯄꯗꯨꯗ ꯁꯤꯟꯊꯣꯏꯕꯤ ꯕꯤꯅꯥꯍꯣꯏꯁꯨ ꯇꯥꯔꯗꯨꯅ ꯂꯣꯏꯅꯃꯛ ꯆꯦꯟꯊꯣꯔꯛꯂꯤ꯫ ꯅꯨꯃꯤꯠꯁꯤꯗꯒꯤ ꯂꯤꯟꯊꯣꯏꯉꯥꯟꯕꯤꯒꯤ ꯊꯋꯥꯏꯁꯨ ꯏꯪꯅ ꯆꯤꯛꯅ ꯂꯥꯏꯔꯝꯂꯦꯟꯗ ꯂꯩꯈꯤ꯫ ꯈꯣꯏꯔꯥꯕꯅ ꯃꯐꯝ ꯈꯪꯗꯅ ꯃꯥꯡꯈꯤꯕꯗ ꯅꯣꯡꯃ ꯅꯤꯅꯤꯗꯤ ꯊꯤꯔꯝꯃꯤ, ꯑꯗꯨꯕꯨ ꯇꯟꯗꯅ ꯇꯨꯃꯤꯟ ꯇꯨꯃꯤꯟ ꯂꯩꯅꯈꯤ꯫ ꯑꯣꯛꯇꯕ ꯉꯥꯎꯁꯤꯟꯅꯕ ꯑꯣꯏꯕꯅ ꯀꯅꯥꯅꯁꯨ ꯃꯥꯕꯨ ꯅꯨꯡꯁꯤꯗꯕꯅ ꯊꯧꯁꯥ ꯋꯥꯁꯥꯔꯝꯗꯦ꯫ ꯈꯣꯏꯔꯥꯕꯒꯤ ꯋꯥꯔꯤ ꯑꯗꯨꯃꯛ ꯃꯐꯝ ꯈꯪꯈꯤꯗ꯭ꯔꯦ꯫ ꯑꯁꯨꯝꯅ ꯑꯋꯥꯕ ꯅꯨꯡꯉꯥꯏꯕ ꯋꯥꯔꯤ ꯀꯌꯥꯒ ꯁꯥꯒꯣꯟꯅꯗꯨꯅ ꯃꯇꯝ ꯀꯧꯏ ꯃꯍꯥꯛꯁꯨ ꯂꯦꯞꯇꯅ ꯆꯠꯈꯤ꯫ ꯄꯥꯔꯩꯍꯟꯕꯒ ꯁꯤꯟꯊꯣꯏꯕꯤꯒꯁꯨ ꯏꯃꯨꯡ ꯑꯅꯤ ꯌꯥꯅꯗꯨꯅ ꯍꯥꯏꯅ ꯁꯤꯡꯅꯔꯒ ꯆꯥꯎꯅ ꯂꯨꯍꯣꯡꯂꯝꯃꯤ꯫ ꯃꯇꯥꯡ ꯑꯁꯤꯗ ꯁꯥꯐꯣꯡꯂꯛꯄ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯋꯥꯔꯤꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫